ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯏꯀꯣꯛ ꯅꯣꯟꯅ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯏꯀꯣꯛ ꯅꯣꯟꯅ ꯈꯨꯔꯨꯝꯖꯔꯤ꯫ ꯍꯧꯖꯤꯛ ꯂꯥꯡꯊꯣꯛꯆꯔꯤ ꯏꯟꯁꯄꯦꯛꯇꯔ ꯇꯌꯥꯏ 1095ꯁꯨꯕ ꯇꯥꯡꯀꯛ꯫ ꯃꯤꯌꯥꯝꯕꯨ ꯉꯥꯏꯍꯥꯛꯇꯪ ꯄꯣꯊꯥꯅꯅꯕ ꯑꯃꯗꯤ ꯃꯤꯌꯥꯝꯗ ꯃꯇꯝ ꯃꯇꯝꯒꯤ ꯑꯣꯏꯕ ꯄꯨꯛꯅꯤꯡ ꯂꯧꯁꯤꯡ ꯑꯣꯏꯕ ꯋꯥꯈꯜꯂꯣꯟ ꯀꯌꯥ ꯃꯔꯨꯝ ꯄꯤꯅꯅꯕꯒꯤꯗꯃꯛꯇ ꯑꯃꯗꯤ ꯏꯟꯈꯠꯂꯛꯂꯤꯕ ꯀꯌꯥꯗꯁꯨ ꯑꯅꯧꯕ ꯋꯥꯈꯜꯂꯣꯟ ꯀꯌꯥ ꯄꯨꯔꯛꯅꯅꯕꯒꯤꯗꯃꯛ ꯍꯣꯠꯅꯖꯔꯤꯕ ꯏꯟꯁꯄꯦꯛꯇꯔ ꯇꯌꯥꯏꯒꯤ ꯇꯥꯡꯀꯛꯅꯤ꯫ ꯉꯁꯤꯗꯤ ꯃꯤꯌꯥꯝꯅ ꯑꯁꯨꯝ ꯁꯄꯣꯔꯠ ꯇꯧꯔꯛꯄꯅ 1000 ꯈꯔ ꯍꯦꯜꯂꯦ꯫ ꯃꯃꯥꯡꯗ ꯑꯩꯈꯣꯏꯅ ꯁꯟꯗꯣꯛꯆꯔꯝꯕ ꯀ꯭ꯔꯥꯏꯝ ꯔꯤꯄꯣꯔꯠꯁꯀꯤ ꯋꯥꯔꯤ ꯂꯤꯕꯤꯌꯨ ꯍꯥꯏꯅ ꯃꯌꯥꯝꯅ ꯇꯥꯛꯄꯤꯔꯛꯏ꯫ ꯀ꯭ꯔꯥꯏꯝ ꯔꯤꯄꯣꯔꯠꯁꯀꯨꯝꯅ ꯃꯤꯌꯥꯝꯗꯁꯨ ꯈꯨꯗꯣꯜ ꯇꯝꯖꯔꯤꯕ ꯋꯥꯔꯤꯅꯤ꯫ ꯑꯔꯣꯟꯕ ꯂꯝꯕꯤ ꯑꯍꯥꯟꯕ ꯇꯥꯡꯀꯛ ꯇꯥꯕꯤꯁꯤ꯫ ꯂꯨꯍꯣꯡꯕꯁꯤ ꯊꯥ 5-6ꯇꯁꯨ ꯉꯥꯏꯔꯤꯕꯅꯤ꯫ ꯃꯍꯥꯛꯁꯤ ꯑꯥꯏꯖꯣꯜꯗ ꯊꯕꯛ ꯇꯧꯗꯨꯅ ꯂꯩꯕꯅꯤ꯫ ꯑꯗꯨꯕꯨ ꯃꯍꯥꯛꯁꯤ ꯅꯨꯃꯤꯠ ꯅꯤꯅꯤ ꯁꯨꯔꯦꯅꯦ ꯑꯩꯈꯣꯏꯒ ꯄꯥꯎ ꯐꯥꯎꯅꯗꯕ꯫ ꯀꯔꯤꯅꯣ ꯍꯥꯏꯕꯤꯔꯤꯁꯤ ꯄꯥꯕꯨꯡ? ꯃꯍꯥꯛꯀꯤ ꯑꯇꯣꯞꯄ ꯃꯣꯕꯥꯏꯜ ꯅꯝꯕꯔ, ꯏꯕꯨꯡꯉꯣ, ꯐꯣꯟꯁꯨ ꯑꯃꯈꯛꯇꯅꯤ ꯃꯥꯅ ꯄꯥꯏꯕ꯫ ꯃꯥ ꯍꯟꯗꯛ ꯃꯅꯤꯄꯨꯔꯗ ꯊꯣꯛꯂꯝꯃꯤ꯫ ꯆꯠꯈꯤꯕ ꯅꯨꯃꯤꯠꯇꯨꯁꯨ ꯌꯧꯔꯦ ꯍꯥꯏꯗꯅ ꯃꯥ ꯑꯩꯉꯣꯟꯗꯗꯤ ꯍꯥꯏꯔꯝꯗꯦ, ꯑꯗꯨꯕꯨ ꯏꯃꯧ ꯅꯨꯄꯤꯗꯗꯤ ꯍꯥꯏꯔꯛꯏ꯫ ꯃꯊꯧꯁꯤ ꯌꯥꯝꯅ ꯆꯤꯟꯕ꯫ ꯍꯟꯗꯛ ꯑꯃꯨꯛ ꯃꯍꯥꯛ ꯊꯣꯔꯛꯄꯗꯗꯤ ꯏꯃꯧ ꯅꯨꯄꯤꯗꯨꯁꯨ ꯄꯨꯔꯒ ꯃꯥꯒꯤ ꯊꯕꯛ ꯇꯧꯔꯤꯕ ꯃꯐꯝꯗꯨ ꯂꯩꯌꯨ ꯍꯥꯏꯗꯅ ꯑꯩꯅꯁꯨ ꯀꯔꯤ ꯀꯔꯤꯅꯣ ꯈꯔ ꯍꯥꯏꯅꯧ ꯍꯥꯏꯗꯅ ꯍꯥꯏꯈꯤꯕꯅꯤ꯫ ꯑꯗꯨꯕꯨ ꯃꯍꯥꯛꯅ ꯆꯠꯈꯤꯕ ꯅꯨꯃꯤꯠ ꯑꯗꯨꯗꯒꯤ ꯅꯨꯃꯤꯠ 5ꯅꯤ ꯍꯦꯛ ꯁꯨꯔꯛꯄ ꯅꯨꯃꯤꯠꯇꯨ ꯑꯣꯏꯔ ꯃꯥꯜꯂꯦ꯫ ꯏꯃꯧ ꯅꯨꯄꯤꯅ ꯅꯨꯃꯤꯗꯥꯡꯗ ꯀꯣꯜ ꯇꯧꯕꯗ ꯃꯥꯒꯤ ꯐꯣꯟꯗꯨ ꯆꯠꯇꯦ꯫ ꯅꯨꯃꯤꯠ ꯑꯗꯨꯗꯤ ꯃꯥꯁꯨ ꯊꯕꯛ ꯆꯤꯟꯕꯩ ꯑꯣꯏꯔꯝꯒꯅꯤ ꯈꯟꯕ꯫ ꯃꯊꯪꯒꯤ ꯅꯨꯃꯤꯠꯇꯨꯗꯗꯤ ꯏꯃꯧ ꯅꯨꯄꯤꯅ ꯑꯌꯨꯛꯇ ꯑꯩꯈꯣꯏꯗ ꯄꯥꯎ ꯇꯝꯕꯗꯒꯤꯗꯤ ꯑꯌꯨꯛꯇꯒꯤ ꯑꯩꯁꯨ ꯐꯣꯟ ꯇꯧꯏ, ꯏꯃꯧ ꯅꯨꯄꯤꯅꯁꯨ ꯇꯧꯏ, ꯃꯃꯥꯅꯁꯨ ꯇꯧꯏ꯫ ꯑꯗꯨꯕꯨ ꯐꯣꯟꯗꯣ ꯁꯨꯡꯆꯠ ꯆꯠꯇꯕꯒꯤ ꯋꯥꯅꯤꯁꯦ꯫ ꯑꯗꯨꯕꯨ ꯑꯩꯈꯣꯏꯁꯨ ꯃꯥ ꯊꯕꯛ ꯆꯤꯟꯕꯒꯤ ꯑꯣꯏꯔꯝꯒꯅꯤ ꯍꯥꯏꯗꯅ ꯑꯩꯈꯣꯏ ꯉꯥꯏꯗꯨꯅ ꯂꯩꯕꯅꯤ꯫ ꯑꯗꯨꯕꯨ ꯃꯍꯥꯛ ꯐꯣꯟꯗꯨ ꯁꯨꯡꯆꯠ ꯆꯠꯇ꯭ꯔꯦ꯫ ꯃꯐꯝꯗꯨꯗ ꯃꯍꯥꯛꯀꯤ ꯃꯃꯥꯟꯅꯕ ꯇꯤꯟꯅꯕ ꯑꯩꯈꯣꯏꯗ ꯅꯝꯕꯔ ꯑꯃꯠꯇ ꯂꯩꯇꯦ꯫ ꯑꯩꯈꯣꯏꯅ ꯈꯪꯕ ꯍꯥꯏꯕꯕꯨ ꯃꯥꯒꯤ ꯊꯕꯛ ꯇꯧꯔꯤꯕ ꯃꯐꯝ ꯑꯗꯨꯒꯤ ꯑꯦꯗ꯭ꯔꯦꯁꯇꯤ ꯑꯩꯈꯣꯏꯅ ꯈꯪꯉꯤ꯫ ꯃꯗꯨ ꯅꯠꯇꯅ ꯑꯩꯈꯣꯏꯅ ꯀꯔꯤꯃꯠꯇ ꯈꯪꯕ ꯂꯩꯇꯦ꯫ ꯃꯁꯤꯕꯨ ꯑꯩꯈꯣꯏ ꯑꯥꯗ ꯆꯠꯄꯅ ꯐꯔꯤꯕ꯭ꯔꯥ? ꯄꯥꯕꯨꯡ, ꯑꯗꯨꯗꯤ ꯃꯍꯥꯛꯀꯤ ꯃꯣꯕꯥꯏꯜ ꯅꯝꯕꯔ ꯑꯗꯨꯒ ꯃꯍꯥꯛꯀꯤ ꯐꯣꯇꯣꯒ꯭ꯔꯥꯐ ꯑꯩꯈꯣꯏꯗ ꯑꯃꯨꯛꯇ ꯄꯤꯕꯤꯌꯨ꯫ ꯑꯥꯏꯖꯣꯜꯗꯁꯨ ꯑꯩꯈꯣꯏ ꯀꯔꯤ ꯀꯔꯤꯅꯣ ꯇꯉꯥꯏꯐꯗꯕꯁꯤꯡ ꯑꯗꯨ ꯑꯩꯈꯣꯏ ꯄꯥꯎ ꯐꯥꯎꯅꯔꯀꯥꯟꯗ ꯃꯐꯝ ꯑꯗꯨꯗ ꯊꯤꯍꯟꯕ ꯌꯥꯕ꯭ꯔꯥ ꯍꯥꯏꯕꯗꯨ ꯑꯩꯈꯣꯏꯒꯤ ꯃꯥꯏꯀꯩꯗꯒꯤꯁꯨ ꯌꯦꯡꯖꯒꯦ꯫ ꯑꯣꯟꯊꯣꯛꯅ ꯅꯨꯡꯉꯥꯏꯔꯦꯗꯀꯣ ꯏꯕꯨꯡꯉꯣ꯫ ꯃꯥꯒꯤ ꯐꯣꯇꯣ ꯑꯩꯒꯤ ꯐꯣꯟꯁꯤꯗꯗꯤ ꯌꯥꯎꯏ ꯏꯕꯨꯡꯉꯣ꯫ ꯐꯣꯇꯣ ꯆꯤꯡꯊꯣꯛꯄ ꯑꯣꯏꯅꯗꯤ ꯌꯥꯎꯗ꯭ꯔꯦ꯫ ꯃꯗꯨꯕꯨ ꯌꯥꯒꯗ꯭ꯔꯥ? ꯌꯥꯅꯤ, ꯌꯥꯅꯤ꯫ ꯒꯥꯡꯃꯩ, ꯁꯤꯒꯤ ꯐꯣꯇꯣꯁꯤ ꯂꯧꯁꯜꯂꯨ꯫ ꯐꯅꯤ, ꯁꯥꯔ꯫ ꯑꯗꯨꯒ ꯄꯥꯕꯨꯡ, ꯅꯝꯕꯔꯗꯨꯁꯨ ꯑꯃꯨꯛꯇꯪ ꯄꯤꯕꯤꯌꯨ꯫ ꯑꯗꯨꯒ ꯄꯥꯕꯨꯡꯒꯤ ꯅꯝꯕꯔꯁꯨ ꯑꯃꯨꯛꯇꯪ ꯃꯐꯝꯁꯤꯗ ꯄꯤꯕꯤꯔꯝꯃꯨ꯫ ꯐꯅꯤ, ꯐꯅꯤ, ꯏꯕꯨꯡꯉꯣ꯫ ꯏꯕꯨꯡꯉꯣ, ꯏꯆꯥ ꯅꯨꯄꯥꯗꯨꯕꯨ ꯁꯣꯏꯗꯅ ꯊꯤꯕ ꯈꯪꯒꯗ꯭ꯔꯥ? ꯃꯥꯅ ꯇꯧꯔꯤꯕ ꯃꯑꯣꯡ ꯑꯁꯤꯕꯨ꯫ ꯄꯥꯕꯨꯡ, ꯍꯧꯖꯤꯛꯃꯛꯇꯤ ꯑꯩꯈꯣꯏꯅ ꯍꯥꯏꯕ ꯉꯝꯗ꯭ꯔꯤ꯫ ꯑꯗꯨꯒ ꯑꯗꯣꯝꯒꯤ ꯏꯆꯥꯅꯨꯄꯥꯅ ꯁꯨꯃꯥꯏꯅ ꯐꯣꯟꯒ ꯁ꯭ꯋꯤꯆ ꯑꯣꯐ ꯇꯧꯔ ꯂꯩꯕꯁꯤ ꯃꯃꯥꯡꯊꯛꯇ ꯌꯥꯎꯈꯤꯕꯒꯗꯤ? ꯏꯕꯨꯡꯉꯣ, ꯃꯁꯤ ꯑꯃꯨꯛꯇꯗ ꯌꯥꯎꯈꯤꯗ꯭ꯔꯤ꯫ ꯑꯩꯈꯣꯏꯁꯨ ꯄꯨꯡꯉꯛ ꯉꯛꯂꯤꯕꯅꯤ꯫ ꯃꯥꯒꯤ ꯃꯑꯣꯡ ꯃꯇꯧꯁꯦ ꯑꯁꯨꯃꯥꯏꯅ ꯀꯔꯤꯃꯠꯇ ꯇꯧꯕ ꯂꯩꯇꯦ꯫ ꯑꯗꯨꯗꯤ ꯑꯗꯣꯝꯒꯤ ꯌꯨꯝꯗ ꯂꯩꯔꯤꯕ ꯏꯃꯧꯒ ꯃꯥꯒ ꯌꯥꯅꯗꯕ, ꯈꯠꯅ ꯆꯩꯅꯈꯤꯕ? ꯏꯕꯨꯡꯉꯣ, ꯀꯔꯤꯃꯠꯇ ꯂꯩꯇꯦ꯫ ꯆꯠꯀꯗꯕ ꯅꯨꯃꯤꯠꯇꯣ, ꯃꯗꯨꯒꯤ ꯅꯨꯃꯤꯠꯇꯨꯕꯨ ꯑꯁ꯭ꯋꯥꯏꯐꯥꯎ ꯆꯠꯂꯨꯒꯦ ꯍꯥꯏꯗꯅ ꯀꯣꯏꯕ ꯆꯠꯂꯤꯕꯅꯤꯅꯦ꯫ ꯑꯣ, ꯏꯕꯨꯡꯉꯣ, ꯅꯨꯡꯁꯤꯅꯕꯒꯤ ꯋꯥꯗꯤ ꯌꯥꯝꯅ ꯅꯨꯡꯁꯤꯅꯈ꯭ꯔꯕꯖꯥꯠꯅꯤ꯫ ꯑꯩꯈꯣꯏꯅꯁꯨ ꯂꯨꯅ ꯇꯧꯖꯈ꯭ꯔꯕ ꯏꯃꯧ ꯅꯨꯄꯤ ꯑꯁꯦ ꯃꯁꯛ ꯃꯇꯧꯅꯒ ꯐꯖꯕꯅꯤ꯫ ꯏꯃꯨꯡ ꯑꯁꯤꯗ ꯂꯤꯔꯤ ꯈꯣꯏꯔꯤꯔꯤꯕ ꯃꯥꯒꯨꯝꯕꯗꯤꯅꯦ ꯀꯅꯥꯁꯨ ꯂꯩꯕꯖꯥꯠ ꯅꯠꯇꯦꯗ꯫ ꯑꯩꯈꯣꯏꯅꯅꯦ ꯂꯨꯅ ꯆꯥꯟꯅꯁꯨ ꯇꯧꯖꯈ꯭ꯔꯕ꯫ ꯍꯧꯖꯤꯛꯀꯤ ꯃꯇꯝꯗꯅꯦ ꯑꯩꯈꯣꯏꯅꯗꯤ ꯃꯈꯣꯏꯒꯤ ꯆꯠꯅꯕꯤꯗꯨ ꯈꯪꯕ ꯅꯠꯇꯦꯗꯣ꯫ ꯄꯥꯕꯨꯡ, ꯑꯗꯣꯝꯒꯤ ꯏꯆꯥꯅꯨꯄꯥꯅ ꯑꯥꯏꯖꯣꯜ ꯌꯧꯔꯕ ꯃꯇꯨꯡꯗ ꯑꯗꯣꯝꯗꯗꯤ ꯐꯣꯟꯗ? ꯏꯕꯨꯡꯉꯣ, ꯑꯩꯉꯣꯟꯗꯗꯤ ꯐꯣꯟꯗ ꯍꯥꯏꯔꯛꯈꯤꯗ꯭ꯔꯦ꯫ ꯑꯣ, ꯑꯗꯨꯒ ꯏꯃꯧ ꯅꯨꯄꯤꯗꯗꯤ? ꯑꯣ, ꯏꯃꯧ ꯅꯨꯄꯤꯗꯗꯤ ꯍꯥꯏꯔꯦ ꯍꯥꯏ꯫ ꯑꯗꯨꯒ ꯅꯨꯃꯤꯠ ꯈꯔꯅꯤ ꯂꯩꯔꯒꯅꯤ, ꯃꯉꯥꯅꯤꯃꯨꯛ ꯂꯩꯔꯀꯥꯟꯗ ꯃꯥꯅ ꯅꯨꯃꯤꯗꯥꯡꯗ ꯃꯥꯒ ꯄꯥꯎ ꯐꯥꯎꯅꯗꯦ꯫ ꯑꯗꯨꯅ ꯃꯊꯪꯒꯤ ꯅꯨꯃꯤꯠꯇꯨꯗꯗꯤ ꯏꯄꯥ ꯄꯥꯈꯠꯅ ꯑꯩꯈꯣꯏꯗ ꯄꯥꯎꯁꯤ ꯇꯝꯃꯛꯈꯤꯕꯅꯤ꯫ ꯑꯣ, ꯐꯔꯦ ꯄꯥꯕꯨꯡ, ꯀꯔꯤ ꯂꯩꯒꯦ ꯍꯥꯏꯕꯗꯨ ꯑꯩꯈꯣꯏ ꯑꯃꯨꯛꯇ ꯌꯦꯡꯁꯤꯟꯖꯒꯦ꯫ ꯑꯗꯨꯒ ꯄꯥꯕꯨꯡ, ꯄꯥꯕꯨꯡꯒꯤ ꯅꯝꯕꯔꯁꯤꯗꯁꯨ ꯑꯩꯈꯣꯏ ꯇꯉꯥꯏꯐꯗꯕ ꯀꯔꯤ ꯀꯔꯤ ꯂꯩꯔꯁꯨ ꯍꯪꯖꯔꯛꯀꯦ꯫ ꯇꯉꯥꯏꯐꯗ꯭ꯔꯒꯅ ꯄꯥꯕꯨꯡꯒꯤ ꯌꯨꯝꯗ ꯂꯥꯛꯆꯔꯒ ꯑꯩꯈꯣꯏ ꯀꯔꯤꯅꯣ ꯀꯔꯤꯅꯣ ꯍꯪꯖꯒꯦ꯫ ꯄꯥꯕꯨꯡ, ꯄꯨꯛꯅꯤꯡ ꯈꯖꯤꯛꯇꯪ ꯐꯥꯊꯕꯤꯌꯨ, ꯈꯖꯤꯛꯇꯪ ꯂꯩꯇꯥꯕꯤꯌꯨ꯫ ꯏꯕꯨꯡꯉꯣ, ꯄꯨꯛꯅꯤꯡꯗꯤ ꯂꯩꯇꯥꯐꯝꯗꯤ ꯈꯪꯗ꯭ꯔꯦ꯫ ꯐꯣꯟ ꯌꯥꯗꯕꯕꯨ ꯑꯣꯏꯔꯣ, ꯃꯍꯥꯛ ꯀꯔꯤ ꯈꯨꯗꯣꯡꯊꯤꯕ ꯊꯣꯛꯂꯕꯅꯣ? ꯑꯁꯦꯡꯕ ꯑꯗꯨꯇꯪ ꯈꯪꯂꯕꯗꯤ ꯅꯨꯡꯉꯥꯏꯒꯗꯕꯅꯤꯅꯦ ꯏꯕꯨꯡꯉꯣ꯫ ꯑꯗꯨꯕꯨ ꯏꯕꯨꯡꯉꯣ, ꯑꯩꯈꯣꯏꯅꯅꯦ ꯑꯃꯨꯛꯇꯪ ꯌꯦꯡꯁꯤꯟꯕꯤꯌꯨꯀꯣ ꯏꯕꯨꯡꯉꯣ꯫ ꯄꯥꯕꯨꯡ, ꯄꯨꯛꯅꯤꯡ ꯈꯖꯤꯛꯇꯪ ꯐꯥꯊꯕꯤꯌꯨ꯫ ꯑꯩꯈꯣꯏ ꯀꯔꯤ ꯂꯩꯕꯒꯦ ꯍꯥꯏꯕꯗꯣ ꯑꯃꯨꯛꯇ ꯌꯦꯡꯖꯒꯦ꯫ ꯑꯗꯨꯒ ꯃꯥꯒꯤ ꯑꯦꯗ꯭ꯔꯦꯁꯁꯤ, ꯏꯕꯨꯡꯉꯣ, ꯑꯩꯅ ꯁꯤꯗ ꯏꯔꯤꯕꯁꯦ ꯃꯍꯥꯛꯀꯤ ꯑꯥꯏꯖꯣꯜꯒꯤ ꯊꯕꯛ ꯇꯧꯐꯝꯒꯤ ꯑꯦꯗ꯭ꯔꯦꯁ ꯑꯗꯨꯅꯤ꯫ ꯑꯣ, ꯌꯥꯝꯅ ꯐꯔꯦ꯫ ꯃꯁꯤꯒꯤ ꯃꯐꯝ ꯑꯁꯤꯒꯤ ꯄꯨꯂꯤꯁ ꯁ꯭ꯇꯦꯁꯟꯗ ꯀꯔꯤ ꯀꯔꯤ ꯂꯩꯕꯒꯦ ꯍꯥꯏꯕꯗꯨ ꯑꯩꯈꯣꯏ ꯑꯃꯨꯛꯇꯪꯁꯨ ꯄꯥꯎ ꯂꯧꯅꯔꯒ ꯌꯦꯡꯒꯦ꯫ ꯑꯗꯨꯒ, ꯐꯔꯦ ꯄꯥꯕꯨꯡ, ꯃꯈꯥꯗꯤ ꯀꯣꯟꯅ ꯈꯟꯅꯔꯁꯤ ꯄꯥꯕꯨꯡ꯫ ꯄꯥꯕꯨꯡ, ꯌꯥꯝꯅ ꯄꯥꯈꯠꯈꯤꯅꯨ꯫ ꯍꯥ, ꯏꯕꯨꯡꯉꯣ, ꯃꯇꯝꯅꯒ ꯐꯠꯇꯕꯅꯤꯅ ꯄꯥꯈꯠꯇꯕ ꯌꯥꯗꯕꯅꯤꯅꯦ꯫ ꯏꯆꯥ ꯅꯨꯄꯥꯁꯨ ꯃꯊꯟꯇꯅꯤ꯫ ꯃꯌꯨꯝ ꯃꯀꯩ ꯄꯥꯜꯂꯛꯄ ꯊꯥ 5-6ꯇ ꯉꯥꯏꯖꯔꯤꯕ ꯅꯠꯇꯦ꯫ ꯏꯃꯨꯡ ꯑꯁꯤꯗ ꯏꯕꯨꯡꯉꯣ, ꯁꯨꯝꯅ ꯑꯋꯥꯕꯒꯤ ꯃꯤꯀꯨꯞ ꯑꯃ ꯂꯥꯛꯀꯅꯤ ꯍꯥꯏꯕꯁꯤ ꯃꯪꯗ ꯐꯥꯎꯕ ꯃꯪꯂꯨꯗꯦꯅꯦ ꯏꯕꯨꯡꯉꯣ꯫ ꯑꯗꯨ ꯑꯐꯕ ꯑꯃ ꯍꯥꯏꯕꯗꯤ ꯑꯣꯏꯔꯝꯁꯅꯨ꯫ ꯐꯔꯦ ꯏꯕꯨꯡꯉꯣ, ꯑꯗꯨꯗꯤ ꯑꯩ ꯌꯧꯖꯔꯒꯦꯀꯣ ꯏꯕꯨꯡꯉꯣ꯫ ꯐꯔꯦ ꯄꯥꯕꯨꯡ, ꯑꯩꯈꯣꯏ ꯀꯔꯤ ꯂꯩꯕꯒꯦ ꯍꯥꯏꯕꯗꯨ ꯁꯣꯏꯗꯅ ꯌꯦꯡꯖꯒꯦ꯫ ꯄꯥꯕꯨꯡ, ꯒꯥꯡꯃꯩ꯫ ꯁꯔ꯫ ꯄꯥꯕꯨꯡ, ꯁꯦ ꯁ꯭ꯋꯥꯏꯐꯥꯎ꯫ ꯌꯥꯅꯤ ꯏꯕꯨꯡꯉꯣ, ꯑꯩ ꯑꯥꯗ ꯑꯉꯥꯡ ꯑꯃꯒ, ꯂꯩꯀꯥꯏꯒꯤ ꯑꯉꯥꯡ ꯑꯃꯒ ꯂꯥꯛꯃꯤꯟꯅꯕꯅꯤ꯫ ꯑꯩ ꯑꯃꯨꯛꯇ ꯆꯠꯂꯨꯈꯤꯒꯦ ꯏꯕꯨꯡꯉꯣ꯫ ꯏꯕꯨꯡꯉꯣ ꯈꯣꯏ, ꯐꯪꯅꯅꯕ ꯁꯣꯏꯗꯅ ꯑꯃꯨꯛꯇꯗꯤ ꯊꯤꯕꯤꯌꯨꯀꯣ꯫ ꯀꯔꯤ ꯍꯥꯏꯒꯗꯕꯅꯣ ꯈꯪꯗ꯭ꯔꯦ꯫ ꯏꯁꯥꯁꯦ ꯂꯩꯐꯝ ꯆꯥꯐꯝ ꯈꯪꯗ꯭ꯔꯦ꯫ ꯀꯗꯥꯏꯗꯕꯨ ꯂꯩꯔꯝꯒꯗꯧꯔꯤꯕꯅꯣ ꯈꯪꯗ꯭ꯔꯦ꯫ ꯏꯕꯨꯡꯉꯣ, ꯒꯥꯔꯤ ꯁ꯭ꯇꯥꯔꯠ ꯇꯧꯔꯣ꯫ ꯆꯠꯅꯕ ꯇꯧꯔꯁꯤ ꯏꯕꯨꯡꯉꯣ꯫ ꯑꯁ, ꯀꯔꯤꯅꯣꯅꯦ ꯄꯥꯕꯨꯡꯁꯤ, ꯌꯥꯝꯅ ꯅꯨꯡꯉꯥꯏꯇꯦꯅꯦ ꯁꯔ꯫ ꯒꯥꯡꯃꯩ, ꯃꯆꯥꯅꯨꯄꯥ ꯑꯃꯈꯛ ꯌꯥꯎꯖꯕꯅꯦ꯫ ꯃꯆꯥꯅꯨꯄꯥꯗꯨ ꯑꯥꯏꯖꯣꯜꯗ ꯊꯕꯛ ꯇꯧꯕ꯫ ꯑꯗꯨꯒ ꯃꯍꯥꯛꯀꯤ ꯂꯣꯏꯅꯕꯤꯗꯗꯤ ꯌꯧꯔꯦ ꯍꯥꯏꯔꯝꯃꯤ ꯍꯥꯏ꯫ ꯅꯨꯃꯤꯠ 5ꯅꯤꯃꯨꯛ ꯂꯩꯔꯒ ꯃꯍꯥꯛꯀꯤ ꯅꯨꯄꯤꯅ ꯐꯣꯟ ꯇꯧꯔꯨꯕꯗꯗꯤ ꯐꯣꯟ ꯁ꯭ꯋꯤꯆ ꯑꯣꯐ ꯂꯩ ꯍꯥꯏꯕ꯫ ꯑꯗꯨꯒ ꯑꯇꯩ ꯅꯨꯃꯤꯠꯁꯤꯡꯗ, ꯑꯦꯅꯤꯋꯦ, ꯋꯥꯔꯤ ꯁꯥꯟꯅꯔꯝꯕ ꯌꯥꯏ꯫ ꯀꯔꯤ ꯈꯨꯗꯣꯡꯊꯤꯕ ꯊꯣꯛꯂꯖꯥꯠꯅꯣ? ꯂꯝꯕꯤꯗ ꯑꯦꯛꯁꯤꯗꯦꯟꯒ ꯊꯣꯛꯇꯅ ꯍꯣꯁꯄꯤꯇꯥꯜꯗ ꯂꯩꯔꯕ ꯖꯥꯠꯂꯥ? ꯐꯔꯦꯁꯦ, ꯅꯝꯕꯔꯁꯦ ꯃꯁꯤꯒꯤ ꯂꯥꯁ ꯂꯣꯀꯦꯁꯟꯗꯨ ꯈꯪꯅꯅꯕꯒꯤꯗꯃꯛ ꯁꯟꯇꯣꯁꯇ ꯑꯃꯨꯛ ꯁꯤꯟꯅꯈꯣ꯫ ꯐꯅꯤ ꯁꯔ꯫ ꯑꯗꯨꯒ ꯃꯈꯥ ꯇꯥꯕ ꯀꯔꯤ ꯇꯧꯒꯦ ꯍꯥꯏꯕꯗꯣ ꯑꯩꯈꯣꯏ ꯌꯦꯡꯅꯕ ꯇꯧꯁꯤ꯫ ꯐꯒꯅꯤ ꯁꯔ, ꯑꯩ ꯄꯤꯖꯔꯨꯔꯒꯦ ꯁꯔ꯫ ꯑꯁꯨꯝꯅ ꯄꯨꯂꯤꯁꯅ ꯃꯈꯥ ꯇꯥꯅ ꯃꯍꯥꯛꯀꯤ ꯂꯥꯁ ꯂꯣꯀꯦꯁꯟ ꯑꯗꯨ ꯄꯨꯊꯣꯛꯅꯅꯕꯒꯤꯗꯃꯛ ꯌꯥꯝꯅ ꯀꯟꯅ ꯍꯣꯠꯅꯔꯝꯃꯤ꯫ ꯑꯗꯨꯕꯨ ꯈꯨꯗꯛꯇ ꯍꯦꯛꯇ ꯂꯥꯁ ꯂꯣꯀꯦꯁꯟ ꯄꯨꯊꯣꯛꯄ ꯌꯥꯕꯗꯤ ꯅꯠꯇꯦ꯫ ꯃꯁꯤꯁꯨ ꯃꯇꯝ ꯆꯪꯕ ꯄ꯭ꯔꯣꯁꯦꯁ ꯑꯃꯈꯛꯅꯤ꯫ ꯃꯤꯍꯥꯠ ꯃꯤꯄꯨꯟ ꯑꯃꯒꯤ ꯀꯔꯤꯒꯨꯝꯕ ꯈꯣꯡꯒꯨꯜ ꯑꯃ ꯂꯤꯅꯅꯕ ꯍꯣꯠꯅꯕꯗ ꯂꯥꯁ ꯂꯣꯀꯦꯁꯟ, ꯐꯣꯟ ꯀꯣꯜꯁꯀꯤ ꯗꯤꯇꯦꯜꯁ, ꯑꯗꯨꯒ ꯀꯅꯥꯒ ꯋꯥꯔꯤ ꯁꯥꯟꯅꯩ, ꯀꯗꯥꯏꯗ ꯃꯍꯥꯛꯅ ꯀꯅꯥꯒ ꯄꯥꯎ ꯐꯥꯎꯅꯈꯤ, ꯀꯔꯝꯕ ꯇꯋꯥꯔꯗꯒꯤ ꯄꯥꯎ ꯐꯥꯎꯅꯈꯤ, ꯇꯋꯥꯔ ꯑꯗꯨ ꯁꯔꯚꯤꯁ ꯄ꯭ꯔꯣꯚꯥꯏꯗꯔ ꯀꯔꯝꯕꯅꯣ, ꯃꯗꯨꯗꯒꯤ ꯍꯥꯏꯔꯤꯕꯁꯤꯡ ꯑꯁꯤ ꯄꯨꯂꯤꯁꯅ ꯗꯥꯇꯥꯁꯤꯡ ꯑꯁꯤ ꯈꯣꯝꯒꯠꯂꯒ ꯇꯣꯉꯥꯟ ꯇꯣꯉꯥꯟꯕ ꯃꯤꯍꯥꯠ ꯃꯤꯄꯨꯟ ꯑꯃꯗꯤ ꯊꯣꯛꯂꯤꯕ ꯊꯧꯗꯣꯛ ꯋꯥꯊꯣꯛꯁꯤꯡ ꯑꯁꯤꯗꯒꯤ ꯀ꯭ꯔꯥꯏꯝꯒꯤ ꯃꯔꯤ ꯂꯩꯅꯕ ꯈꯣꯡꯒꯨꯜ ꯂꯤꯅꯅꯕꯒꯤꯗꯃꯛ ꯉꯁꯤꯗꯤ ꯃꯣꯕꯥꯏꯜꯅ ꯑꯆꯧꯕ ꯃꯇꯦꯡ ꯑꯃꯈꯛ ꯑꯣꯏꯔꯤ꯫ ꯃꯁꯤꯁꯨ ꯆꯥꯎꯈꯠꯂꯛꯄ ꯃꯇꯝꯒꯤ ꯑꯆꯧꯕ ꯀꯥꯟꯅꯕ ꯈꯨꯗꯣꯜ ꯑꯃꯅꯤ ꯍꯥꯏꯕ ꯌꯥꯏ꯫ ꯑꯗꯨꯕꯨ ꯃꯣꯕꯥꯏꯜ ꯅꯦꯠꯋꯥꯔꯛꯁꯤꯡ ꯂꯩꯇ꯭ꯔꯤꯉꯩ ꯃꯇꯝꯗ, ꯃꯇꯝ ꯑꯃꯗꯗꯤ ꯄꯨꯂꯤꯁꯅ ꯌꯥꯝꯅ ꯍꯩꯁꯤꯡꯅ ꯃꯣꯕꯥꯏꯜꯒꯤ ꯃꯇꯦꯡ ꯑꯃꯠꯇ ꯌꯥꯎꯗꯅ ꯃꯤꯍꯥꯠ ꯃꯤꯄꯨꯟ ꯀꯌꯥꯒꯤ ꯀꯦꯁ ꯁꯣꯜꯚ ꯇꯧꯈꯤꯕ ꯂꯩꯈꯤ꯫ ꯀꯦꯁ ꯑꯁꯤꯒꯤꯗꯃꯛꯇꯁꯨ ꯄꯨꯂꯤꯁꯅ ꯂꯥꯁ ꯂꯣꯀꯦꯁꯟ ꯄꯨꯊꯣꯛꯅꯅꯕꯒꯤꯗꯃꯛ ꯃꯇꯝ ꯉꯥꯏꯗꯨꯅ ꯄꯨꯂꯤꯁ ꯁ꯭ꯇꯦꯁꯟꯗ ꯂꯩꯔꯝꯃꯤ꯫ ꯃꯈꯥ ꯇꯥꯕ ꯄꯨꯂꯤꯁꯇ ꯀꯔꯤ ꯔꯤꯄꯣꯔꯠ ꯂꯥꯛꯀꯗꯧꯔꯤꯕ? ꯊꯧꯉꯝꯕ ꯀꯗꯥꯏꯗ ꯂꯩꯔꯝꯒꯗꯧꯔꯤꯕ? Sir, good morning, sir. Good morning, ꯒꯥꯡꯃꯩ꯫ ꯂꯥꯁ ꯂꯣꯀꯦꯁꯟꯗꯨ ꯁꯟꯇꯣꯁꯅ ꯄꯨꯊꯣꯛꯈ꯭ꯔꯕ꯭ꯔꯥ? ꯁꯔ, ꯀꯔꯤꯅꯣ ꯉꯁꯥꯏꯗꯒꯤ ꯃꯍꯥꯛ ꯆꯦ ꯂꯧꯒꯅꯤ ꯍꯥꯏꯅ ꯆꯠꯈꯤꯕꯅꯤ, ꯁꯔ꯫ ꯍꯧꯖꯤꯛ ꯐꯥꯎꯕꯗꯤ ꯂꯥꯛꯄ ꯂꯩꯇ꯭ꯔꯤ, ꯁꯔ꯫ ꯂꯥꯁ ꯂꯣꯀꯦꯁꯟꯗꯨ ꯈꯪꯂꯕꯗꯤ ꯑꯥꯏꯖꯣꯜꯒꯤ ꯀꯔꯝꯕ ꯃꯐꯝꯗꯅꯣ, ꯑꯗꯨꯒ ꯃꯐꯝ ꯑꯗꯨꯒ ꯃꯍꯥꯛꯀꯤ ꯑꯣꯐꯤꯁꯇꯨꯒ ꯀꯌꯥꯝ ꯂꯥꯞꯅꯩ? ꯃꯗꯨꯒꯤ ꯃꯈꯥ ꯇꯥꯕꯗꯤ ꯃꯐꯝ ꯑꯗꯨꯒꯤ ꯄꯨꯂꯤꯁ ꯁ꯭ꯇꯦꯁꯟꯒ ꯋꯥꯔꯤ ꯋꯥꯇꯥꯏ ꯁꯥꯟꯅꯒꯗꯕꯅꯤ꯫ ꯑꯁ, ꯁꯔ, ꯈꯪꯗ꯭ꯔꯦꯗ꯫ ꯃꯥꯁꯨ ꯅꯨꯃꯤꯠ 4-5ꯅꯤ ꯀꯔꯤꯅꯣ ꯍꯧꯖꯤꯛ ꯐꯥꯎꯕ ꯇꯨꯃꯤꯟꯅ ꯂꯩꯔꯤꯁꯤꯅꯗꯤ, ꯁꯔ꯫ ꯈꯨꯗꯣꯡꯊꯤꯕꯒ ꯊꯣꯛꯂꯝꯗꯧ ꯃꯥꯜꯂꯤꯅꯦ, ꯁꯔ꯫ ꯒꯥꯡꯃꯩ, ꯃꯗꯨꯅꯤ ꯑꯩꯅ ꯈꯜꯂꯤꯕꯁꯤ꯫ ꯑꯗꯨꯕꯨ ꯂꯥꯁ ꯂꯣꯀꯦꯁꯟ, ꯃꯍꯥꯛ ꯑꯥꯏꯖꯣꯜꯗ ꯌꯧꯈꯤꯕ꯭ꯔꯥ, ꯌꯧꯈꯤꯗꯕ꯭ꯔꯥ? ꯅꯠꯇ꯭ꯔꯒꯅ ꯑꯥꯏꯖꯣꯜꯒꯤ ꯀꯔꯝꯕ ꯃꯐꯝꯗ ꯃꯍꯥꯛ ꯂꯥꯁ ꯂꯣꯀꯦꯁꯟ ꯑꯣꯏꯈꯤꯕꯒꯦ? ꯃꯍꯥꯛꯅ ꯂꯩꯔꯤꯕ ꯃꯐꯝ ꯑꯁꯤꯒ ꯀꯌꯥꯝ ꯂꯥꯞꯅ ꯃꯐꯝ ꯑꯗꯨꯗ ꯂꯩꯔꯤꯕꯅꯣ ꯍꯥꯏꯕꯗꯨꯅꯤ ꯈꯪꯅꯕ ꯍꯣꯠꯅꯒꯗꯧꯔꯤꯕꯁꯤ꯫ ꯁꯔ, ꯑꯗꯨꯗꯤ ꯁꯟꯇꯣꯁ ꯂꯥꯛꯄ ꯉꯥꯏꯕ ꯇꯥꯔꯦꯅꯦꯀꯣ, ꯁꯔ꯫ ꯑꯁ, ꯈꯪꯗ꯭ꯔꯦꯗ, ꯁꯔ꯫ ꯀꯔꯤ ꯍꯥꯏꯒꯗꯕꯅꯣ, ꯂꯩꯕꯥꯛꯁꯤꯅ ꯇꯧꯔꯤꯁꯤꯅ ꯀꯔꯤꯅꯣ? ꯀꯩꯗꯧꯔꯦ, ꯒꯥꯡꯃꯩ? ꯁꯔ, ꯃꯤꯌꯥꯝꯒꯤ ꯊꯕꯛ ꯇꯧꯕꯁꯤꯗꯤ ꯌꯥꯝꯅ ꯂꯨꯕꯖꯥꯠꯅꯤꯗ, ꯁꯔ꯫ ꯑꯗꯨꯒ ꯀꯔꯤꯅꯣ, ꯑꯩꯈꯣꯏ ꯃꯁꯦꯟ ꯄꯨꯟꯁꯤꯟꯅꯕ ꯉꯝꯗ꯭ꯔꯗꯤ, ꯁꯔ, ꯍꯧꯖꯤꯛ ꯊꯣꯛꯂꯤꯕ ꯂꯥꯟ ꯍꯥꯏꯕ ꯇꯥꯔꯦꯅꯦ, ꯁꯔ꯫ ꯁꯣꯝ ꯅꯥꯀꯟꯗ ꯀꯔꯤꯅꯣ, ꯅꯣꯡꯃꯩ ꯈꯔ ꯀꯥꯞꯄ ꯇꯣꯛꯂꯦꯅ ꯑꯃꯨꯛ ꯈꯟꯕꯒ ꯑꯃꯨꯛ ꯅꯣꯡꯃꯩ ꯀꯥꯞꯄ ꯑꯃꯨꯛ ꯁꯦꯛꯃꯥꯏꯔꯣꯝꯗ ꯑꯃꯨꯛ ꯀꯥꯞꯄ ꯍꯧꯔꯦ, ꯑꯗꯨ ꯇꯧꯔꯦꯅ ꯇꯨꯔꯦꯟꯗ ꯂꯩꯉꯣꯏ ꯆꯥꯝꯕ, ꯂꯩꯉꯣꯏ ꯆꯤꯡꯕ ꯈꯣꯠꯄ ꯃꯤ ꯃꯌꯥꯝꯗꯣ ꯀꯣꯏꯆꯦꯟ ꯆꯦꯟꯅꯕ ꯑꯃꯨꯛ ꯍꯧꯔꯦ꯫ ꯃꯐꯝ ꯑꯗꯨꯗ, ꯁꯔ, ꯈꯨꯗꯣꯡꯊꯤꯕ ꯑꯃꯨꯛ ꯊꯣꯛꯀꯗ꯭ꯔꯥ ꯍꯥꯏꯅ ꯑꯃꯨꯛ ꯈꯜꯂꯤꯕꯅꯤꯅꯦ, ꯁꯔ꯫ ꯑꯃꯔꯣꯝꯗꯅ ꯀꯔꯤꯅꯣ, ꯑꯁ, ꯁꯣꯁꯤꯌꯦꯜ ꯃꯤꯗꯤꯌꯥꯗ ꯉꯥꯡꯅꯔꯤꯕ, ꯍꯨꯟꯅꯔꯤꯕ, ꯇꯧꯔꯤꯕ ꯃꯌꯥꯝ, ꯁꯔ, ꯉꯁꯤꯒꯤ ꯈꯣꯡꯖꯣꯝ ꯗꯦꯒꯤꯁꯨ ꯀꯔꯤꯅꯣ, ꯁꯔ, ꯃꯌꯥꯝ ꯂꯥꯛꯂꯤꯕꯁꯤꯡꯗꯨ ꯃꯤꯁꯨ ꯌꯥꯝꯅ ꯂꯥꯛꯄꯁꯨ ꯋꯥꯠꯄ ꯃꯥꯜꯂꯤ, ꯁꯔ꯫ ꯑꯗꯨꯒ ꯃꯔꯩꯕꯥꯛ ꯅꯤꯡꯕꯁꯤꯕꯨ, ꯁꯔ, ꯇꯁꯦꯡꯅ ꯋꯥꯠꯂꯕ ꯖꯥꯠꯂ, ꯁꯔ? ꯒꯥꯡꯃꯩ, ꯃꯁꯤꯒꯤ ꯋꯥ ꯍꯥꯏꯔꯨꯕ ꯃꯇꯝꯗ ꯇꯥꯕꯤꯅꯕ ꯀꯅꯥꯁꯨ ꯂꯩꯔꯣꯏ꯫ ꯃꯁꯤ ꯄꯨꯝꯅꯃꯛꯁꯤ ꯑꯩꯈꯣꯏ ꯏꯁꯥꯅ ꯈꯪꯒꯗꯕꯅꯤ, ꯈꯪꯗꯕꯁꯨ ꯌꯥꯗꯕꯅꯤ꯫ ꯏꯔꯩꯄꯥꯛ ꯃꯅꯤꯄꯨꯔꯒꯤ ꯅꯤꯡꯇꯝꯕ ꯉꯥꯛꯅꯅꯕꯒꯤꯗꯃꯛꯇ ꯏꯪ ꯁꯣꯛ 1891ꯗ ꯕ꯭ꯔꯤꯇꯤꯁꯀ ꯁꯣꯛꯅꯈꯤꯕ ꯂꯥꯟꯗ ꯊꯋꯥꯏꯅ ꯄꯣꯟꯊꯥ ꯄꯤꯈ꯭ꯔꯕ ꯈꯦꯕ ꯆꯤꯡꯗ ꯂꯩꯕ ꯈꯣꯡꯖꯣꯝ ꯂꯥꯟ ꯅꯤꯡꯁꯤꯡ ꯈꯨꯕꯝꯗ ꯂꯩꯔꯤꯕ ꯑꯩꯈꯣꯏꯒꯤ ꯑꯊꯧꯕꯁꯤꯡꯒꯤ ꯃꯐꯝꯗ ꯍꯩꯀꯠ ꯂꯩꯀꯠ ꯇꯝꯕꯒꯤ ꯊꯧꯔꯝ ꯑꯁꯦ ꯑꯦꯄ꯭ꯔꯤꯜꯒꯤ ꯇꯥꯡ 23, ꯈꯣꯡꯖꯣꯝ ꯗꯦ ꯅꯨꯃꯤꯠ ꯑꯁꯤꯗ ꯃꯅꯤꯄꯨꯔꯒꯤ ꯂꯩꯉꯥꯛꯅ ꯁꯤꯟꯗꯨꯅ ꯄꯥꯡꯊꯣꯛꯈꯤꯕ ꯌꯥꯝꯅ ꯁꯤꯡꯊꯥꯅꯤꯡꯉꯥꯏ ꯑꯣꯏꯕ ꯊꯧꯔꯝ ꯑꯃꯗꯤ ꯑꯣꯏ꯫ ꯑꯗꯨꯕꯨ ꯊꯧꯔꯝ ꯑꯁꯤꯗ ꯃꯤꯌꯥꯝ ꯄꯨꯝꯅꯃꯛꯅ ꯁꯔꯨꯛ ꯌꯥꯕꯒꯤ ꯆꯥꯡꯗꯤ ꯑꯗꯨꯛꯀꯤ ꯃꯇꯤꯛ ꯋꯥꯠꯈ꯭ꯔꯦ꯫ ꯃꯁꯤꯗꯤ ꯃꯔꯩꯕꯥꯛ ꯅꯨꯡꯁꯤꯕ ꯋꯥꯠꯄꯒꯤ ꯑꯣꯏꯒꯗꯧꯔꯤꯕ꯭ꯔꯥ? ꯍꯧꯖꯤꯛꯀꯤ ꯑꯣꯏꯔꯤꯕ ꯁꯤꯆꯨꯋꯦꯁꯟ ꯑꯁꯤꯅ ꯑꯣꯏꯒꯗꯧꯔꯤꯕ꯭ꯔꯥ? ꯅꯠꯇ꯭ꯔꯒꯅ ꯃꯤꯌꯥꯝꯅ ꯂꯩꯉꯥꯛꯇ ꯋꯥꯔꯧꯕ ꯑꯣꯏꯒꯗꯧꯔꯤꯕ꯭ꯔꯥ? ꯀꯔꯤꯒꯨꯝꯕ ꯃꯔꯝ ꯑꯃꯗꯗꯤ ꯁꯣꯏꯗꯅꯗꯤ ꯂꯩꯔꯝꯕ ꯌꯥꯏ꯫ ꯑꯗꯨꯕꯨ ꯍꯥꯟꯅꯗꯤ ꯑꯁꯤꯒꯨꯝꯕ ꯅꯨꯃꯤꯠ ꯑꯁꯤꯗ ꯄꯥꯔꯇꯤꯗ ꯌꯦꯡꯅꯗꯦ, ꯑꯗꯨꯒ ꯂꯩꯉꯥꯛꯇꯁꯨ ꯌꯦꯡꯅꯗꯦ꯫ ꯑꯣꯄꯣꯖꯤꯁꯟ ꯍꯥꯏꯕ ꯂꯩꯇꯦ, ꯔꯨꯂꯤꯡ ꯍꯥꯏꯕ ꯂꯩꯇꯦ꯫ ꯑꯗꯨꯕꯨ ꯉꯁꯤꯒꯤ ꯊꯧꯔꯝ ꯑꯁꯤꯗꯗꯤ ꯔꯨꯂꯤꯡꯒꯤ ꯃꯤꯁꯨ ꯑꯌꯥꯝꯕ ꯌꯥꯎꯕ ꯎꯈꯤꯗꯦ, ꯑꯗꯨꯒ ꯃꯁꯛ ꯅꯥꯏꯔꯕ ꯂꯩꯕꯥꯛ ꯅꯤꯡꯕ ꯃꯤ ꯀꯌꯥꯁꯨ ꯌꯥꯎꯕ ꯎꯈꯤꯗꯦ꯫ ꯑꯗꯨꯅꯤꯅꯦ ꯁꯥꯔ, ꯀꯔꯤ ꯍꯥꯏꯒꯗꯕꯅꯣ ꯈꯪꯗꯦ꯫ ꯃꯔꯩꯕꯥꯛ ꯅꯨꯡꯁꯤꯕꯁꯤ ꯌꯨꯝ ꯌꯨꯝꯗ ꯐꯝꯃꯒ ꯂꯣꯏꯅ ꯅꯨꯡꯁꯤꯅꯈ꯭ꯔꯕ ꯖꯥꯠꯂ ꯈꯪꯗꯦꯗ ꯁꯥꯔ, ꯀꯔꯤ ꯍꯥꯏꯒꯗꯕꯅꯣ ꯈꯪꯗꯦꯗ꯫ ꯒꯥꯡꯃꯩ, ꯃꯅꯤꯄꯨꯔꯒꯤ ꯄꯨꯋꯥꯔꯤꯒ ꯁꯥꯒꯣꯟꯅꯕ ꯂꯩꯕꯥꯛꯀꯤ ꯊꯥꯛꯇ ꯄꯥꯡꯊꯣꯛꯄ ꯊꯧꯔꯝꯁꯤꯡꯒꯤ ꯃꯅꯨꯡꯗ ꯑꯦꯄ꯭ꯔꯤꯜ 23 ꯑꯁꯤꯁꯨ ꯑꯃꯅꯤ꯫ ꯍꯧꯈꯤꯕ ꯆꯍꯤ 133ꯒꯤ ꯃꯇꯝ ꯑꯗꯨꯗ ꯃꯥꯏꯊꯤꯔꯒꯅꯤ ꯈꯪꯅ ꯈꯪꯅ ꯃꯃꯥ ꯂꯩꯕꯥꯛꯀꯤꯗꯃꯛ ꯌꯦꯛꯅꯕꯒ ꯂꯥꯟꯊꯦꯡꯅꯈꯤꯕ ꯂꯥꯏꯑꯣꯏꯈ꯭ꯔꯕ ꯊꯧꯅꯥ ꯐꯔꯕ ꯏꯄꯥ ꯏꯄꯨꯁꯤꯡ ꯑꯗꯨꯕꯨ ꯅꯤꯡꯁꯤꯡꯕꯒꯤ ꯊꯧꯔꯝꯗ ꯆꯍꯤ ꯈꯨꯗꯤꯡꯒꯤ ꯄꯥꯡꯊꯣꯛꯅꯕꯒꯨꯝꯅ ꯅꯨꯃꯤꯠ ꯑꯁꯦ ꯄꯥꯡꯊꯣꯛꯂꯤꯕꯅꯤ꯫ ꯄꯥꯡꯊꯣꯛꯈꯤꯕ ꯊꯧꯔꯝꯁꯤꯡ ꯏꯆꯝ ꯆꯝꯅ ꯄꯥꯡꯊꯣꯛꯄ ꯊꯧꯔꯝ ꯑꯃꯗꯤ ꯅꯠꯇꯦ ꯍꯥꯏꯕꯁꯦ ꯉꯁꯤꯒꯤ ꯃꯅꯤꯄꯨꯔꯒꯤ ꯃꯤꯌꯥꯝꯅ ꯈꯪꯗꯨꯅ ꯂꯩꯔꯕꯅꯤ꯫ ꯑꯗꯨꯒ ꯈꯣꯡꯖꯣꯝꯒꯤ ꯅꯨꯃꯤꯠ ꯑꯦꯄ꯭ꯔꯤꯜ 23 ꯑꯁꯤ ꯄꯥꯡꯊꯣꯛꯇꯨꯅꯁꯨ ꯂꯥꯛꯂꯤ꯫ ꯉꯁꯤ ꯉꯁꯤꯃꯛ ꯃꯄꯥꯟ ꯂꯝꯗꯒꯤ ꯅꯧꯅ ꯂꯥꯛꯄ ꯐꯨꯔꯨꯞ ꯀꯌꯥꯅ ꯌꯦꯜꯍꯧꯃꯤꯁꯤꯡꯒꯤ ꯃꯥꯌꯣꯛꯇ ꯂꯥꯟꯗꯥꯔꯛꯂꯤꯕꯁꯤꯗ ꯄꯨꯟꯅ ꯊꯦꯡꯅꯃꯤꯟꯅꯕꯒꯤ ꯃꯇꯝ ꯑꯃ ꯑꯣꯏꯔꯕꯅꯤ꯫ ꯅꯥꯀꯜ ꯑꯃꯔꯣꯝꯗ ꯃꯅꯤꯄꯨꯔꯅ ꯚꯥꯔꯠꯇ ꯇꯤꯜꯂꯕ ꯃꯇꯨꯡꯗ ꯅꯤꯡꯁꯤꯡꯕ ꯊꯣꯛꯇ꯭ꯔꯕ ꯃꯇꯝꯗ ꯂꯝꯗꯝ ꯑꯁꯤꯗ ꯂꯩꯃꯤꯟꯅꯔꯛꯂꯕ ꯐꯨꯔꯨꯞ ꯀꯥꯡꯂꯨꯞ ꯌꯦꯜꯍꯧꯃꯤꯁꯤꯡ ꯉꯁꯤꯒꯤ ꯏꯟꯗꯤꯌꯥ ꯂꯩꯉꯥꯛꯅ ꯉꯥꯛꯄꯤ ꯁꯦꯟꯕꯤꯕꯗ ꯑꯄꯥꯝꯕ ꯀꯌꯥꯕꯨ ꯉꯁꯤꯒꯤ ꯁ꯭ꯇꯦꯠ ꯑꯁꯤꯒꯤ ꯌꯦꯜꯍꯧꯃꯤꯁꯤꯡꯅ ꯂꯥꯎꯔꯛꯄ ꯊꯥ 12 ꯐꯥꯖꯤꯜꯂꯛꯀꯗꯧꯔꯦ꯫ ꯃꯤꯌꯥꯝꯅ ꯈꯪꯅꯔꯕ ꯋꯥꯐꯝꯅꯤ꯫ ꯑꯗꯨꯕꯨ ꯉꯁꯤ ꯐꯥꯎꯕꯗ ꯂꯝꯍꯦꯟ ꯇꯨꯍꯦꯟꯕ ꯅꯥꯔꯀꯣ ꯇꯦꯔꯣꯔꯤꯁꯠꯁꯤꯡ ꯑꯗꯨꯒ ꯃꯄꯨꯡ ꯐꯥꯅ ꯃꯈꯣꯏꯕꯨ ꯂꯥꯛꯁꯤꯟꯅꯕꯒꯤ ꯑꯈꯟꯅꯕ ꯊꯧꯔꯥꯡ ꯄꯥꯏꯈꯠꯄꯒꯤ ꯃꯃꯤ ꯑꯃꯠꯇ ꯇꯥꯗꯕꯒꯨꯝ ꯇꯧꯔꯤ꯫ ꯂꯝꯗꯝ ꯑꯁꯤꯒꯤ ꯃꯥꯏꯀꯩ ꯀꯌꯥꯗꯒꯤ ꯃꯤꯌꯥꯝꯅ ꯉꯥꯡꯅꯔꯛꯂꯤꯕ ꯆꯍꯤ ꯑꯃ ꯐꯥꯔꯛꯀꯗꯧꯔꯤꯕ ꯑꯁꯤꯃꯛꯇꯤ ꯂꯝꯗꯝ ꯑꯁꯤꯒꯤ ꯌꯦꯜꯍꯧꯃꯤꯁꯤꯡꯒꯤ ꯑꯣꯏꯅꯗꯤ ꯌꯥꯝꯅ ꯂꯥꯏꯕꯛ ꯊꯤꯕ ꯊꯧꯗꯣꯛ ꯑꯃꯅꯤ ꯍꯥꯏꯕ ꯌꯥꯏ꯫ ꯂꯥꯜꯂꯦ ꯈꯪꯂꯕ ꯍꯥꯏꯖꯤꯟꯕ, ꯑꯣꯏꯗꯕ ꯉꯥꯡꯕ, ꯑꯁꯦꯝꯕ ꯄꯨꯋꯥꯔꯤꯗ ꯌꯨꯝꯐꯝ ꯑꯣꯏꯔꯒ ꯄꯨꯋꯥꯔꯤ ꯏꯕꯗ ꯏꯀꯥꯏꯕ ꯈꯪꯗ꯭ꯔꯕꯁꯤꯡ ꯑꯁꯤꯅ ꯉꯁꯤꯒꯤ ꯏꯟꯗꯤꯌꯥ ꯂꯩꯉꯥꯛꯅ ꯃꯔꯥꯜꯒꯤ ꯃꯇꯨꯡ ꯏꯟꯅ ꯆꯩꯔꯥꯛ ꯄꯤꯕ ꯌꯥꯔꯕꯗ ꯊꯥ 11 ꯍꯦꯜꯂꯕ, ꯑꯗꯨꯒ ꯆꯍꯤ 133ꯒꯤ ꯃꯇꯝ ꯑꯗꯨꯒꯤ ꯈꯣꯡꯖꯣꯝ ꯂꯥꯟ ꯑꯗꯨꯒꯨꯝꯕ ꯑꯃ ꯑꯃꯨꯛ ꯍꯟꯅ ꯑꯅꯤꯁꯨꯕ ꯈꯣꯡꯖꯣꯝ ꯂꯥꯟ ꯑꯃ ꯂꯥꯛꯀꯗ꯭ꯔꯥ ꯍꯥꯏꯕꯁꯦ ꯆꯤꯡꯅꯕ ꯂꯩꯕꯒꯤ ꯆꯥꯡ ꯅꯣꯡꯃ ꯅꯣꯡꯃꯒꯤ ꯑꯗꯨꯃꯛ ꯍꯦꯜꯂꯛꯂꯤ꯫ ꯃꯁꯤꯗ ꯑꯩꯈꯣꯏ ꯄꯨꯟꯅ ꯑꯃꯒ ꯑꯃꯒ ꯆꯞ ꯃꯥꯟꯅꯅ ꯂꯦꯞꯃꯤꯟꯅꯗ꯭ꯔꯕ, ꯅꯄꯥꯛ ꯅꯄꯥꯛ ꯇꯥꯟꯅꯗꯨꯅ ꯑꯩꯈꯣꯏ ꯃꯉꯥꯏꯔꯦ ꯍꯥꯏꯗꯨꯅ ꯃꯨꯛꯇꯨꯅ ꯂꯩꯅꯈꯤꯕ ꯇꯥꯔꯕꯗꯤ, ꯃꯗꯨꯅ ꯍꯦꯟꯅ ꯃꯤꯅ ꯈꯨꯗꯣꯡꯆꯥꯕ ꯂꯧꯅꯈꯤꯒꯅꯤ꯫ ꯃꯁꯤꯒꯤ ꯁꯔꯨꯛ ꯑꯁꯣꯏꯕ ꯀꯌꯥ ꯉꯥꯛꯊꯣꯛ ꯉꯥꯛꯁꯤꯟ ꯇꯧꯅꯔꯕ ꯃꯇꯨꯡꯗ ꯑꯃꯗꯤ ꯑꯃꯨꯛ ꯍꯟꯅ ꯑꯁꯣꯏꯕ ꯀꯌꯥ ꯑꯁꯤ ꯊꯣꯛꯇꯅꯅꯕꯒꯤꯗꯃꯛ ꯂꯦꯞꯃꯤꯟꯅꯔꯤꯕ ꯈꯣꯡꯐꯝ ꯑꯁꯤ ꯆꯦꯠꯅ ꯂꯦꯞꯃꯤꯟꯅꯗꯨꯅ ꯏꯔꯩꯄꯥꯛ ꯑꯁꯤꯒꯤꯗꯃꯛ ꯊꯦꯡꯅꯕ ꯃꯊꯧ ꯇꯥꯏ꯫ ꯑꯁ, ꯑꯆꯨꯝꯕꯅꯤꯅꯦ ꯁꯥꯔ꯫ ꯑꯗꯨꯕꯨ ꯀꯔꯤꯅꯣ, ꯃꯤꯁꯤꯡ ꯑꯁꯤꯁꯨ ꯁꯥꯔ, ꯃꯥꯅ ꯃꯥꯅ ꯈꯟꯕ, ꯃꯥꯅ ꯃꯥꯅ ꯉꯥꯡꯕꯁꯤꯡꯗ ꯄꯪꯂꯩꯗ ꯂꯩꯅꯕꯁꯤꯅ꯫ ꯒꯥꯡꯃꯩ, ꯃꯗꯨ ꯌꯥꯔꯛꯂꯣꯏꯅꯦ꯫ ꯑꯩꯈꯣꯏ ꯃꯁꯦꯜ ꯂꯤꯡꯖꯦꯜ ꯃꯥꯟꯅꯗꯕ ꯇꯥꯔꯕꯗꯤ ꯃꯤꯅ ꯍꯦꯟꯅ ꯈꯨꯗꯣꯡꯆꯥꯕ ꯂꯧꯈꯤꯅꯤꯅꯦ꯫ ꯑꯩꯈꯣꯏ ꯃꯤꯑꯣꯏꯕ ꯃꯔꯣꯜ ꯊꯣꯛꯄ ꯖꯤꯕꯅꯤ꯫ ꯃꯤꯑꯣꯏꯕꯒꯤ ꯃꯤꯅꯨꯡꯁꯤ, ꯇꯥꯏꯕꯪꯒꯤ ꯂꯣꯟꯆꯠ ꯂꯤꯆꯠ ꯄꯨꯝꯅꯃꯛ ꯂꯣꯏꯅ ꯈꯪꯂꯤꯕꯅꯤ꯫ ꯃꯔꯣꯜ ꯊꯣꯛꯇꯕ ꯁꯥ ꯉꯥ ꯐꯥꯎꯕꯗ ꯑꯃꯠꯇ ꯑꯣꯏꯅ ꯄꯨꯟꯁꯤꯟꯅꯗꯨꯅ ꯄꯨꯟꯅ ꯄꯨꯟꯅ ꯂꯩꯃꯤꯟꯅꯕꯒꯤ ꯋꯥꯈꯜꯂꯣꯟꯗ ꯂꯩ꯫ ꯑꯩꯈꯣꯏ ꯄꯨꯟꯅ ꯑꯃꯠꯇ ꯂꯩꯃꯤꯟꯅꯁꯤ ꯍꯥꯏꯅ ꯌꯥꯗ꯭ꯔꯤꯕꯁꯤ ꯃꯔꯣꯟ ꯊꯣꯛꯄꯒꯤꯔꯥ? ꯑꯃꯅ ꯑꯃꯒꯤ ꯑꯋꯥꯕ ꯃꯁꯛ ꯈꯪꯅꯗꯕꯒꯤꯔꯥ? ꯃꯤꯌꯥꯝ ꯑꯁꯤꯒꯤ ꯃꯔꯛꯇ ꯀꯔꯤꯒꯨꯝꯕ ꯂꯤꯡꯖꯦꯜ ꯃꯥꯟꯅꯗꯕ ꯈꯔ ꯂꯩꯔꯤꯕꯁꯤꯒꯤ ꯑꯁꯣꯏꯕ ꯈꯔꯗꯤ ꯂꯩꯐꯝ ꯊꯣꯛꯏ꯫ ꯑꯁꯣꯏꯕꯁꯤꯡ ꯑꯁꯤ ꯈꯪꯃꯤꯟꯅꯔꯒ ꯑꯩꯈꯣꯏ ꯆꯞ ꯃꯥꯟꯅꯅ ꯂꯦꯞꯃꯤꯟꯅꯍꯧꯗꯕ ꯇꯥꯔꯕꯗꯤ ꯑꯩꯈꯣꯏ ꯏꯁꯥꯃꯛꯀꯤ ꯁꯨꯃꯥꯡꯃꯛꯇꯗ ꯃꯤꯅ ꯂꯨꯔꯦꯟ ꯀꯛꯈꯤꯕ ꯍꯥꯏꯕꯁꯤ ꯁꯣꯏꯗ꯭ꯔꯕꯅꯤꯅꯦ ꯒꯥꯡꯃꯩ꯫ ꯑꯁ, ꯑꯣꯟꯊꯣꯛꯅ ꯐꯖꯈ꯭ꯔꯦꯗ ꯁꯥꯔ꯫ ꯃꯁꯤ ꯄꯨꯝꯅꯃꯛꯁꯤ ꯀꯔꯤꯅꯣ ꯂꯨꯆꯤꯡꯕꯁꯤꯡ ꯑꯁꯤꯅ ꯈꯪꯗ꯭ꯔꯤꯕꯁꯤꯕꯨ ꯀꯔꯤꯒꯤꯅꯣ ꯁꯥꯔ? ꯁꯥꯔ, ꯑꯝꯇ ꯆꯪꯖꯔꯛꯀꯦ ꯁꯥꯔ꯫ ꯑꯣ, ꯂꯥꯛꯑꯣ, ꯆꯪꯉꯣ ꯂꯥꯛꯑꯣ꯫ ꯐꯅꯤ ꯁꯥꯔ꯫ ꯀꯔꯤ ꯀꯝꯗꯧꯔꯕ? ꯁꯥꯔ, ꯁꯤꯗ ꯂꯩꯖꯔꯦ ꯁꯥꯔ꯫ ꯀꯗꯥꯏ? ꯑꯦ, ꯀꯔꯤꯅꯣ ꯍꯥꯏꯁꯤꯕꯣ? ꯃꯥꯒꯤ ꯂꯥꯁ ꯂꯣꯀꯦꯁꯟ ꯏꯝꯐꯥꯜꯗ? ꯃꯥꯅꯦ ꯁꯥꯔ꯫ ꯃꯍꯥꯛ ꯏꯝꯐꯥꯜꯗ ꯂꯥꯁ ꯂꯣꯀꯦꯁꯟ ꯑꯣꯏ꯫ ꯀꯔꯤꯅꯣꯅꯦ ꯍꯥꯏꯁꯤꯕꯣ? ꯅꯠꯇ꯭ꯔꯒꯅ ꯃꯥꯒꯤꯁꯤ ꯂꯥꯁ ꯂꯣꯀꯦꯁꯟ ꯏꯝꯐꯥꯜꯗ ꯐꯣꯟꯁꯦ ꯃꯨꯊꯠꯂꯒ, ꯅꯠꯇ꯭ꯔꯒ ꯐꯣꯟꯁꯦ ꯑꯃꯨꯛ ꯃꯥ ꯑꯥꯏꯖꯣꯜꯗ ꯑꯃꯨꯛ ꯑꯣꯟ ꯇꯧꯕ ꯖꯥꯠꯂꯥ? ꯁꯥꯔ, ꯃꯐꯝꯁꯤ ꯑꯦꯌꯥꯔꯄꯣꯔꯠꯇ ꯅꯠꯇꯦ ꯁꯥꯔ꯫ ꯑꯦꯅꯤꯋꯦ, ꯑꯦꯌꯥꯔꯄꯣꯔꯠꯇ ꯅꯠꯇ꯭ꯔꯕꯁꯨ ꯃꯥꯅ ꯂꯥꯁ ꯂꯣꯀꯦꯁꯟ ꯑꯣꯏꯔꯤꯕ ꯃꯐꯝ ꯑꯁꯤꯗ, ꯍꯥꯏꯕꯗꯤ ꯃꯐꯝ ꯑꯁꯤꯗ ꯆꯠꯂꯒ ꯃꯥꯒꯤ ꯐꯣꯟꯁꯦ ꯃꯨꯊꯠꯂꯒ ꯑꯥꯏꯖꯣꯜꯗ ꯆꯠꯈꯤꯕ꯫ ꯑꯗꯨꯒ ꯊꯣꯡꯉꯝꯕꯒꯤ ꯃꯄꯥꯅ ꯍꯥꯏꯔꯝꯕꯗꯗꯤ ꯃꯃꯧ ꯅꯨꯄꯤꯗ ꯃꯍꯥꯛ ꯌꯧꯔꯦ ꯍꯥꯏꯗꯨꯅ ꯍꯥꯏ ꯍꯥꯏ꯫ ꯑꯗꯨꯅ ꯃꯇꯧ ꯀꯔꯝꯅ ꯍꯥꯏꯔꯛꯂꯤꯕ? ꯁꯥꯔ, ꯁꯤꯗꯁꯨ ꯑꯃꯨꯛ ꯐꯣꯟꯁꯦ ꯂꯥꯁ ꯂꯣꯀꯦꯁꯟ ꯁꯤꯗ ꯑꯣꯏꯔꯒ ꯑꯇꯣꯞꯄ ꯃꯐꯝ ꯑꯃ ꯂꯣꯀꯦꯁꯟ ꯑꯣꯏꯔꯤ꯫ ꯀꯗꯥꯏꯋꯥꯏꯗ? ꯁꯥꯔ, ꯁꯤꯗ ꯂꯩꯔꯦ ꯑꯦꯗ꯭ꯔꯦꯁ꯫ ꯀꯔꯤ? ꯄꯨꯡ ꯈꯔ ꯈꯦꯠꯅꯔꯒ? ꯑꯗꯨꯗꯤ ꯃꯥꯒꯤ ꯅꯨꯄꯤꯗ ꯃꯍꯥꯛꯅ ꯌꯧꯔꯦ ꯍꯥꯏꯔꯤꯕꯁꯤ? ꯃꯥꯅꯤ ꯁꯥꯔ, ꯃꯐꯝ ꯑꯁꯤꯗꯤ ꯃꯍꯥꯛ ꯌꯧꯔꯦ ꯍꯥꯏꯔꯝꯃꯅꯤ꯫ ꯑꯗꯨꯗꯤ ꯃꯍꯥꯛꯁꯤ ꯇꯧꯒꯦ ꯌꯥꯎꯅ ꯇꯧꯕ ꯑꯃ, ꯅꯠꯇ꯭ꯔꯒꯅ ꯃꯍꯥꯛꯀꯤ ꯑꯄꯣꯛꯄ ꯃꯄꯥ ꯑꯗꯨꯒ ꯑꯄꯣꯛꯄꯤꯗ ꯑꯥꯏꯖꯣꯜꯗ ꯆꯠꯂꯦ ꯍꯥꯏꯔꯒ ꯅꯨꯃꯤꯠ 5ꯅꯤ 6ꯅꯤ ꯂꯣꯠꯂꯒ ꯂꯩꯒꯗꯧꯔꯤ ꯃꯔꯝꯁꯤꯅ ꯀꯔꯤ? ꯅꯠꯇ꯭ꯔꯒꯅ ꯑꯦꯌꯥꯔꯄꯣꯔꯠ ꯆꯠꯄ ꯂꯝꯕꯤꯗꯒꯤ ꯃꯍꯥꯛꯄꯨ ꯀꯅꯥꯒꯨꯝꯕ ꯈꯔꯅ ꯐꯥꯗꯨꯅ ꯀꯤꯗꯅꯦꯞ ꯇꯧꯔꯕꯣ? ꯑꯗꯨꯗꯤ ꯏꯃꯨꯡ ꯃꯅꯨꯡꯗ ꯔꯦꯟꯁꯝꯒꯤ ꯀꯣꯜ ꯂꯥꯛꯇꯦꯅ꯫ ꯃꯈꯜ ꯀꯌꯥ ꯊꯣꯛꯅ ꯈꯟꯕ ꯌꯥꯏ꯫ ꯍꯧꯖꯤꯛ ꯏꯃꯨꯡ ꯃꯅꯨꯡꯗ ꯆꯠꯂꯒ ꯎꯅꯗꯕ ꯌꯥꯔꯣꯏ꯫ ꯁꯥꯔ, ꯃꯄꯥꯒꯤ ꯅꯝꯕꯔꯗꯨꯗꯤ ꯁꯥꯔ, ꯀꯔꯤꯅꯣ ꯉꯔꯥꯡ ꯂꯥꯛꯄꯗꯨꯗꯤ ꯏꯔꯝꯕꯅꯤ ꯁꯥꯔ꯫ ꯃꯄꯥꯒꯤ ꯅꯝꯕꯔꯗꯨ ꯀꯣꯜ ꯇꯧꯕ ꯌꯥꯏ, ꯑꯗꯨꯕꯨ ꯌꯨꯝ ꯑꯗꯨꯗ ꯗꯥꯏꯔꯦꯛ ꯆꯠꯁꯤ꯫ ꯀꯔꯤ ꯂꯩꯒꯦ ꯍꯥꯏꯕꯗꯨ ꯌꯦꯡꯁꯤ꯫ ꯃꯆꯥꯅ ꯃꯅꯤꯄꯨꯔꯗ ꯂꯩꯔꯒ ꯑꯥꯏꯖꯣꯗ ꯂꯩ ꯀꯔꯤꯒꯤ ꯍꯥꯏꯒꯗꯧꯔꯤꯕ? ꯅꯠꯇ꯭ꯔꯒꯅ ꯏꯃꯨꯡ ꯃꯅꯨꯡꯅ ꯈꯪꯅ ꯈꯪꯅ ꯑꯩꯈꯣꯏꯗ ꯍꯥꯏꯔꯤꯕ ꯖꯥꯠꯂꯥ? ꯏꯃꯨꯡ ꯑꯁꯤꯗ ꯀꯔꯤꯒꯨꯝꯕ ꯑꯃꯗꯤ ꯊꯣꯛꯑꯦ꯫ ꯑꯩꯈꯣꯏꯅ ꯀꯔꯤꯅꯣ ꯍꯥꯏꯕꯗꯨ ꯌꯦꯡꯁꯤꯟꯕꯒꯤ ꯃꯊꯧ ꯇꯥꯏ꯫ ꯑꯩꯈꯣꯏꯅ ꯊꯦꯡꯊꯈꯤꯕ ꯇꯥꯔꯗꯤ ꯍꯦꯟꯅ ꯈꯨꯗꯣꯡꯊꯤꯕ ꯊꯣꯛꯂꯛꯄꯁꯨ ꯌꯥꯏ꯫ ꯅꯠꯇ꯭ꯔꯒ ꯊꯧꯉꯝꯕ ꯃꯐꯝ ꯑꯃꯗ ꯈꯨꯗꯣꯡꯊꯤꯕ ꯊꯣꯛꯈꯤꯕ, ꯅꯠꯇ꯭ꯔꯒ ꯊꯣꯛꯀꯗꯧꯔꯕ, ꯅꯠꯇ꯭ꯔꯒꯅ ꯀꯔꯤꯒꯨꯝꯕ ꯊꯧꯗꯣꯛ ꯑꯃ ꯊꯣꯛꯀꯗꯕꯒꯤ ꯉꯥꯏꯗꯨꯅ ꯂꯩꯔꯤ꯫ ꯑꯩꯈꯣꯏ ꯃꯐꯝ ꯑꯗꯨꯗ ꯌꯥꯡꯅ ꯆꯠꯅꯕ ꯇꯧꯁꯤ꯫ ꯑꯁ, ꯀꯔꯤꯅꯣꯅꯦ ꯁꯥꯔ? ꯍꯟꯗꯛ ꯃꯔꯛꯁꯤꯕꯨ ꯐꯣꯟ ꯃꯨꯊꯠꯂ ꯃꯨꯊꯠꯂꯒ ꯀꯔꯤꯅꯣ ꯃꯤꯁꯤꯡꯁꯤꯕꯨ ꯃꯑꯣꯡ ꯃꯑꯣꯡ ꯌꯥꯝ ꯇꯧꯅꯩꯗ꯫ ꯀꯣꯜꯀꯇꯥꯗ ꯂꯩꯕ ꯅꯨꯄꯤ ꯑꯃꯁꯨ ꯃꯅꯤꯄꯨꯔꯗ ꯑꯃꯨꯛ ꯁꯤꯔꯝꯃꯤ꯫ ꯁꯤꯅ ꯑꯃꯨꯛ ꯀꯔꯤꯅꯣ ꯑꯥꯏꯖꯣꯟꯗ ꯆꯠꯂꯦ ꯍꯥꯏꯔꯒ ꯑꯃꯨꯛ ꯃꯅꯤꯄꯨꯔꯗ ꯑꯃꯨꯛ ꯁꯤꯗꯨꯅ ꯂꯩꯔꯝꯗꯣꯏ ꯖꯥꯠꯂꯣ ꯁꯥꯔ? ꯒꯥꯡꯃꯩ, ꯁꯤꯗꯕ ꯑꯣꯏꯔꯝꯕꯁꯨ ꯌꯥꯏ, ꯅꯠꯇ꯭ꯔꯒ ꯈꯨꯗꯣꯡꯊꯤꯕ ꯊꯣꯛꯈ꯭ꯔꯕ ꯑꯣꯏꯔꯝꯕꯁꯨ ꯌꯥꯏ꯫ ꯑꯁ, ꯈꯪꯗ꯭ꯔꯦꯗ ꯁꯥꯔ, ꯏꯄꯥꯗ ꯄꯥꯈꯠꯂꯦꯗ꯫ ꯀꯔꯤꯅꯣ ꯍꯧꯖꯤꯛꯀꯤ ꯃꯇꯝꯁꯤ ꯂꯧꯗꯨꯅ ꯑꯃꯨꯛ ꯂꯩꯔꯝꯗꯣꯏ ꯖꯥꯠꯂ ꯁꯥꯔ? ꯒꯥꯡꯃꯩ, ꯈꯔ ꯌꯥꯡꯅ ꯆꯠꯁꯤ, ꯏꯃꯨꯡ ꯃꯅꯨꯡꯗꯨꯗ ꯌꯧꯅꯕ ꯇꯧꯁꯤ꯫ ꯐꯒꯅꯤ ꯁꯥꯔ꯫ ꯀꯔꯤꯅꯣ ꯈꯪꯗꯦꯗ, ꯂꯧꯗꯕꯗꯤ ꯑꯣꯏꯔꯝꯁꯅꯨꯀꯣ꯫ ꯂꯧꯔꯒ ꯑꯃꯨꯛ ꯇꯧꯕꯗꯣ, ꯑꯁ, ꯃꯦꯟ ꯃꯥꯟ ꯇꯥꯗꯦꯗ, ꯀꯔꯤ ꯍꯥꯏꯒꯗꯕꯅꯣ ꯈꯪꯗꯦꯗ꯫ ꯑꯩꯅ ꯆꯠꯂꯤꯁꯦ ꯄꯨꯂꯤꯁ ꯑꯣꯏꯕꯁꯦ ꯅꯨꯡꯉꯥꯏꯕꯗꯤ ꯅꯠꯇꯦꯀꯣ ꯃꯌꯥꯝ꯫ ꯀꯔꯤ ꯍꯥꯏꯒꯗꯕꯅꯣ ꯈꯪꯗꯦ, ꯄꯨꯂꯤꯁ ꯍꯦꯛ ꯑꯣꯏꯕ ꯍꯥꯏꯕꯁꯤꯗꯤꯀꯣ, ꯑꯁ, ꯑꯁꯤꯕꯣ, ꯀꯔꯤꯕꯣ, ꯑꯁꯣꯛꯄꯣ, ꯆꯥꯛ ꯆꯥꯔꯨ ꯂꯥꯎ ꯍꯥꯏꯅ ꯀꯔꯤꯅꯣ, ꯎꯇꯤ ꯆꯥꯔꯨ ꯂꯥꯎ, ꯆꯒꯦꯝ ꯄꯣꯝꯕ ꯆꯥꯔꯨ ꯂꯥꯎꯅ ꯀꯧꯕꯗꯤ ꯀꯅꯥꯁꯨ ꯌꯥꯎꯕ ꯅꯠꯇꯦꯕ ꯇꯧꯔꯤꯁꯦ꯫ ꯇꯧꯖꯜꯂꯨꯅꯦ ꯒꯥꯡꯃꯩ꯫ ꯁꯥꯔ, ꯇꯞꯅ ꯊꯧꯖꯒꯦ ꯁꯥꯔ꯫ ꯑꯃꯨꯛ ꯈꯪꯊꯧ ꯊꯧꯔꯗꯤ ꯑꯃꯨꯛ ꯀꯔꯤ ꯋꯥꯄꯟꯗ ꯑꯃꯨꯛ ꯄꯜꯂꯣꯏꯗ꯭ꯔꯣ ꯁꯥꯔ? ꯒꯥꯡꯃꯩ꯫ ꯁꯣꯔꯤ ꯁꯥꯔ, ꯑꯩ ꯌꯧꯔꯅꯤ ꯁꯥꯔ, ꯑꯩ ꯊꯧꯖꯒꯦ ꯁꯥꯔ꯫ ꯑꯁ, ꯈꯪꯗ꯭ꯔꯦꯗ꯫ ꯄꯨꯂꯤꯁ ꯑꯣꯏꯕꯁꯦ ꯃꯤꯌꯥꯝꯅꯗꯤꯀꯣ ꯐꯖꯕꯗꯤ ꯃꯥꯟꯕꯀꯣ꯫ ꯑꯁ, ꯈꯪꯗꯦꯗ, ꯀꯔꯤꯅꯣ ꯈꯪꯗꯦꯗ꯫ ꯑꯁꯦꯡꯕ ꯅꯨꯡꯉꯥꯏꯐꯝ ꯈꯪꯗꯦꯀꯣ, ꯑꯁꯦꯡꯕ꯫ ꯑꯁꯨꯝꯅ ꯊꯧꯉꯝꯕ ꯃꯍꯥꯛꯀꯤ ꯂꯥꯁ ꯂꯣꯀꯦꯁꯟ ꯃꯅꯤꯄꯨꯔꯗ ꯑꯣꯏꯔꯝꯃꯤ꯫ ꯑꯗꯨꯔꯕꯗꯤ ꯊꯧꯉꯝꯕ ꯃꯅꯤꯄꯨꯔꯒꯤ ꯃꯐꯝ ꯀꯗꯥꯏꯋꯥꯏꯗ ꯂꯩꯕ? ꯄꯨꯂꯤꯁꯅ ꯍꯥꯏꯕꯒꯤ ꯃꯇꯨꯡ ꯏꯟꯅ ꯃꯍꯥꯛ ꯑꯇꯣꯞꯄ ꯃꯐꯝ ꯑꯃꯗ ꯂꯥꯁ ꯑꯣꯏꯅ ꯂꯣꯀꯦꯁꯟ ꯑꯃꯨꯛ ꯑꯣꯏꯔꯝꯃꯤ ꯍꯥꯏꯕ ꯋꯥꯐꯝꯁꯤꯅꯤ꯫ ꯃꯗꯨꯒꯤ ꯃꯇꯨꯡꯗꯒꯤ ꯃꯍꯥꯛꯀꯤ ꯐꯣꯟ ꯑꯃꯨꯛ ꯍꯟꯅ ꯑꯣꯟ ꯇꯧꯈꯤꯗꯦ꯫ ꯑꯗꯨ ꯑꯣꯏꯔꯕꯗꯤ ꯊꯧꯉꯝꯕ ꯀꯗꯥꯏꯗ ꯂꯩꯕ? ꯈꯨꯗꯣꯡꯊꯤꯕ ꯊꯣꯛꯈ꯭ꯔꯕ꯭ꯔꯥ? ꯃꯍꯥꯛ ꯀꯅꯥꯒꯨꯝꯕꯅ ꯀꯤꯗꯅꯦꯞ ꯇꯧꯗꯨꯅ ꯐꯥꯖꯤꯟꯗꯨꯅ ꯊꯝꯂꯤꯕ꯭ꯔꯥ? ꯅꯠꯇ꯭ꯔꯒꯅ ꯃꯍꯥꯛꯀꯤ ꯅꯨꯄꯤꯗ ꯇꯁꯦꯡꯅꯃꯛꯀꯤ ꯃꯍꯥꯛ ꯑꯥꯏꯖꯣꯜ ꯌꯧꯔꯦ ꯍꯥꯏꯗꯨꯅ ꯀꯣꯜ ꯇꯧꯔꯛꯈꯤꯕ꯭ꯔꯥ? ꯄꯨꯂꯤꯁꯀꯤ ꯔꯤꯄꯣꯔꯠꯀꯤ ꯃꯇꯨꯡ ꯏꯟꯅꯗꯤ ꯃꯍꯥꯛꯀꯤ ꯅꯨꯄꯤꯗ ꯀꯣꯜ ꯇꯧꯔꯛꯑꯝꯃꯤ ꯍꯥꯏꯕ ꯋꯥꯐꯝꯁꯤꯗꯤ ꯆꯨꯝꯃꯤ꯫ ꯑꯗꯨꯕꯨ ꯀꯣꯜ ꯇꯧꯔꯛꯈꯤꯕꯗꯨ ꯃꯍꯥꯛ ꯑꯥꯏꯖꯣꯜ ꯌꯧꯔꯦ ꯍꯥꯏꯅ ꯍꯥꯏꯔꯛꯈꯤꯕ꯭ꯔꯥ? ꯅꯠꯇ꯭ꯔꯒꯅ ꯍꯥꯏꯔꯛꯈꯤꯗꯕ꯭ꯔꯥ? ꯑꯥꯏꯖꯣꯜ ꯌꯧꯗꯅ ꯃꯍꯥꯛꯅ ꯏꯝꯐꯥꯜꯗ ꯂꯩꯔꯒ ꯑꯥꯏꯖꯣꯜ ꯌꯧꯔꯦ ꯍꯥꯏꯔꯤꯕꯅ ꯀꯔꯤ ꯃꯔꯝꯒꯤ? ꯃꯈꯥ ꯇꯥꯅ ꯄꯨꯂꯤꯁꯅ ꯃꯍꯥꯛꯀꯤ ꯃꯌꯨꯝꯗ ꯄꯥꯎ ꯑꯁꯤ ꯇꯝꯅꯅꯕꯒꯤꯗꯃꯛ ꯃꯈꯥ ꯇꯥꯕ ꯏꯟꯚꯦꯁꯇꯤꯒꯦꯁꯟꯒꯤ ꯂꯥꯛꯈꯤ꯫ ꯊꯧꯖꯜꯂꯨ ꯒꯥꯡꯃꯩ꯫ ꯐꯒꯅꯤ ꯁꯥꯔ꯫ ꯁꯥꯔ, ꯑꯁꯤꯗ ꯑꯣꯏꯔ ꯃꯥꯜꯂꯦꯀꯣ ꯁꯥꯔ꯫ ꯑꯁꯤꯗꯅꯤ꯫ ꯆꯪꯁꯤꯜꯂꯣ꯫ ꯑꯁ, ꯀꯔꯤꯅꯣ ꯃꯈꯣꯏꯒꯤ ꯌꯨꯝꯁꯦ ꯅꯨꯡꯉꯥꯏ ꯌꯥꯏꯐꯕ ꯖꯥꯠꯅꯤ꯫ ꯁꯥꯔ, ꯀꯔꯤꯅꯣ, ꯂꯧꯕꯨꯛ ꯃꯄꯥꯟꯗ ꯅꯨꯡꯉꯥꯏꯅ ꯂꯩꯕꯅꯦ ꯍꯥꯏꯅ ꯃꯤꯅ ꯇꯥꯛꯂꯛꯄꯗꯨꯗꯤ, ꯁꯥꯔ꯫ ꯁꯤꯗꯤ ꯑꯗꯨꯝ ꯅꯨꯡꯉꯥꯏꯅ ꯂꯩꯕ ꯏꯃꯨꯡ ꯑꯣꯏꯕꯖꯥꯠꯅꯤ, ꯁꯥꯔ꯫ ꯆꯪꯁꯤꯜꯂꯨ, ꯒꯥꯡꯃꯩ꯫ ꯀꯔꯤꯒꯤꯅꯣ, ꯁꯥꯔ? ꯃꯈꯣꯏꯒꯤ ꯌꯨꯝꯊꯛ ꯑꯁꯤꯗ ꯂꯩꯔꯤꯁꯤ ꯃꯈꯣꯏꯒꯤ ꯅꯨꯄꯤꯗꯨ ꯑꯣꯏꯔ ꯃꯥꯜꯂꯦꯅꯦ, ꯁꯥꯔ꯫ ꯏꯁ, ꯀꯔꯤꯅꯣ? ꯑꯁꯤꯗꯤ ꯐꯤꯂꯝ ꯀꯨꯝꯕ ꯍꯤꯔꯣꯏꯟꯒ ꯃꯥꯜꯂꯦ, ꯁꯥꯔ꯫ ꯒꯥꯡꯃꯩ, ꯆꯪꯁꯤꯜꯂꯨ꯫ ꯐꯒꯅꯤ, ꯁꯥꯔ꯫ ꯑꯁ, ꯀꯔꯤꯅꯣꯅꯦ? ꯃꯥꯒꯤ ꯅꯨꯄꯤꯁꯤ ꯀꯩꯅꯣ ꯏꯋꯥ ꯋꯥꯅ ꯂꯩꯕ ꯃꯥꯟꯗꯦꯗ, ꯀꯔꯤꯅꯣ, ꯁꯥꯔ? ꯆꯪꯁꯤꯜꯂꯨ, ꯒꯥꯡꯃꯩ꯫ ꯐꯒꯅꯤ, ꯁꯥꯔ꯫ ꯀꯔꯤꯅꯣꯅꯦ? ꯑꯁ, ꯍꯨꯏ ꯑꯆꯧ ꯑꯆꯧꯕ ꯀꯩꯅꯣ ꯄꯨꯜꯂꯒ ꯊꯝꯃꯤꯅꯦ꯫ ꯍꯦ, ꯀꯔꯤꯅꯣ ꯈꯣꯡꯒꯅꯨ ꯍꯦ? ꯑꯩꯈꯣꯏꯗꯤ ꯍꯨꯏ ꯆꯥꯕꯁꯨ ꯅꯠꯇꯦ, ꯀꯔꯤꯅꯣ? ꯅꯣꯏꯅ ꯀꯔꯤ, ꯅꯣꯏꯒꯤ ꯃꯄꯨꯗꯨ ꯀꯔꯤꯅꯣ ꯃꯤ ꯂꯥꯛꯑꯦ ꯍꯥꯏꯔꯗꯤ ꯀꯔꯤꯅꯣ? ꯍꯨꯏ ꯈꯣꯡꯉꯗꯤ ꯈꯔꯁꯨ ꯆꯦꯟꯊꯣꯔꯛꯀꯦꯗꯤ ꯀꯔꯤꯅꯣ ꯈꯪꯗꯦ꯫ ꯁꯥꯔ, ꯀꯔꯤꯅꯣ ꯌꯨꯝꯊꯛꯇ ꯂꯩꯕ ꯅꯨꯄꯤꯁꯦ ꯄꯨꯂꯤꯁ ꯂꯥꯛꯑꯦ ꯍꯥꯏꯕ ꯈꯣꯠꯄꯁꯨ ꯀꯔꯤꯃꯠꯇ ꯇꯝꯗꯦ, ꯀꯔꯤꯅꯣ ꯃꯥꯗꯤ ꯃꯁꯝ ꯁꯦꯝꯃꯒ ꯑꯗꯨꯝ ꯂꯩꯌꯦ, ꯁꯥꯔ꯫ ꯒꯥꯡꯃꯩ, ꯎꯗꯕꯒꯤ ꯑꯣꯏꯔꯝꯒꯅꯤ꯫ ꯑꯁ, ꯀꯔꯤꯅꯣꯗ, ꯁꯥꯔ? ꯍꯨꯏ ꯑꯁꯨꯛ ꯌꯥꯝ ꯈꯣꯡꯉꯁꯤꯕꯨ ꯃꯤ ꯀꯔꯤꯅꯣ? ꯍꯨꯏ ꯈꯣꯡꯉꯦ ꯍꯥꯏꯔꯗꯤ, "ꯍꯨꯏ ꯅꯪ ꯀꯔꯤꯅꯣ? ꯃꯤ ꯂꯥꯛꯏꯗꯨ ꯆꯤꯛꯀꯅꯨ ꯈꯣꯠꯀꯅꯨ, ꯑꯣꯏ, ꯑꯣꯏ" ꯒꯥꯏ ꯍꯥꯏꯔꯁꯨ ꯈꯔ ꯈꯥꯝꯕꯁꯨ ꯌꯥꯏꯗꯅ, ꯁꯥꯔ꯫ ꯃꯅꯥꯀꯣꯡ ꯂꯥꯏꯈꯨꯟ ꯇꯧꯕ ꯖꯥꯠꯂ, ꯁꯥꯔ? ꯒꯥꯡꯃꯩ, ꯍꯥꯏꯐꯦꯠꯇ ꯀꯧꯔ ꯌꯦꯡꯉꯨ꯫ ꯐꯅꯤ, ꯁꯥꯔ꯫ ꯀꯔꯤꯅꯣꯅꯦ? ꯁꯣꯝꯗꯁꯨ ꯀꯔꯤꯅꯣ ꯍꯨꯏ ꯑꯃ ꯄꯨꯜꯂꯒ ꯂꯩꯔꯝꯃꯤ, ꯀꯔꯤꯅꯣ? ꯑꯁ, ꯀꯔꯤꯅꯣꯅꯦ? ꯈꯥ ꯋꯥꯡ ꯀꯔꯤꯅꯣ ꯃꯤꯅꯅꯦ ꯄꯩꯁꯥ ꯄꯥꯏ ꯈꯪꯕꯁꯤꯗꯤ ꯏꯃꯨꯡꯗ ꯍꯨꯏ ꯂꯣꯏꯕꯗ ꯑꯗꯨꯝ ꯈꯪꯕꯅꯤ꯫ ꯄꯩꯁꯥꯕꯨ ꯌꯥꯝꯅ ꯄꯥꯏꯈꯠꯂꯛꯑꯕꯀꯣ, ꯍꯨꯏ ꯑꯆꯧ ꯑꯆꯧꯕ ꯑꯗꯨꯝ ꯂꯣꯏꯈꯠꯂꯗꯕꯅꯤ꯫ ꯂꯥꯏꯔꯕ ꯃꯤ ꯑꯝꯇ ꯁꯤꯒꯨꯝꯕ ꯑꯇꯥꯡꯕ ꯍꯨꯏꯁꯦ ꯂꯣꯏꯕ ꯅꯠꯇꯦꯅꯦ ꯇꯧꯔꯤꯁꯦ ꯌꯦꯡꯉꯨ꯫ ꯒꯥꯡꯃꯩ, ꯀꯧꯔꯒ ꯌꯦꯡꯉꯨ꯫ ꯐꯒꯅꯤ, ꯁꯥꯔ꯫ ꯍꯨꯏꯅꯕ ꯑꯃꯨꯛ ꯇꯧꯕ꯫ ꯑꯁ, ꯀꯔꯤꯅꯣ ꯈꯪꯗꯦ꯫ ꯑꯣ, ꯀꯅꯥ ꯀꯅꯥ ꯂꯩꯕꯅꯣ? ꯑꯩꯈꯣꯏ ꯄꯨꯂꯤꯁ ꯂꯥꯛꯏꯌꯦ꯫ ꯃꯊꯛꯇ ꯂꯩꯕ ꯏꯕꯦꯝꯃ, ꯀꯔꯤꯅꯣ ꯑꯩꯈꯣꯏ ꯃꯈꯥꯗ ꯄꯨꯂꯤꯁ ꯂꯥꯛꯄꯁꯦ ꯎꯗꯕ꯭ꯔꯣ? ꯅꯈꯣꯏꯒꯤ ꯍꯨꯏꯁꯤꯡꯁꯤꯅ ꯀꯪꯂꯥꯛꯇ ꯂꯥꯛꯀꯗꯧꯔꯦꯅꯦ꯫ ꯀꯔꯤꯅꯣ? ꯑꯩꯈꯣꯏꯗꯤ ꯍꯨꯏꯗꯁꯨ ꯍꯤꯡꯁꯥ ꯇꯧꯅꯤꯡꯗꯦꯀꯣ꯫ ꯀꯔꯤꯅꯣ? ꯃꯤ ꯂꯥꯛꯏꯁꯦ ꯃꯈꯥꯔꯣꯝꯗ ꯑꯃꯨꯛꯇ ꯀꯨꯝꯊꯕꯤꯔꯣ꯫ ꯀꯔꯤꯅꯣ ꯈꯪꯗꯦꯅꯦ, ꯀꯔꯤꯅꯣ ꯇꯥꯗꯕ꯭ꯔꯥ ꯀꯔꯤꯅꯣ? ꯏꯕꯨꯡꯉꯣ, ꯑꯩꯈꯣꯏ ꯋꯥꯔꯧꯕ ꯌꯥꯗꯦ꯫ ꯑꯩꯁꯦ ꯏꯃꯨꯡꯗ ꯂꯩꯔꯝꯕꯅꯤ꯫ ꯍꯨꯏ ꯈꯣꯡꯉꯦꯅꯅꯦ, ꯑꯩꯁꯨ ꯄꯔꯞ ꯄꯔꯞ ꯊꯣꯛꯄꯅꯤ꯫ ꯍꯩ, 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 ꯑꯝꯇ, ꯑꯝꯇ, ꯍꯩ, ꯔꯦꯛꯁ, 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 ꯌꯥꯔꯦ, ꯌꯥꯔꯦ, ꯁꯤ ꯌꯥꯔꯦ꯫ ꯑꯁ, ꯑꯁ, ꯀꯔꯤꯅꯣꯅꯦ? ꯑꯁꯤꯒꯤ ꯍꯨꯏ ꯃꯆꯥꯁꯤꯁꯨ ꯃꯤ ꯂꯥꯛꯑꯕꯅꯤ ꯀꯥꯏꯅ ꯃꯥꯁꯨ ꯈꯣꯡꯗꯅ ꯊꯥꯞ ꯇꯧꯔꯤꯅꯤ꯫ ꯀꯔꯤ ꯄꯣꯀꯦꯠ ꯗꯣꯒ ꯍꯥꯏꯕꯗꯨꯅꯤꯅꯦ ꯇꯧꯔꯤꯁꯦ, ꯌꯦꯡꯉꯨꯅꯦ꯫ ꯑꯣ, ꯂꯣꯏꯅ ꯃꯥꯁꯨ ꯃꯃꯤꯠ ꯃꯃꯥꯏꯗꯤ ꯂꯣꯏꯅ ꯄꯥꯜꯂꯤꯅꯦ, ꯑꯗꯨꯒ ꯄꯤꯛꯁꯟꯕꯒꯤ ꯋꯥꯅꯤꯅꯦꯀꯣ꯫ ꯙꯞꯇꯤ, ꯑꯁ, ꯀꯔꯤ ꯍꯥꯏꯕꯅꯣ ꯈꯪꯗꯦ꯫ ꯏꯕꯨꯡꯉꯣ, ꯑꯩꯈꯣꯏ ꯋꯥꯔꯧꯕ ꯌꯥꯗꯦ꯫ ꯂꯦꯡꯈꯠꯄꯤꯔꯛꯁꯤ꯫ ꯏꯆꯥꯅꯨꯄꯥꯗꯣ ꯍꯨꯏ ꯂꯣꯏꯕ ꯌꯥꯝꯅ ꯄꯥꯝꯃꯤ꯫ ꯃꯥꯅꯅꯦ ꯍꯨꯏꯁꯤꯡ ꯑꯁꯦ ꯃꯈꯟ ꯃꯈꯟ꯫ ꯁꯤꯗ ꯖꯥꯂꯤꯁꯤꯗ ꯌꯦꯡꯉꯨ, ꯀꯦꯁ ꯃꯅꯨꯡꯁꯤꯗ ꯂꯩꯔꯤꯕ ꯍꯨꯏ ꯃꯌꯥꯝꯁꯦ꯫ ꯀꯔꯤꯝꯇ ꯇꯧꯔꯔꯣꯏ꯫ ꯑꯩꯅꯅꯦ ꯃꯈꯣꯏꯗ ꯏꯪꯒꯤꯠ ꯄꯤꯈ꯭ꯔꯕꯅꯤ꯫ ꯑꯁ, ꯀꯔꯤꯅꯣ ꯄꯥꯕꯨꯡ? ꯍꯨꯏꯒ ꯃꯔꯣꯟ ꯐꯥꯎꯅꯕꯤꯕ꯭ꯔꯣ? ꯀꯔꯤꯅꯣ, ꯀꯔꯤ ꯍꯥꯏꯔꯒꯅꯣ ꯃꯣꯏ ꯈꯥꯝꯈꯤꯕꯁꯤꯕꯣ? ꯏꯕꯨꯡꯉꯣ, ꯅꯨꯡꯇꯤꯒꯤ ꯇꯝꯕꯤꯈ꯭ꯔꯕꯗꯤꯅꯦ, ꯁꯥ ꯍꯥꯏꯕꯁꯦ, ꯁꯥꯕꯨꯛ ꯉꯥꯕꯨꯛꯅꯤ ꯍꯥꯏꯔꯒꯁꯨ ꯇꯝꯕꯨ ꯇꯝꯕꯤꯈ꯭ꯔꯗꯤ ꯍꯩꯕꯖꯥꯠꯅꯤ꯫ ꯃꯤꯅꯕꯨ ꯃꯔꯣꯜ ꯈꯪꯉꯒꯅꯦ, ꯉꯥꯡꯅꯕ ꯉꯝꯗꯕꯒꯤ ꯋꯥꯅꯤ꯫ ꯁꯥꯗꯤ ꯃꯤꯗꯒꯤ ꯍꯦꯟꯅ ꯋꯥꯈꯜ ꯇꯥꯈ꯭ꯔꯕꯅꯤꯅꯦ꯫ ꯀꯌꯥꯗ ꯐꯖꯈ꯭ꯔꯦꯅꯦ ꯄꯥꯕꯨꯡꯒꯤ ꯋꯥꯁꯦ꯫ ꯂꯥꯛꯑꯣ, ꯂꯥꯛꯑꯣ, ꯏꯕꯨꯡꯉꯣ, ꯀꯥꯈꯠꯄꯤꯔꯣ꯫ ꯏꯕꯨꯡꯉꯣ ꯑꯩꯈꯣꯏ ꯂꯥꯛꯄꯕꯨ ꯀꯔꯤ? ꯄꯥꯕꯨꯡ, ꯑꯩꯈꯣꯏ ꯑꯗꯣꯝꯒꯤ ꯏꯆꯥꯅꯨꯄꯥꯒꯤ ꯃꯥꯒꯤ ꯈꯣꯡꯒꯨꯜ ꯂꯤꯖꯕꯗꯨ ꯑꯩꯈꯣꯏ ꯃꯐꯝ ꯑꯃꯗꯤ ꯈꯪꯉꯤ꯫ ꯀꯔꯤ ꯍꯥꯏꯕ? ꯑꯗꯨꯗꯤ ꯌꯥꯝꯅ ꯅꯨꯡꯉꯥꯏꯕ ꯄꯥꯎꯅꯤꯅ꯫ ꯑꯗꯨꯗꯤ ꯃꯥꯗꯤ ꯑꯥꯏꯖꯣꯜꯒꯤ ꯀꯔꯝꯕ ꯃꯐꯝꯗ, ꯀꯗꯥꯏꯋꯥꯏꯗ ꯃꯥꯗꯤ ꯂꯩꯔꯤꯕ? ꯃꯥꯒ ꯄꯥꯎ ꯐꯥꯎꯅꯕꯤꯔꯕ꯭ꯔꯥ? ꯀꯔꯤ ꯀꯔꯤ ꯍꯥꯏꯔꯦ? ꯃꯥꯅ ꯐꯣꯟ ꯇꯧꯔꯛꯇ꯭ꯔꯤꯕ, ꯐꯣꯟ ꯄꯥꯏꯗ꯭ꯔꯤꯕ ꯃꯔꯝ ꯀꯔꯤꯒꯤꯅꯣ? ꯐꯣꯟ ꯑꯣꯐ ꯊꯝꯃꯤꯕꯅ ꯀꯔꯤꯒꯤꯅꯤ ꯍꯥꯏꯕ? ꯏꯕꯨꯡꯉꯣ, ꯄꯨꯝꯅꯃꯛꯇꯨ ꯂꯣꯏꯅ ꯈꯪꯉꯕ꯭ꯔꯥ? ꯄꯥꯕꯨꯡ, ꯑꯃꯨꯛꯇ ꯉꯥꯏꯕꯤꯈꯣ꯫ ꯑꯗꯣꯝꯒꯤ ꯏꯆꯥꯅꯨꯄꯥ ꯑꯥꯏꯖꯣꯜꯗ ꯂꯩꯇꯦ꯫ ꯀꯔꯤ ꯍꯥꯏꯕ? ꯑꯥꯏꯖꯣꯜꯗ ꯂꯩꯇꯦ? ꯑꯗꯨꯗꯤ ꯀꯗꯥꯏꯋꯥꯏꯗ ꯃꯥꯗꯤ? ꯑꯥꯏꯖꯣꯜꯗꯒꯤ ꯀꯔꯝꯕ ꯃꯐꯝꯗ ꯑꯃꯨꯛ ꯆꯠꯂꯤꯕ? ꯅꯠꯇꯦ, ꯊꯕꯛ ꯆꯠꯂꯒ ꯆꯠꯀꯅꯤ ꯍꯥꯏꯕꯁꯨ, ꯃꯃꯥ ꯃꯄꯥ ꯂꯩꯔꯤ, ꯑꯩꯈꯣꯏꯗ ꯍꯥꯏꯅꯤꯡꯗ꯭ꯔꯕꯁꯨ ꯃꯥꯒꯤ ꯂꯣꯏꯅꯕꯤꯁꯤꯗ ꯍꯥꯏꯕ ꯌꯥꯏꯗꯅ꯫ ꯅꯠꯇꯦ, ꯀꯔꯝꯕ ꯃꯐꯝꯗꯅꯣ ꯃꯥꯅ ꯂꯩꯔꯤꯕꯕꯨ, ꯏꯕꯨꯡꯉꯣ? ꯃꯍꯥꯛ ꯑꯥꯏꯖꯣꯜꯗ ꯁꯨꯡꯆꯠ ꯆꯠꯇꯅ ꯏꯝꯐꯥꯜꯒꯤ ꯃꯐꯝ ꯑꯃꯗ ꯂꯩ꯫ ꯀꯔꯤ ꯍꯥꯏꯕ? ꯍꯥ? ꯀꯩꯅꯣꯅꯦ ꯍꯥꯏꯔꯤꯁꯤꯕꯣ? ꯍꯩ, ꯃꯗꯨꯕꯨ, ꯏꯕꯨꯡꯉꯣ, ꯅꯈꯣꯏꯅ ꯌꯦꯡꯉꯤꯁꯤꯕꯨ ꯅꯠꯇꯦ꯫ ꯃꯥꯕꯨ ꯎꯔꯕ꯭ꯔꯥ? ꯃꯥꯒꯤ ꯂꯩꯐꯝꯗꯨ ꯈꯪꯂꯕ꯭ꯔꯥ? ꯅꯠꯇꯦ, ꯃꯥꯒꯤ ꯃꯐꯝ ꯑꯃ ꯈꯪꯂꯦ ꯍꯥꯏꯕꯗꯨꯗꯤ ꯑꯩꯁꯨ ꯅꯨꯡꯉꯥꯏꯕ ꯐꯥꯎꯏ꯫ ꯅꯠꯇꯦ, ꯃꯥꯒ ꯎꯅꯔꯕ꯭ꯔꯥ? ꯃꯥꯅ ꯀꯔꯤ ꯀꯔꯤ ꯍꯥꯏꯔꯛꯄ, ꯀꯝꯗꯧꯕ? ꯄꯥꯕꯨꯡ, ꯃꯍꯥꯛꯀ ꯑꯩꯈꯣꯏꯒ ꯎꯅꯕ ꯀꯔꯤꯁꯨ ꯂꯩꯇ꯭ꯔꯤ꯫ ꯍꯥ? ꯎꯅꯗ꯭ꯔꯒꯗꯤ, ꯏꯕꯨꯡꯉꯣ, ꯑꯩꯈꯣꯏꯅ ꯃꯇꯧ ꯀꯔꯝꯅ? ꯄꯥꯕꯨꯡ, ꯑꯩꯈꯣꯏꯅ ꯍꯥꯏꯖꯔꯤꯕꯁꯤ ꯑꯁꯦꯡꯕꯅꯤ꯫ ꯃꯍꯥꯛ ꯑꯥꯏꯖꯣꯜꯗ ꯆꯠꯇ꯭ꯔꯤ꯫ ꯏꯝꯐꯥꯜꯗ ꯃꯍꯥꯛ ꯂꯣꯀꯦꯁꯟ ꯑꯣꯏꯗꯨꯅ ꯂꯩꯔꯝꯃꯤ꯫ ꯃꯁꯤꯒꯤ ꯃꯇꯨꯡꯗ ꯃꯍꯥꯛ ꯄꯨꯡ ꯈꯔ ꯀꯥꯟꯅꯔ ꯃꯇꯨꯡꯗ ꯑꯃꯨꯛ ꯍꯟꯅ ꯑꯗꯣꯝꯒꯤ ꯏꯃꯧ ꯅꯨꯄꯤꯗ ꯀꯣꯜ ꯇꯧꯔꯝꯃꯤ꯫ ꯀꯔꯤꯒꯤ? ꯏꯃꯧ ꯅꯨꯄꯤꯗ ꯀꯣꯜ ꯇꯧꯕ, ꯑꯗꯨꯒ ꯑꯩꯈꯣꯏꯗꯅ ꯏꯃꯧ ꯅꯨꯄꯤꯅ ꯍꯥꯏꯗꯕ? ꯅꯣ, ꯅꯣ, ꯅꯣ꯫ ꯑꯗꯣꯝꯒꯤ ꯏꯃꯧ ꯅꯨꯄꯤꯅ ꯍꯥꯏꯗꯕ ꯅꯠꯇꯦ꯫ ꯏꯃꯧ ꯅꯨꯄꯤꯅ ꯃꯍꯥꯛꯅ ꯌꯧꯔꯦ ꯍꯥꯏꯗꯨꯅ ꯍꯥꯏꯔꯛꯑꯦ ꯍꯥꯏꯕ ꯋꯥꯐꯝꯗꯨ ꯃꯗꯨꯗ ꯑꯣꯏꯔꯝꯕꯁꯨ ꯌꯥꯏ꯫ ꯑꯗꯨꯕꯨ ꯑꯗꯣꯝꯒꯤ ꯏꯃꯧ ꯅꯨꯄꯤꯗ ꯃꯍꯥꯛꯅ ꯌꯧꯋꯦ ꯍꯥꯏꯔꯒ ꯃꯍꯥꯛꯅ ꯏꯝꯐꯥꯜꯒꯤ ꯃꯐꯝ ꯑꯃꯗ ꯑꯃꯨꯛ ꯂꯣꯀꯦꯁꯟ ꯑꯣꯏꯔꯝꯃꯒ, ꯃꯗꯨꯅ ꯃꯍꯥꯛꯀꯤ ꯂꯥꯁ ꯂꯣꯀꯦꯁꯟ ꯑꯣꯏꯈꯤ꯫ ꯃꯗꯨꯒꯤ ꯃꯈꯥ ꯇꯥꯔꯛꯄꯗꯗꯤ ꯃꯍꯥꯛ ꯑꯃꯨꯛ ꯍꯟꯅ ꯃꯍꯥꯛꯀꯤ ꯐꯣꯟ ꯑꯣꯟ ꯇꯧꯈꯤꯗ꯭ꯔꯦ꯫ ꯑꯣ, ꯑꯗꯨꯗꯤ ꯏꯕꯨꯡꯉꯣ ꯑꯩꯈꯣꯏꯅ ꯍꯥꯏꯔꯤꯕꯁꯤ ꯃꯍꯥꯛꯀꯤ ꯐꯣꯟꯗ ꯂꯥꯁ ꯀꯣꯜ? ꯃꯥꯅꯤ ꯄꯥꯕꯨꯡ, ꯃꯍꯥꯛꯀꯤ ꯐꯣꯟꯗ ꯂꯥꯁ ꯀꯣꯜ꯫ ꯃꯥꯅ ꯀꯣꯜ ꯇꯧꯔꯕ ꯃꯇꯨꯡꯗ ꯐꯣꯟ ꯑꯗꯨꯒꯤ ꯂꯥꯁ ꯂꯣꯀꯦꯁꯟ, ꯐꯣꯟꯗꯨ ꯀꯣꯜ ꯇꯧꯗꯕ ꯇꯥꯔꯒꯁꯨ ꯃꯁꯥꯗ ꯌꯥꯎꯔꯤꯕ ꯐꯣꯟ ꯑꯗꯨꯅ ꯀꯣꯏꯆꯠ ꯆꯠꯄ ꯃꯇꯝꯗ ꯃꯍꯥꯛꯅ ꯆꯠꯂꯤꯕ ꯃꯐꯝ ꯑꯗꯣ ꯐꯣꯟ ꯑꯗꯨꯗꯒꯤ ꯏꯔꯥꯏ ꯂꯥꯏꯅ ꯈꯪꯕ ꯉꯝꯃꯤ꯫ ꯃꯁꯤ ꯍꯧꯖꯤꯛꯀꯥꯟꯒꯤ ꯆꯥꯎꯈꯠꯂꯛꯄꯒꯤ ꯑꯅꯧꯕ ꯇꯦꯛꯅꯣꯂꯣꯖꯤꯅ ꯈꯪꯕ ꯉꯝꯃꯤ, ꯄꯥꯕꯨꯡ꯫ ꯑꯣ, ꯑꯗꯨꯗꯤ ꯃꯥꯅ ꯑꯥꯏꯖꯣꯜ ꯆꯠꯇ꯭ꯔꯤꯉꯩꯗ, ꯉꯥꯏꯈꯣ, ꯏꯕꯨꯡꯉꯣ, ꯃꯥꯅ ꯂꯥꯁ ꯂꯣꯀꯦꯁꯟ ꯑꯣꯏꯔꯤꯕ ꯃꯐꯝ ꯑꯗꯨꯗꯤ ꯃꯥꯒꯤ ꯐ꯭ꯂꯥꯏꯠꯇꯤ ꯄꯨꯡ 4, ꯑꯗꯨꯗꯤ ꯄꯨꯡ ꯀꯌꯥꯗꯅꯣ ꯃꯥꯒꯤ ꯂꯣꯀꯦꯁꯟ ꯑꯣꯏꯔꯤꯕꯁꯤ? ꯃꯥꯒꯤ ꯂꯣꯀꯦꯁꯟ ꯑꯣꯏꯔꯤꯕꯁꯤ ꯄꯨꯡ 4ꯒꯤ ꯃꯃꯥꯡꯗ ꯃꯍꯥꯛ ꯏꯝꯐꯥꯜꯗ ꯂꯥꯁ ꯂꯣꯀꯦꯁꯟ ꯑꯣꯏꯔꯦ꯫ ꯃꯁꯤꯒꯤ ꯃꯇꯨꯡꯗ ꯄꯨꯡ 1.5ꯔꯣꯝ ꯂꯩꯔꯒ ꯄꯨꯡ 5:30 ꯈꯔ ꯍꯦꯜꯂꯛꯄ ꯃꯇꯝꯗ ꯀꯣꯜꯁꯦ ꯑꯗꯣꯝꯒꯤ ꯏꯃꯧ ꯅꯨꯄꯤꯗ ꯇꯧꯔꯝꯃꯤ꯫ ꯀꯔꯤ? ꯑꯗꯨꯗꯤ ꯃꯍꯥꯛꯅ ꯑꯥꯏꯖꯣꯜ ꯁꯨꯡꯌꯧ ꯌꯧꯗꯅ ꯑꯥꯏꯖꯣꯜ ꯌꯧꯔꯦ ꯍꯥꯏꯗꯨꯅ ꯑꯩꯒꯤ ꯏꯃꯧ ꯅꯨꯄꯤꯗ ꯍꯥꯏꯔꯤꯕ ꯃꯔꯝꯁꯤꯅ, ꯃꯁꯤꯅ ꯀꯔꯤ ꯃꯔꯝꯒꯤ ꯑꯣꯏꯒꯗꯧꯔꯤꯕ, ꯏꯕꯨꯡꯉꯣ? ꯄꯥꯕꯨꯡ, ꯃꯗꯨꯅꯤ ꯑꯩꯈꯣꯏꯅ ꯉꯛꯆꯔꯤꯕꯁꯤ꯫ ꯃꯍꯥꯛꯀꯤ ꯀꯔꯤ ꯄ꯭ꯂꯥꯟ ꯂꯩꯕꯅꯣ? ꯅꯠꯇ꯭ꯔꯒ ꯃꯍꯥꯛ ꯑꯥꯏꯖꯣꯜ ꯆꯠꯄꯒꯤ ꯈꯣꯡꯆꯠꯇꯒꯤ ꯃꯍꯥꯛꯄꯨ ꯀꯅꯥꯒꯨꯝꯕꯅ ꯐꯥꯖꯤꯟꯗꯨꯅ ꯊꯝꯂꯕ꯭ꯔꯥ? ꯅꯠꯇꯦ, ꯅꯠꯇꯦ, ꯏꯕꯨꯡꯉꯣ꯫ ꯃꯥꯕꯨꯗꯤ ꯀꯔꯤꯒꯤ ꯐꯥꯒꯅꯤ? ꯑꯩꯈꯣꯏꯗ ꯀꯅꯥꯒꯨꯝꯕ ꯑꯃꯠꯇꯅ ꯔꯦꯟꯁꯝ ꯇꯥꯜꯂꯛꯄꯁꯨ ꯂꯩꯇꯦ꯫ ꯑꯩꯈꯣꯏꯗ ꯁꯦꯜꯒꯤ ꯗꯤꯃꯥꯟ ꯍꯥꯏꯔꯛꯄꯁꯨ ꯂꯩꯇꯦ꯫ ꯑꯗꯨꯒ ꯑꯩꯈꯣꯏꯁꯨ ꯑꯉꯝ ꯑꯉꯝꯕ ꯑꯗꯨꯝ ꯍꯣꯠꯅꯗꯨꯅ ꯂꯩꯔꯤ, ꯏꯕꯨꯡꯉꯣ꯫ ꯅꯠꯇꯦ, ꯑꯩꯈꯣꯏꯗꯗꯤ ꯒ꯭ꯌꯥꯟ ꯈꯪꯍꯜꯂꯛꯄ ꯀꯔꯤꯒꯨꯝꯕ ꯑꯃꯠꯇ ꯌꯥꯎꯗꯅ ꯏꯆꯥꯅꯨꯄꯥꯕꯨ ꯀꯅꯥꯅ ꯀꯤꯗꯅꯦꯞ ꯇꯧꯗꯨꯅ ꯐꯥꯖꯤꯟꯗꯨꯅ ꯊꯝꯒꯗꯧꯔꯤꯕꯅꯣꯅꯦ, ꯏꯕꯨꯡꯉꯣ? ꯄꯥꯕꯨꯡ, ꯃꯗꯨꯅꯤ ꯑꯩꯈꯣꯏꯅ ꯆꯤꯡꯅꯔꯤꯕ ꯋꯥꯐꯝꯁꯤ꯫ ꯃꯍꯥꯛꯅ ꯀꯔꯤꯒꯤꯗꯃꯛꯇ ꯑꯥꯏꯖꯣꯜꯗ ꯁꯨꯡꯂꯩ ꯂꯩꯇꯅ ꯑꯥꯏꯖꯣꯜꯗ ꯂꯩꯔꯦ ꯍꯥꯏꯗꯨꯅ ꯑꯗꯣꯝꯒꯤ ꯏꯃꯧ ꯅꯨꯄꯤꯗ ꯍꯥꯏꯖꯤꯜꯂꯤꯕꯅꯣ? ꯅꯠꯇ꯭ꯔꯒꯅ ꯑꯗꯣꯝꯒꯤ ꯏꯆꯥꯅꯨꯄꯥ ꯈꯨꯗꯣꯡꯊꯤꯕ ꯊꯣꯛꯄ, ꯅꯠꯇ꯭ꯔꯒꯅ ꯊꯧꯗꯣꯛ ꯑꯁꯤ ꯃꯍꯥꯛꯅ ꯇꯧꯒꯦ ꯌꯥꯎꯅ ꯇꯧꯕ ꯑꯃ, ꯅꯠꯇ꯭ꯔꯒꯅ ꯃꯍꯥꯛ ꯏꯃꯨꯡ ꯑꯁꯤꯗ ꯀꯔꯤꯒꯨꯝꯕ ꯋꯥꯔꯧꯕ, ꯍꯥꯏꯕꯗꯤ ꯄꯥꯕꯨꯡꯗ ꯑꯣꯏꯔꯕꯁꯨ, ꯏꯕꯨꯡꯉꯣ, ꯑꯗꯨꯒꯨꯝꯕ ꯋꯥꯔꯧ ꯆꯥꯔꯧꯕ ꯀꯔꯤꯃꯠꯇ ꯂꯩꯇꯦ꯫ ꯃꯥꯅꯅꯦ ꯑꯩꯈꯣꯏꯗ ꯅꯨꯡꯉꯥꯏꯇꯕ ꯀꯔꯤꯒꯨꯝꯕ ꯑꯃꯠꯇ ꯂꯩꯇꯦ꯫ ꯅꯨꯡꯉꯥꯏꯇꯕ ꯂꯩꯔꯕꯁꯨ ꯃꯥꯅ ꯑꯩꯉꯣꯟꯗ ꯁꯣꯏꯗꯅ ꯍꯥꯏꯐꯝ ꯊꯣꯛꯏ꯫ ꯃꯗꯨ ꯅꯠꯇꯅꯅꯦ ꯏꯕꯨꯡꯉꯣ, ꯀꯔꯤꯗ ꯃꯥꯅ ꯋꯥꯔꯧꯔꯨꯅꯤꯒꯦ ꯍꯥꯏꯕꯒꯤ? ꯐꯔꯦ ꯄꯥꯕꯨꯡ, ꯑꯃꯕꯨ ꯑꯣꯏꯔꯦ, ꯑꯃꯕꯨ ꯑꯣꯏꯔꯦ, ꯑꯗꯣꯝꯒꯤ ꯏꯃꯧ ꯅꯨꯄꯤ ꯑꯃꯗ ꯀꯧꯊꯣꯛꯄꯤꯔꯣ꯫ ꯐꯅꯤ, ꯐꯅꯤ꯫ ꯍꯥꯏ, ꯃꯃꯥ, ꯍꯥꯏ, ꯇꯥꯔꯤꯕ꯭ꯔꯥ? ꯔꯥꯁꯤ, ꯑꯩ ꯔꯥꯁꯤ, ꯅꯃꯧ ꯅꯨꯄꯤꯗꯣ ꯑꯃꯨꯛꯇ ꯀꯧꯔꯧꯅꯦ, ꯍꯦ꯫ ꯁꯣꯝꯗ ꯄꯨꯂꯤꯁꯅ ꯋꯥ ꯑꯃꯇ ꯍꯪꯒꯦ ꯍꯥꯏꯔꯤ, ꯑꯃꯨꯛꯇ ꯀꯧꯔꯧꯅꯦ꯫ ꯍꯣꯏ, ꯍꯣꯏ, ꯃꯣꯏ ꯄꯥꯕꯨꯡ꯫ ꯔꯥꯁꯤ, ꯂꯥꯎꯅꯦ, ꯍꯦ꯫ ꯁꯣꯝꯗ ꯑꯃꯨꯛꯇ ꯂꯥꯎꯅꯦ꯫ ꯂꯥꯛꯑꯦ, ꯂꯥꯛꯑꯦ꯫ ꯑꯣ, ꯁꯣꯝꯒꯤ ꯃꯤꯡꯁꯤ? ꯁꯥꯔ, ꯑꯩꯒꯤ ꯃꯤꯡ ꯁꯨꯖꯥꯇꯥ꯫ ꯁꯨꯖꯥꯇꯥ꯫ ꯑꯣ꯫ ꯁꯣꯝꯗ ꯑꯗꯣꯝꯒꯤ ꯏꯄꯨꯔꯣꯏꯕꯅ ꯄꯨꯡ ꯀꯌꯥꯗꯅꯣ ꯀꯣꯜ ꯇꯧꯔꯝꯃꯤꯁꯤ ꯅꯤꯡꯁꯤꯡꯕꯤꯕ꯭ꯔꯥ? ꯑꯩ ꯄꯨꯡꯃꯛꯇꯤ ꯆꯞ ꯆꯥꯅꯗꯤ ꯈꯪꯖꯗ꯭ꯔꯦ꯫ ꯃꯥꯅ ꯆꯠꯈꯤꯕ ꯃꯇꯨꯡ ꯄꯨꯡ 1 ꯈꯔ ꯍꯦꯜꯂꯒ, ꯈꯔ ꯅꯨꯃꯤꯗꯥꯡ ꯋꯥꯏꯔꯝ ꯑꯗꯨꯋꯥꯏꯗꯅꯤ꯫ ꯃꯥ ꯌꯧꯔꯦ, ꯑꯗꯨ ꯀꯣꯟꯅ ꯍꯥꯏꯔꯛꯀꯦ ꯍꯥꯏꯗꯨꯅ ꯑꯩꯉꯣꯟꯗ ꯍꯥꯏꯔꯝꯕꯅꯤ꯫ ꯑꯗꯨꯒ ꯅꯍꯥꯟꯈꯩ ꯆꯠꯊꯣꯛꯎꯕꯒꯤ ꯊꯕꯛ ꯌꯥꯝꯅ ꯆꯤꯜꯂꯦꯁꯨ ꯍꯥꯏꯔꯝꯃꯤ꯫ ꯑꯣ, ꯑꯗꯨꯒꯤ ꯃꯈꯥ ꯇꯥꯕꯗꯤ? ꯅꯨꯃꯤꯠ ꯑꯗꯨꯒꯤꯗꯤ ꯄꯥꯎ ꯑꯗꯨꯝ ꯐꯥꯎꯅꯈꯤꯗ꯭ꯔꯦ꯫ ꯑꯗꯨꯒ ꯃꯊꯪꯒꯤ ꯅꯨꯃꯤꯠꯇ ꯄꯥꯎ ꯐꯥꯎꯅꯩ꯫ ꯑꯗꯨꯒ ꯑꯗꯨꯒꯤ ꯃꯊꯪꯒꯤꯁꯨ ꯑꯃꯨꯛ ꯄꯥꯎ ꯐꯥꯎꯅꯩ꯫ ꯑꯗꯨꯗꯒꯤꯗꯤ ꯑꯗꯨꯝ ꯃꯥꯒꯤ ꯐꯣꯟꯁꯦ ꯅꯣꯠ ꯔꯤꯆꯦꯕꯜ ꯈꯔ ꯍꯥꯏ, ꯑꯗꯨꯒ ꯐꯣꯟꯗꯣ ꯑꯗꯨꯝ ꯁ꯭ꯋꯤꯆ ꯑꯣꯐ ꯑꯗꯨꯝ ꯍꯥꯏꯗꯨꯅ ꯂꯩꯈ꯭ꯔꯦ꯫ ꯑꯣ, ꯃꯁꯤꯒꯤ ꯃꯇꯨꯡ ꯅꯨꯃꯤꯠ ꯀꯌꯥꯅꯤ ꯂꯩꯔꯒꯅꯣ ꯑꯗꯣꯝꯅ ꯑꯃꯨꯛ ꯏꯀꯨꯕꯣꯛꯇ ꯄꯥꯎꯁꯦ ꯑꯃꯨꯛ ꯇꯝꯕꯤꯔꯤꯁꯤꯅ? ꯅꯨꯃꯤꯠ 4-5ꯅꯤ ꯂꯩꯔꯒ ꯑꯗꯨꯝ ꯏꯀꯨꯕꯣꯛꯇ ꯐꯣꯟ ꯁ꯭ꯋꯤꯆ ꯑꯣꯐ ꯂꯩꯔꯦ ꯍꯥꯏꯗꯨꯅ ꯀꯨꯏꯃꯜꯂꯛꯄꯗꯨꯗꯒꯤ ꯑꯩ ꯑꯗꯨꯝ ꯍꯥꯏꯔꯦ꯫ ꯑꯣꯀꯦ, ꯐꯔꯦ ꯑꯗꯨꯗꯤ꯫ ꯑꯦꯅꯤꯋꯦ, ꯍꯧꯖꯤꯛꯁꯦ ꯑꯩꯈꯣꯏ ꯃꯈꯥ ꯇꯥꯕ ꯃꯍꯥꯛ ꯃꯅꯤꯄꯨꯔꯗ ꯂꯩꯔꯒ ꯀꯔꯤꯒꯤꯗꯃꯛꯇ ꯑꯥꯏꯖꯣꯗ ꯂꯩ ꯍꯥꯏꯔꯤꯕꯅꯣ ꯍꯥꯏꯕꯁꯤ ꯃꯁꯤꯅꯤ ꯑꯩꯈꯣꯏꯅ ꯊꯤꯔꯤꯁꯤ꯫ ꯑꯗꯣꯝꯒꯤ ꯏꯄꯨꯔꯣꯏꯕ ꯃꯅꯤꯄꯨꯔꯒꯤ ꯃꯐꯝ ꯀꯗꯥꯏꯋꯥꯏꯗ ꯂꯩꯔꯝꯒꯗꯕ ꯃꯥꯜꯂꯤ? ꯑꯗꯣꯝꯅ ꯆꯤꯡꯅꯕ ꯀꯔꯤ ꯀꯔꯤ ꯂꯩ? ꯃꯗꯨꯗꯤ ꯑꯩ ꯀꯔꯤꯃꯠꯇ ꯆꯤꯡꯅꯕ ꯂꯩꯇꯦ꯫ ꯃꯍꯥꯛꯀ ꯑꯩꯒ ꯅꯨꯡꯉꯥꯏꯅꯗꯕꯁꯨ ꯀꯔꯤꯃꯠꯇꯁꯨ ꯂꯩꯇꯦ꯫ ꯀꯔꯤꯒꯤꯅꯣ ꯃꯥꯅ ꯃꯅꯤꯄꯨꯔꯗ ꯂꯩꯔꯒ ꯑꯩꯉꯣꯟꯗ ꯑꯥꯏꯖꯣꯜꯗ ꯂꯩ ꯍꯥꯏꯒꯗꯧꯔꯤꯕꯁꯤꯅ? ꯃꯁꯤꯗꯤ ꯑꯩꯁꯨ ꯑꯉꯛꯄ ꯐꯥꯎꯏ꯫ ꯑꯦꯅꯤꯋꯦ, ꯑꯗꯣꯝꯒ ꯅꯨꯡꯉꯥꯏꯅꯗꯕ, ꯁꯥꯎꯅꯈꯤꯕ, ꯋꯥꯔꯧꯅꯈꯤꯕ, ꯂꯨꯍꯣꯡꯕꯁꯨ ꯀꯨꯏꯗ꯭ꯔꯤ ꯍꯥꯏ꯫ ꯀꯅꯥꯅ ꯈꯪꯅꯤ? ꯃꯥꯅ ꯂꯛꯅꯒꯦ ꯍꯥꯏꯗꯨꯅ ꯃꯐꯝ ꯑꯃꯗ ꯂꯩꯊꯣꯛꯇꯨꯅ, ꯅꯠꯇꯦ, ꯅꯠꯇꯦ꯫ ꯑꯗꯨꯒꯨꯝꯕ ꯑꯃꯠꯇ ꯑꯩꯒ ꯃꯥꯒ ꯂꯩꯅꯗꯦ꯫ ꯃꯥ ꯆꯠꯂꯝꯗꯥꯏꯗꯁꯨ ꯑꯩꯈꯣꯏ ꯑꯅꯤ ꯌꯥꯝꯅ ꯍꯔꯥꯎ ꯅꯨꯡꯉꯥꯏꯅ ꯃꯐꯝ ꯑꯃꯗꯁꯨ ꯆꯥ ꯊꯛꯄ ꯆꯠꯃꯤꯟꯅꯔꯨꯕꯅꯤ꯫ ꯌꯥꯝꯅ ꯅꯨꯡꯉꯥꯏꯅ ꯆꯠꯈꯤꯕꯅꯤ ꯃꯥ꯫ ꯑꯗꯣ ꯑꯗꯨꯒꯨꯝꯕ ꯀꯔꯤꯒꯨꯝꯕ ꯑꯃꯠꯇ ꯂꯩꯇꯦ꯫ ꯑꯦꯅꯤꯋꯦ, ꯐꯔꯦ ꯑꯗꯨꯗꯤ ꯑꯩꯈꯣꯏ ꯀꯔꯤ ꯂꯩꯒꯦ ꯍꯥꯏꯕꯗꯨ ꯌꯦꯡꯁꯤꯟꯒꯦ꯫ ꯑꯗꯨꯒ ꯃꯍꯥꯛꯀꯤ ꯀꯣꯜ ꯂꯥꯛꯂꯕꯗꯤ ꯑꯩꯈꯣꯏꯗ ꯍꯥꯏꯗꯣꯛꯄꯤꯌꯨꯀꯣ꯫ ꯑꯗꯨꯒ ꯑꯃꯅ, ꯃꯍꯥꯛ ꯃꯅꯤꯄꯨꯔꯗ ꯂꯩ, ꯃꯅꯤꯄꯨꯔꯒꯤ ꯃꯄꯥꯟꯗ ꯂꯩꯇꯦ ꯍꯥꯏꯕꯁꯤꯃꯗꯤ ꯃꯍꯥꯛꯀꯤ ꯂꯥꯁ ꯂꯣꯀꯦꯁꯟ ꯑꯗꯨꯅ ꯑꯩꯈꯣꯏꯗ ꯇꯥꯛꯄꯅꯤ꯫ ꯐꯣꯟ ꯅꯝꯕꯔ ꯑꯗꯨ ꯃꯥꯅ ꯑꯣꯐ ꯇꯧꯁꯜꯂꯝꯃꯒ ꯑꯇꯣꯞꯄ ꯃꯐꯝ ꯑꯃꯗ ꯑꯃꯨꯛ ꯐ꯭ꯂꯥꯏꯠꯇ ꯆꯠꯂꯝꯒꯗ꯭ꯔꯥ ꯆꯠꯂꯝꯃꯣꯏꯗ꯭ꯔꯥ ꯍꯥꯏꯕꯗꯨꯗꯤ ꯑꯩꯈꯣꯏ ꯏꯟꯀ꯭ꯋꯥꯏꯔꯤ ꯌꯥꯝ ꯀꯟꯅ ꯇꯧꯖꯔꯤ꯫ ꯃꯔꯝꯗꯤ ꯍꯥꯏꯔꯤꯕ ꯅꯨꯃꯤꯠ ꯑꯁꯤꯃꯛꯇꯗ ꯑꯗꯣꯝꯒꯤ ꯏꯄꯨꯔꯣꯏꯕ ꯊꯧꯉꯝꯕ ꯃꯍꯥꯛꯀꯤ ꯃꯃꯤꯡ ꯑꯁꯤꯃꯛꯇꯗ ꯑꯇꯣꯞꯄ ꯐ꯭ꯂꯥꯏꯠ ꯑꯃ ꯇꯣꯡꯗꯨꯅ ꯃꯅꯤꯄꯨꯔ ꯃꯄꯥꯟ ꯊꯥꯗꯣꯛꯇꯨꯅ ꯑꯥꯏꯖꯣꯜꯗ ꯆꯠꯈꯤꯕꯁꯤꯡꯒꯤ ꯂꯤꯁꯇ ꯌꯥꯎꯕ꯭ꯔꯥ ꯍꯥꯏꯗꯨꯅ ꯑꯩꯈꯣꯏ ꯌꯥꯝꯅ ꯀꯟꯅ ꯊꯤꯖꯤꯜꯂꯤ꯫ ꯑꯁꯦꯡꯕꯁꯤꯡꯗꯨ ꯑꯩꯈꯣꯏ ꯁꯣꯏꯗꯅꯃꯛꯀꯤ ꯍꯥꯏꯖꯔꯛꯀꯦ꯫ ꯑꯗꯨꯒ ꯃꯈꯥ ꯇꯥꯕꯁꯤ ꯀꯔꯤ ꯂꯩꯒꯦ ꯍꯥꯏꯕꯗꯨ ꯑꯩꯈꯣꯏ ꯌꯦꯡꯃꯤꯟꯅꯈꯤꯁꯤ꯫ ꯏꯇꯩꯃ, ꯏꯇꯩꯃ, ꯁꯤ ꯀꯅꯥ? ꯏꯕꯨꯡꯉꯣ, ꯑꯩꯈꯣꯏ ꯂꯩꯀꯥꯏꯁꯤꯒꯤ ꯑꯉꯥꯡꯁꯤꯡ꯫ ꯑꯣ, ꯏꯕꯨꯡꯉꯣ, ꯅꯍꯥꯟ ꯑꯩ ꯂꯥꯛꯆꯔꯝꯕꯗꯨ ꯃꯥꯅ ꯒꯥꯔꯤ ꯊꯧꯔꯒ ꯑꯩ ꯂꯥꯛꯆꯕꯅꯤ꯫ ꯃꯥꯅ ꯒꯦꯠ ꯃꯌꯥꯗ ꯒꯥꯔꯤ ꯈꯥꯝꯗꯨꯅ ꯂꯩꯍꯧꯕ꯫ ꯑꯣ, ꯃꯥꯒꯤ ꯃꯤꯡꯅ? ꯁꯃꯤꯔ ꯀꯧꯏ꯫ ꯑꯣ, ꯁꯃꯤꯔ, ꯅꯍꯥꯛꯇꯤ ꯌꯨꯝꯁꯤꯗ ꯀꯩꯗꯧꯕ ꯂꯥꯛꯄ? ꯁꯥꯔ, ꯏꯇꯩꯃꯒ ꯑꯩ ꯁꯨꯝ ꯄꯥꯎ ꯐꯥꯎꯅꯖꯕꯅꯤ꯫ ꯏꯇꯩꯃꯅ ꯑꯩ ꯑꯃꯨꯛꯇ ꯂꯥꯛꯑꯣꯅ ꯀꯧꯕ꯫ ꯑꯣ꯫ ꯁꯥꯔ, ꯑꯩꯈꯣꯏ ꯇꯥꯃꯣ ꯊꯣꯡꯉꯝꯕ ꯃꯥꯕꯨ ꯂꯩꯐꯝ ꯈꯪꯕꯤꯔꯕ꯭ꯔꯥ, ꯁꯥꯔ? ꯄꯨꯝꯅꯃꯛ ꯅꯈꯣꯏꯒꯤ ꯏꯇꯩꯃꯗ ꯍꯪꯉꯒ ꯈꯪꯒꯅꯤ꯫ ꯑꯣ, ꯑꯣ, ꯁꯥꯔ, ꯐꯪꯉꯗꯤ ꯌꯥꯝꯅ ꯅꯨꯡꯉꯥꯏꯅꯤ꯫ ꯑꯣ꯫ ꯁꯃꯤꯔ꯫ ꯁꯥꯔ꯫ ꯁꯃꯤꯔꯒꯤ ꯆꯍꯤꯁꯤ ꯀꯌꯥ ꯁꯨꯔꯦ? ꯁꯥꯔ, ꯑꯩ ꯆꯍꯤ 27ꯀꯨꯝꯕ ꯁꯨꯖꯔꯦ, ꯁꯥꯔ꯫ ꯑꯗꯨꯗꯤ ꯏꯇꯩꯃ ꯀꯧꯔꯤꯕ ꯁꯨꯖꯥꯇꯥꯒ ꯍꯟꯅꯕꯁꯤ? ꯁꯥꯔ, ꯆꯍꯤꯕꯨꯗꯤ ꯑꯩꯈꯣꯏ ꯂꯦꯡꯒꯥꯅꯤ꯫ ꯂꯩꯀꯥꯏꯒꯤ ꯑꯩꯈꯣꯏ ꯏꯌꯥꯝꯕꯅ ꯂꯧꯕꯅꯤꯅ, ꯁꯥꯔ, ꯏꯇꯩꯃ꯫ ꯑꯣ, ꯔꯥꯏꯠ꯫ ꯏꯇꯩꯃ꯫ ꯐꯔꯦ, ꯄꯥꯕꯨꯡ, ꯑꯗꯨꯗꯤ ꯑꯩꯈꯣꯏ ꯆꯠꯅꯅꯕ ꯇꯧꯈꯤ꯫ ꯑꯗꯨꯒ ꯁꯨꯖꯥꯇꯥ, ꯀꯔꯤꯒꯨꯝꯕ ꯃꯍꯥꯛꯀꯤ ꯀꯣꯜ ꯂꯥꯛꯑꯒꯗꯤ ꯑꯩꯈꯣꯏꯗ ꯁꯣꯏꯗꯅ ꯍꯥꯏꯕꯤꯌꯨ꯫ ꯃꯍꯥꯛ ꯐꯣꯟ ꯁ꯭ꯋꯤꯆ ꯑꯣꯐ ꯇꯧꯗꯨꯅ ꯊꯝꯂꯤꯕꯁꯤ ꯀꯔꯤ ꯃꯔꯝꯒꯤꯅꯣ? ꯃꯍꯥꯛ ꯀꯗꯥꯏꯗ ꯂꯩꯔꯤꯕꯅꯣ? ꯅꯠꯇ꯭ꯔꯒ ꯃꯅꯤꯄꯨꯔꯒꯤ ꯃꯄꯥꯟꯗ ꯇꯁꯦꯡꯅ ꯆꯠꯈ꯭ꯔꯕ꯭ꯔꯥ? ꯉꯁꯤ ꯐꯥꯎꯕꯗ ꯀꯔꯤꯒꯨꯝꯕ ꯑꯃꯠꯇ ꯍꯥꯏꯔꯛꯇꯅ ꯂꯩꯔꯤꯕꯁꯤ ꯀꯔꯤꯅꯣ ꯍꯥꯏꯕꯗꯨ ꯌꯦꯡꯃꯤꯟꯅꯈꯤꯁꯤ꯫ ꯄꯥꯕꯨꯡ, ꯑꯗꯨꯗꯤ ꯑꯩꯈꯣꯏ ꯑꯃꯨꯛ ꯆꯠꯆꯔꯨꯈꯤꯒꯦ꯫ ꯐꯔꯦ ꯏꯕꯨꯡꯉꯣ꯫ ꯑꯗꯨ ꯏꯕꯨꯡꯉꯣ, ꯌꯥꯔꯒꯗꯤ ꯑꯃꯨꯛꯇ ꯏꯆꯥꯒ ꯄꯥꯎ ꯐꯥꯎꯅꯅꯕꯗꯨ ꯅꯈꯣꯏꯅ ꯑꯃꯨꯛꯇ ꯁꯤꯟꯕꯤꯌꯨꯕ꯫ ꯄꯥꯕꯨꯡ, ꯑꯗꯣꯝꯒꯤ ꯏꯆꯥꯅꯨꯄꯥ ꯂꯩꯐꯝꯕꯨ ꯈꯪꯂꯕꯗꯤ ꯑꯩꯈꯣꯏꯅ ꯁꯣꯏꯗꯅꯃꯛꯀꯤ ꯃꯥꯒ ꯄꯥꯎ ꯐꯥꯎꯅꯕ ꯌꯥꯏ꯫ ꯃꯍꯥꯛꯄꯨ ꯊꯤꯔꯒ ꯑꯩꯈꯣꯏꯅ ꯄꯨꯔꯛꯄꯁꯨ ꯌꯥꯏ꯫ ꯑꯗꯨꯕꯨ ꯈ꯭ꯋꯥꯏꯗꯒꯤ ꯂꯨꯔꯤꯕꯗꯤ ꯃꯍꯥꯛꯀꯤ ꯂꯩꯐꯝꯗꯤ ꯑꯩꯈꯣꯏꯅ ꯈꯪꯕꯁꯨ ꯅꯠꯇꯦ꯫ ꯑꯗꯨꯒꯤ ꯃꯊꯛꯇ ꯃꯍꯥꯛ ꯃꯅꯤꯄꯨꯔꯗ ꯂꯩ ꯍꯥꯏꯕ ꯋꯥꯐꯝꯗꯨꯗꯤ ꯑꯩꯈꯣꯏꯅ ꯃꯍꯥꯛꯀꯤ ꯂꯣꯀꯦꯁꯟ ꯑꯗꯨꯗ ꯍꯥꯏꯕꯒꯤ ꯋꯥꯅꯤ꯫ ꯀꯅꯥꯅ ꯈꯪꯒꯅꯤ? ꯐꯣꯟ ꯑꯗꯨ ꯃꯨꯠꯊꯠꯂꯝꯂꯒ ꯃꯍꯥꯛꯅ ꯑꯇꯣꯞꯄ ꯁ꯭ꯇꯦꯠ ꯑꯃꯗ ꯆꯠꯇꯨꯅ ꯂꯩꯔꯝꯂꯕꯗꯤ ꯃꯍꯥꯛꯀꯤ ꯈꯣꯡꯒꯨꯜ ꯂꯤꯕ ꯍꯥꯏꯕꯗꯨꯗꯤ ꯈꯔ ꯋꯥꯒꯗꯧꯔꯤꯕꯅꯤ꯫ ꯑꯗꯨꯕꯨ ꯄꯥꯕꯨꯡ, ꯑꯩꯈꯣꯏꯒꯤ ꯃꯥꯏꯀꯩꯗꯒꯤ ꯇꯧꯕ ꯌꯥꯕ ꯀꯔꯤ ꯂꯩꯕꯒꯦ ꯍꯥꯏꯕꯗꯨ ꯑꯩꯈꯣꯏ ꯑꯃꯨꯛꯇꯪ ꯌꯦꯡꯒꯦ꯫ ꯑꯩꯈꯣꯏ ꯆꯠꯂꯨꯈꯤꯒꯦ꯫ ꯐꯅꯤ, ꯐꯅꯤ, ꯏꯕꯨꯡꯉꯣ꯫ ꯒꯥꯡꯃꯩ, ꯆꯠꯁꯤ ꯂꯥꯛꯑꯣ꯫ ꯁꯥꯔ, ꯀꯔꯤꯅꯣ? ꯃꯆꯥꯅꯨꯄꯥꯗꯨꯕꯨ ꯀꯗꯥꯏꯋꯥꯏꯗꯅꯣ ꯂꯩꯔꯝꯒꯗꯧꯔꯤꯕ, ꯁꯥꯔ? ꯃꯄꯥꯅꯗꯤ ꯄꯥꯎ ꯐꯥꯎꯅꯕꯤꯌꯨ, ꯃꯥꯕꯨ ꯄꯨꯔꯒ ꯂꯥꯛꯑꯣ ꯀꯥꯏꯅ ꯍꯥꯏꯔꯤꯁꯤꯕꯨ, ꯁꯥꯔ꯫ ꯑꯩꯈꯣꯏꯅ ꯀꯗꯥꯏꯗꯒꯤ ꯂꯧꯔꯨꯗꯣꯏꯅꯣ, ꯁꯥꯔ? ꯒꯥꯡꯃꯩ, ꯃꯃꯥ ꯃꯄꯥ ꯑꯣꯏꯕ ꯍꯥꯏꯕꯁꯤ ꯃꯁꯤꯅꯤ꯫ ꯃꯆꯥꯒꯤꯗꯃꯛ ꯋꯥꯖꯕ ꯃꯆꯥꯅꯗꯤ ꯈꯪꯕ ꯅꯠꯇꯦ꯫ ꯑꯗꯨꯕꯨ ꯅꯨꯃꯤꯠ 6ꯅꯤ 7ꯅꯤ ꯁꯨꯔꯛꯂꯕ ꯐꯥꯎꯕꯗ ꯃꯍꯥꯛꯅ ꯇꯨꯃꯤꯟꯅ ꯂꯩꯊꯣꯛꯂꯤꯕꯁꯤ ꯀꯔꯤ ꯃꯔꯝꯒꯤꯅꯣ? ꯇꯁꯦꯡꯅꯃꯛꯀꯤ ꯃꯍꯥꯛ ꯈꯨꯗꯣꯡꯊꯤꯕ ꯊꯣꯛꯈ꯭ꯔꯕ꯭ꯔꯥ? ꯅꯠꯇ꯭ꯔꯒ ꯃꯍꯥꯛ ꯀꯗꯥꯏꯗ ꯂꯩꯔꯤꯕꯅꯣ? ꯀꯤꯗꯅꯦꯞ ꯇꯧꯗꯨꯅ ꯂꯩꯔꯤꯕ꯭ꯔꯥ? ꯃꯗꯨꯅꯤ ꯑꯩꯈꯣꯏꯅ ꯍꯧꯖꯤꯛ ꯊꯤꯒꯗꯧꯔꯤꯕꯁꯤ꯫ ꯑꯗꯨꯗꯤ ꯁꯥꯔ, ꯍꯧꯖꯤꯛ ꯑꯩꯈꯣꯏꯅ ꯆꯠꯀꯗꯧꯔꯤꯁꯤ ꯀꯗꯥꯏꯗꯅꯣ, ꯁꯥꯔ? ꯍꯧꯖꯤꯛ ꯑꯩꯈꯣꯏꯅ ꯆꯠꯀꯗꯧꯔꯤꯕꯁꯤ ꯃꯍꯥꯛꯀꯤ ꯂꯥꯁ ꯂꯣꯀꯦꯁꯟ ꯑꯣꯏꯈꯤꯕ ꯃꯐꯝ, ꯃꯐꯝ ꯑꯗꯨꯗ ꯃꯍꯥꯛ ꯑꯃꯨꯛ ꯂꯩꯕ꯭ꯔꯥ ꯍꯥꯏꯗꯨꯅ ꯌꯦꯡꯕ ꯇꯥꯕꯅꯤ꯫ ꯑꯁ, ꯀꯔꯤ ꯍꯥꯏꯒꯗꯕꯅꯣ, ꯁꯥꯔ? ꯃꯥꯅꯗꯤ ꯁꯣꯔꯣꯛ ꯃꯄꯥꯟꯗ ꯑꯩꯈꯣꯏ ꯂꯩꯔꯦꯅ ꯁꯨꯃꯥꯏꯅ ꯊꯦꯠꯂꯒꯗꯤ ꯂꯩꯔꯝꯗꯧ ꯅꯠꯇꯦ ꯁꯥꯔ꯫ ꯃꯥꯒꯤꯗꯨꯕꯨ ꯐꯥꯖꯟ ꯄꯨꯟꯁꯟꯕ ꯑꯣꯏꯔꯝꯃꯗꯤ ꯑꯃꯨꯛ, ꯑꯁ, ꯈꯪꯗ꯭ꯔꯦꯗ꯫ ꯑꯃꯨꯛ ꯃꯩ ꯊꯥꯗꯣꯛꯑꯒ ꯂꯧꯔꯒ ꯑꯃꯨꯛ ꯊꯝꯕ ꯑꯣꯏꯔꯝꯃꯗꯤ ꯑꯃꯨꯛ ꯁꯥꯔ, ꯇꯟꯗꯤ ꯇꯟꯈ꯭ꯔꯅꯤꯗꯀꯣ ꯁꯥꯔ꯫ ꯒꯥꯡꯃꯩ, ꯀꯔꯤꯒꯤꯅꯣ? ꯃꯍꯥꯛꯄꯨ ꯀꯅꯥꯅ ꯀꯔꯤꯒꯤ ꯂꯧꯒꯗꯣꯏꯅꯣ? ꯑꯁ, ꯈꯪꯗꯦꯗ ꯁꯥꯔ꯫ ꯍꯥꯠꯇꯣꯛ ꯈꯣꯠꯇꯣꯛꯇꯅꯒ ꯂꯩꯔꯝꯗꯧꯕ ꯃꯥꯟꯕꯒꯤ ꯋꯥꯅꯤꯗ ꯁꯥꯔ꯫ ꯂꯧꯗꯅꯒ ꯑꯃꯨꯛ ꯂꯩꯔꯝꯃꯗꯤ ꯑꯃꯨꯛ, ꯅꯍꯥꯟꯃꯨꯛꯅ ꯀꯔꯤꯅꯣ ꯁꯨꯠꯀꯦꯁꯇ ꯇꯧꯔꯦ, ꯍꯟꯗꯛ ꯑꯃꯨꯛꯅ ꯕꯣꯔꯥꯅ ꯌꯣꯝꯃꯒ ꯃꯩ ꯊꯥꯗꯣꯛꯑ ꯂꯩꯔꯝꯃꯗꯤ ꯑꯃꯨꯛ, ꯑꯁ, ꯃꯨꯜꯂꯤ ꯃꯨꯜꯂꯤ ꯇꯧꯔꯒ ꯃꯅꯤꯟ ꯀꯥꯔ ꯂꯩꯔꯝꯕꯗꯨ ꯁꯥꯔ, ꯑꯩꯗꯤ ꯌꯦꯡꯕ ꯉꯝꯗꯦꯅꯦ ꯁꯥꯔ꯫ ꯏꯁꯥꯁꯦ ꯍꯟꯗꯛ ꯃꯔꯛꯁꯦ ꯌꯥꯝꯅ ꯅꯨꯡꯉꯥꯏꯇꯕꯀꯣ ꯁꯥꯔ꯫ ꯒꯥꯡꯃꯩ, ꯑꯐꯕꯁꯨ ꯈꯟꯁꯤ, ꯑꯐꯕ ꯑꯣꯏꯅ ꯂꯩꯔꯝꯕ ꯑꯣꯏꯁꯅꯨ꯫ ꯑꯁ, ꯈꯪꯗ꯭ꯔꯦꯗ, ꯌꯦꯟ ꯃꯇꯨꯝ ꯃꯇꯨꯝꯒ ꯏꯟꯕꯤꯗꯅ ꯇꯧꯗꯅ ꯐꯖꯅ ꯐꯥꯖꯟ ꯄꯨꯟꯁꯤꯜꯂ ꯊꯝꯕꯗꯤ ꯑꯣꯏꯔꯝꯗꯧ ꯃꯥꯟꯗꯦꯗ ꯁꯥꯔ꯫ ꯒꯥꯡꯃꯩ, ꯊꯦꯡꯈ꯭ꯔꯦ꯫ ꯁꯨꯖꯥꯇꯥꯒꯤ ꯀꯣꯜ ꯗꯤꯇꯦꯜꯁ ꯔꯦꯀꯣꯔꯗꯁꯨ ꯆꯤꯡꯊꯣꯛꯀꯗꯕ ꯋꯥꯠꯂꯤ꯫ ꯃꯗꯨꯒꯤ ꯔꯤꯄꯣꯔꯠ ꯑꯁꯨ ꯉꯥꯏꯕ ꯑꯣꯏꯅ ꯑꯩꯈꯣꯏ ꯃꯐꯝ ꯑꯗꯨꯗ ꯆꯠꯅꯕ ꯇꯧꯁꯤ꯫ ꯐꯪꯅꯤ ꯁꯥꯔ꯫ ꯑꯁꯨꯝꯅ ꯄꯨꯂꯤꯁꯅ ꯃꯍꯥꯛꯀꯤ ꯈꯣꯡꯒꯨꯜ ꯂꯤꯔꯝꯃꯤ꯫ ꯂꯥꯁ ꯂꯣꯀꯦꯁꯟ ꯑꯣꯏꯕ ꯃꯐꯝꯗꯨꯗ ꯄꯨꯂꯤꯁꯅ ꯀꯣꯏꯊꯤ ꯊꯤꯕ ꯃꯇꯝꯗ ꯃꯐꯝ ꯑꯗꯨꯗ ꯃꯍꯥꯛ ꯂꯩꯔꯝꯕ ꯌꯥꯕ ꯃꯐꯝꯁꯤꯡ ꯀꯣꯏꯍꯪ ꯍꯪꯈꯤ ꯑꯃꯗꯤ ꯐꯣꯇꯣ ꯄꯥꯏꯗꯨꯅ ꯊꯣꯡꯉꯝꯕ ꯍꯥꯏꯔꯤꯕ ꯃꯤꯑꯣꯏ ꯑꯁꯤ ꯎꯕ꯭ꯔꯥ ꯍꯥꯏꯗꯨꯅ ꯃꯤꯄꯨꯝ ꯈꯨꯗꯤꯡꯃꯛꯇ ꯍꯪꯂꯝꯃꯤ꯫ ꯃꯐꯝ ꯑꯗꯨ ꯆꯤꯡꯈꯣꯡ ꯆꯤꯡꯌꯥ ꯑꯣꯏꯅ ꯇꯧꯕ ꯌꯥꯝꯅ ꯏꯪ ꯇꯞꯄ ꯃꯐꯝ ꯑꯃ ꯑꯣꯏꯔꯝꯃꯤ꯫ ꯑꯗꯨꯕꯨ ꯄꯨꯂꯤꯁꯅ ꯊꯤꯔꯤꯕ ꯑꯗꯨꯗꯤ ꯐꯪꯂꯝꯗꯦ꯫ ꯃꯈꯥ ꯇꯥꯅ ꯄꯨꯂꯤꯁꯅ ꯐꯣꯇꯣ ꯑꯗꯨ ꯄꯥꯏꯔꯒ ꯃꯊꯪ ꯃꯊꯪ ꯌꯨꯝ ꯀꯌꯥ ꯆꯪꯗꯨꯅ ꯍꯪꯂꯝꯃꯤ꯫ ꯑꯃꯔꯣꯝꯗ ꯊꯧꯗꯣꯛ ꯀꯌꯥꯗꯤ ꯀꯔꯤꯒꯨꯝꯕ ꯃꯇꯝꯗ ꯊꯥꯖꯗꯅ ꯊꯣꯛꯄ ꯀꯌꯥ ꯃꯔꯨꯝ ꯌꯥꯎꯏ꯫ ꯑꯩꯅ ꯈꯜꯂꯨꯕꯒ ꯃꯤꯅ ꯈꯜꯂꯨꯕꯒ, ꯃꯥꯅ ꯈꯜꯂꯨꯕꯒ ꯑꯩꯅ ꯎꯕꯒ ꯃꯤꯅ ꯎꯕꯒ ꯆꯞ ꯃꯥꯟꯅꯗꯕꯁꯨ ꯌꯥꯎꯏ꯫ ꯇꯥꯕꯗꯗꯤ ꯁꯣꯏꯗꯅꯃꯛꯀꯤ ꯑꯉꯛꯄ ꯄꯣꯛꯄꯤꯒꯅꯤ꯫ ꯑꯗꯨꯕꯨ ꯊꯣꯛꯇꯕ ꯅꯠꯇꯦ, ꯌꯥꯎꯗꯕ ꯅꯠꯇꯦ꯫ ꯄꯨꯟꯁꯤꯗ ꯑꯁꯦꯡꯕꯅꯤ, ꯑꯁꯤꯒꯨꯝꯕꯁꯤꯁꯨ ꯊꯣꯛꯂꯤꯕꯅꯤ ꯀꯅꯥꯒꯨꯝꯕꯒꯤ ꯃꯐꯝꯗ꯫ ꯑꯁꯨꯝꯅ ꯑꯊꯦꯡꯕ ꯑꯍꯤꯡ ꯑꯃꯗ ꯅꯨꯄꯥ ꯑꯃꯒ ꯅꯨꯄꯤ ꯑꯃꯒ ꯃꯐꯝ ꯑꯗꯨ ꯊꯥꯗꯣꯛꯇꯨꯅ ꯆꯠꯅꯅꯕꯒꯤꯗꯃꯛ ꯍꯣꯠꯅꯈꯤ꯫ ꯊꯦꯡꯈ꯭ꯔꯦ, ꯂꯥꯛꯑꯣ, ꯁꯣꯝꯗ ꯂꯥꯛꯑꯣ, ꯁꯣꯝꯗ꯫ ꯉꯥꯏꯈꯣ, ꯑꯩꯈꯣꯏꯒꯤ ꯁꯤꯒꯤ ꯃꯄꯥꯁꯤ ꯂꯥꯜꯂꯗꯤ ꯅꯪ ꯎꯕꯗ ꯑꯃꯨꯛ ꯍꯨꯏꯅ ꯁꯣꯏꯗꯅ ꯈꯣꯡꯉꯛꯑꯅꯤ꯫ ꯌꯥꯅꯤ, ꯂꯥꯛꯑꯣ, ꯁꯣꯝꯗ ꯂꯥꯛꯑꯣ꯫ ꯀꯩꯁꯨ ꯇꯧꯔꯣꯏ, ꯂꯥꯛꯑꯣ, ꯁꯣꯝꯗ ꯂꯥꯛꯑꯣ, ꯁꯣꯝꯗ ꯂꯥꯛꯑꯣ, ꯁꯣꯝꯗ ꯆꯠꯁꯤ꯫ ꯑꯩꯅ ꯍꯥꯏꯗ꯭ꯔꯣ? Rex, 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 Rex. ꯑꯁ, ꯀꯃꯥꯏ ꯇꯧꯅꯤ ꯇꯧꯔꯤꯁꯤ? ꯍꯨꯏ ꯈꯣꯡꯕ ꯍꯧꯔꯛꯑꯦ꯫ ꯌꯥꯅꯤ, ꯑꯩ ꯁꯤꯒꯤ ꯒꯦꯠ ꯃꯌꯥꯁꯤꯗ ꯂꯩꯒꯦ꯫ ꯑꯩ ꯍꯥꯟꯅ ꯊꯣꯛꯀꯦ, ꯑꯗꯨꯒ ꯅꯪ ꯍꯨꯏꯁꯤꯡꯁꯦ ꯊꯦꯝꯃꯒ ꯅꯪ ꯑꯃꯨꯛ ꯇꯞꯅ ꯊꯣꯛꯂꯛꯑꯣ꯫ ꯍꯣꯏ꯫ ꯌꯥꯗ꯭ꯔꯦ, ꯀꯃꯥꯏꯅ ꯇꯧꯗꯣꯏꯅꯣ? ꯌꯥꯅꯤ, ꯑꯩ ꯊꯦꯝꯃꯛꯀꯦ, ꯅꯪ ꯆꯠꯂꯣ꯫ Next, next, next. ꯀꯅꯥꯅꯣꯅꯦ? ꯂꯥꯡꯕꯁꯨ ꯍꯥꯏꯐꯦꯠ ꯇꯥꯏ꯫ ꯑꯩ, ꯃꯃꯥ, ꯇꯥꯔꯤꯕ꯭ꯔꯥ? ꯀꯩꯗꯧꯔꯒꯦ ꯃꯣꯏ ꯄꯥꯕꯨꯡ? ꯑꯩꯗꯤ ꯇꯨꯝꯕꯁꯨ ꯌꯥꯗꯗꯅ ꯃꯤꯠꯁꯨ ꯎꯏꯔꯣꯟ ꯎꯏꯔꯣꯟ ꯍꯥꯏꯐꯦꯠ ꯎꯝꯃꯤ꯫ ꯀꯔꯤꯅꯣ ꯍꯨꯏ ꯈꯣꯡꯉꯤꯁꯤꯡꯁꯤꯅ? ꯈꯪꯗꯦꯅꯦꯍꯦ꯫ ꯅꯆꯥꯅꯨꯄꯥ ꯂꯥꯛꯄ ꯖꯥꯠꯂꯅꯦꯍꯦ? ꯍꯨꯏ ꯈꯣꯡꯉꯤꯕꯁꯤꯕꯨ ꯀꯔꯤꯅꯣꯅꯦ? ꯀꯔꯤꯅꯣ ꯃꯣꯏ ꯄꯥꯕꯨꯡ ꯍꯥꯏꯕꯤꯔꯤꯗꯨꯕꯨ? ꯀꯗꯥꯏꯗꯒꯤ ꯅꯆꯥꯅꯨꯄꯥꯅꯣ ꯂꯥꯛꯀꯗꯧꯔꯤꯕꯣ? ꯑꯗꯨꯅꯤꯅꯦ꯫ ꯂꯥꯎꯅꯦ꯫ ꯃꯄꯥꯟꯗ ꯊꯣꯛꯂꯒ ꯑꯃꯨꯛꯇ ꯌꯦꯡꯁꯤ ꯂꯥꯎꯅꯦ꯫ ꯀꯔꯤꯒꯤꯅꯣꯅꯦ ꯍꯨꯏ ꯈꯣꯡꯉꯤꯁꯤꯕꯨ? ꯑꯁ, ꯀꯃꯥꯏꯅ ꯇꯧꯅꯤ? ꯑꯩꯈꯣꯏ ꯄꯥꯕꯨꯡꯒ ꯏꯃꯥꯒ ꯁꯣꯏꯗꯅ ꯊꯣꯛꯂꯛ꯫ ꯂꯥꯎ, ꯈꯔ ꯊꯨꯅ ꯂꯥꯎ꯫ ꯁꯣꯝꯗ ꯊꯣꯛꯂꯛꯎ, ꯒꯦꯠꯁꯤ ꯂꯥꯟꯊꯣꯛꯁꯤ ꯂꯥꯎ꯫ ꯀꯔꯤꯅꯣꯅꯦ? ꯊꯣꯡ ꯑꯁꯤꯕꯨ ꯍꯥꯡꯗꯣꯛꯇꯨꯅ ꯂꯩꯔꯝꯂꯤꯁꯤꯕꯨ ꯀꯔꯤꯅꯣꯅꯦ? ꯑꯩ, ꯃꯃꯥ, ꯅꯪꯕꯨ ꯊꯣꯡ ꯑꯁꯤꯕꯨ ꯂꯣꯟꯁꯤꯜꯂꯝꯗꯕ꯭ꯔꯅꯦ? ꯀꯔꯤꯅꯣꯗ ꯃꯣꯏ ꯄꯥꯕꯨꯡ? ꯑꯩꯗꯤ ꯊꯣꯡ ꯉꯁꯥꯏꯅ ꯂꯣꯟꯁꯤꯜꯂꯝꯕꯅꯤ꯫ ꯒꯦꯠ ꯀꯥꯏꯁꯤ ꯏꯍꯥꯡꯗ ꯍꯥꯡꯗꯅ ꯂꯩꯔꯦꯅ ꯇꯧꯔꯤꯁꯦ꯫ ꯀꯔꯤꯒꯤꯅꯣꯅꯦ ꯇꯧꯔꯤꯁꯤꯕꯣ? ꯑꯩ, ꯀꯔꯤꯅꯣ ꯏꯃꯨꯡ ꯑꯁꯤꯕꯨ ꯀꯩꯅꯣꯝ ꯏꯇꯧ ꯇꯧꯏꯗ꯫ ꯍꯩ, ꯍꯩ, ꯍꯩ꯫ ꯍꯩ, ꯅꯦꯛꯁ, ꯅꯦꯛꯁ, ꯅꯦꯛꯁ꯫ ꯑꯃꯨꯛꯇ ꯉꯥꯏꯈꯣ꯫ ꯌꯥꯗ꯭ꯔꯤꯅꯦ ꯀꯔꯤꯅꯣꯅꯦ? ꯀꯔꯤꯅꯣꯃꯤ ꯏꯃꯨꯡ ꯑꯁꯤꯗ ꯇꯧꯕ? ꯊꯣꯡ ꯍꯥꯡꯗꯣꯛꯂꯝꯕ, ꯒꯦꯠ ꯍꯥꯡꯗꯣꯛꯂꯝꯕꯁꯤꯒ ꯇꯧꯔꯤꯁꯤꯕꯨ? ꯂꯥꯎ, ꯁꯣꯝꯗ ꯂꯥꯎ꯫ ꯁꯣꯝꯗ꯫ ꯑꯁꯤꯗ꯫ ꯂꯥꯎꯅꯦ꯫ ꯏꯃꯥꯒ ꯄꯥꯕꯨꯡꯒ ꯊꯣꯛꯂꯛꯍꯧꯔꯦ꯫ ꯂꯥꯎ, ꯁꯣꯝ ꯅꯥꯀꯟꯗ ꯂꯥꯎ꯫ ꯁꯣꯝꯗ꯫ ꯆꯦꯜꯍꯧꯔꯁꯤ ꯂꯥꯎ꯫ ꯑꯩ, ꯅꯈꯨꯠ ꯊꯥꯡꯒꯠꯂꯣ꯫ ꯅꯈꯨꯠ ꯊꯥꯡꯒꯠꯂꯣ꯫ ꯀꯩꯅꯣ? ꯀꯅꯥꯅꯣ? ꯀꯔꯤꯅꯣ ꯈꯨꯠ ꯊꯥꯡꯒꯠꯂꯣ ꯍꯥꯏꯁꯦ? ꯑꯩ, ꯅꯈꯨꯠꯇꯨ ꯊꯥꯡꯒꯠꯂꯨꯅꯦ꯫ ꯁꯥꯔ, ꯁꯃꯤꯔ, ꯄꯨꯂꯤꯁꯅꯦ꯫ ꯀꯃꯥꯏꯅ ꯇꯧꯗꯣꯏꯅꯣ? ꯑꯩꯈꯣꯏ ꯃꯐꯝ ꯑꯁꯤꯗ ꯂꯩꯔꯝꯕꯁꯤ ꯅꯈꯣꯏ ꯉꯛꯄ꯭ꯔꯣ? ꯅꯈꯣꯏꯕꯨ ꯑꯩꯈꯣꯏꯅ ꯀꯣꯏꯆꯦꯟ ꯆꯦꯟꯅꯗꯨꯅ ꯂꯩꯔꯤ꯫ ꯁꯥꯔ, ꯑꯩꯈꯣꯏ ꯂꯥꯟꯅ ꯂꯧꯕꯤꯒꯅꯨ, ꯁꯥꯔ꯫ ꯑꯩꯈꯣꯏ ꯊꯕꯛ ꯑꯃ꯫ ꯌꯥꯔꯦ, ꯅꯈꯣꯏꯒꯤ ꯊꯕꯛꯇꯣ ꯂꯣꯏꯅ ꯈꯪꯉꯦ꯫ ꯆꯪꯉꯣ, ꯆꯪꯉꯣ꯫ ꯀꯔꯤꯅꯣꯅꯦ? ꯍꯩ, ꯑꯁꯤꯗ ꯊꯣꯡꯒꯥꯟꯗ ꯄꯨꯂꯤꯁꯁꯨ ꯀꯔꯤꯌꯣ ꯄꯨꯂꯞ ꯂꯦꯞꯇꯨꯅ ꯂꯩꯔꯦꯅꯦ꯫ ꯍꯩꯃꯥ, ꯍꯩ, ꯅꯃꯧ ꯅꯨꯄꯤꯁꯨ ꯌꯥꯎꯔꯦꯅꯦ, ꯀꯔꯤꯅꯣꯅꯦ? ꯀꯩꯅꯣ, ꯅꯨꯃꯤꯗꯥꯡꯁꯤꯗ ꯃꯤ ꯒ꯭ꯔꯨꯞ ꯒ꯭ꯔꯨꯞ ꯆꯪꯉꯛꯏꯁꯤꯕꯨ? ꯀꯔꯤꯅꯣ, ꯄꯨꯂꯤꯁꯁꯨ? ꯃꯣꯏ ꯄꯥꯕꯨꯡ, ꯀꯔꯤꯅꯣꯅꯦ ꯇꯧꯔꯤꯕ ꯂꯤꯂꯥꯁꯤꯕꯨ? ꯑꯩꯁꯨ ꯈꯪꯗꯦꯅꯦ ꯇꯧꯔꯤꯁꯦ꯫ ꯀꯔꯤꯅꯣ? ꯏꯕꯨꯡꯉꯣ, ꯀꯔꯤꯅꯣꯅꯦ? ꯍꯩ, ꯀꯩꯅꯣ ꯁꯨꯖꯥꯇꯥ? ꯅꯪꯅ ꯊꯣꯡ ꯂꯣꯏ ꯍꯥꯡꯗꯣꯛꯇꯅ ꯇꯧꯔꯤꯁꯤꯒ? ꯍꯩ, ꯑꯃꯁꯤꯅ ꯀꯅꯥ? ꯍꯩ, ꯁꯃꯤꯔ, ꯅꯪꯗꯤ ꯀꯔꯤ? ꯃꯥꯃꯥ, ꯏꯅꯦ꯫ ꯍꯩ, ꯅꯈꯣꯏꯗꯤ ꯀꯔꯤꯅꯣꯅꯦ? ꯍꯧꯖꯤꯛꯄꯨ ꯅꯨꯃꯤꯗꯥꯡꯁꯤꯗꯁꯨ ꯑꯆꯥꯄꯣꯠ ꯂꯩꯔꯒ ꯆꯥꯅꯕ꯭ꯔꯅꯦ? ꯍꯥ, ꯁꯨꯖꯥꯇꯥ, ꯃꯉꯣꯟꯗ ꯑꯆꯥꯄꯣꯠ ꯂꯩꯔꯣ ꯍꯥꯏꯔꯨꯕ꯭ꯔꯅꯦ? ꯀꯔꯤ ꯇꯧꯔꯒꯦ? ꯈꯨꯝꯃꯣꯗꯅ ꯑꯗꯨꯗꯤ꯫ ꯀꯔꯤꯅꯣ, ꯅꯨꯃꯤꯗꯥꯡꯗ ꯑꯆꯥꯄꯣꯠ ꯂꯩꯔꯨꯕꯅꯤ ꯈꯣꯠꯂꯨꯅꯤ ꯍꯥꯏꯗꯅ ꯈꯨꯝꯃꯣꯗꯅ꯫ ꯄꯥꯕꯨꯡ, ꯋꯥꯐꯝꯁꯤ ꯑꯃꯔꯣꯝꯗ ꯌꯥꯝꯅ ꯏꯀꯥꯏꯕ ꯋꯥꯅꯤ꯫ ꯑꯗꯨꯒ ꯄꯥꯕꯨꯡ, ꯄꯥꯕꯨꯡ ꯑꯣꯏꯅ ꯀꯔꯤ ꯇꯧꯕꯤꯒꯗꯒꯦ, ꯀꯔꯤ ꯂꯦꯞꯄꯤꯒꯗꯒꯦ ꯍꯥꯏꯗꯨꯗꯤ ꯄꯥꯕꯨꯡ ꯍꯣꯏ ꯈꯨꯠꯇ ꯂꯩꯔꯦ꯫ ꯀꯔꯤꯅꯣꯅꯦ ꯏꯕꯨꯡꯉꯣ, ꯑꯩꯈꯣꯏꯅ ꯍꯧꯖꯤꯛ ꯇꯧꯖꯒꯗꯕꯕꯨ ꯀꯔꯤꯅꯣ? ꯑꯗꯨꯒ ꯃꯈꯣꯏꯅ ꯅꯨꯃꯤꯗꯥꯡꯁꯤꯗ ꯏꯕꯨꯡꯉꯣ ꯑꯩꯈꯣꯏꯒ ꯆꯪꯉꯛꯏꯁꯤꯅ? ꯄꯥꯕꯨꯡ, ꯇꯁꯦꯡꯅ ꯍꯥꯏꯔꯕꯗꯤ ꯑꯗꯣꯝꯒꯤ ꯏꯃꯧ ꯅꯨꯄꯤꯒ ꯁꯃꯤꯔ ꯍꯥꯏꯔꯤꯕ ꯁꯤꯗ ꯂꯦꯞꯄꯤꯕ ꯅꯨꯄꯥꯁꯦ, ꯃꯁꯤꯒ ꯃꯈꯣꯏ ꯑꯅꯤꯁꯤ ꯄꯥꯎ ꯌꯥꯝꯅ ꯐꯥꯎꯅꯕ ꯍꯥꯏꯕ ꯇꯥꯔꯦ꯫ ꯃꯈꯣꯏ ꯑꯅꯤꯒꯤ ꯄꯥꯎ ꯐꯥꯎꯅꯕꯁꯤ ꯑꯗꯨꯛꯀꯤ ꯃꯇꯤꯛ ꯐꯥꯎꯅꯕ ꯍꯦꯟꯃꯟꯕꯗꯒꯤ ꯑꯩꯈꯣꯏꯅ ꯃꯈꯣꯏꯕꯨ ꯆꯤꯡꯅꯗꯨꯅ ꯃꯈꯣꯏꯒꯤ ꯀꯣꯜ ꯁꯔꯚꯤꯂꯦꯟꯁꯇ ꯑꯩꯈꯣꯏꯅ ꯊꯝꯕꯅꯤ꯫ ꯑꯗꯨꯒ ꯄꯥꯕꯨꯡ ꯌꯦꯡꯕꯤꯌꯨ, ꯑꯩꯈꯣꯏꯅ ꯀꯣꯜ ꯗꯤꯇꯦꯜꯁ ꯔꯦꯀꯣꯔꯠ ꯑꯗꯣꯝꯒꯤ ꯏꯃꯧ ꯅꯨꯄꯤꯒꯤ ꯑꯃꯗꯤ ꯁꯃꯤꯔꯒꯤ ꯑꯩꯈꯣꯏꯅ ꯄꯨꯊꯣꯛꯆꯕꯅꯤ, ꯁꯤꯗ ꯂꯩꯖꯔꯦ꯫ ꯃꯁꯤ ꯑꯩꯈꯣꯏꯅ ꯉꯁꯤ ꯌꯥꯝꯅ ꯀꯟꯅ ꯊꯤꯖꯕꯅꯤ꯫ ꯑꯗꯨꯒ ꯃꯈꯣꯏ ꯑꯅꯤꯁꯤ ꯑꯗꯨꯛꯀꯤ ꯃꯇꯤꯛ ꯋꯥꯔꯤ ꯁꯥꯟꯅꯩ꯫ ꯃꯈꯣꯏ ꯑꯅꯤꯒꯤ ꯋꯥꯔꯤ ꯁꯥꯟꯅꯕꯒꯤ ꯄꯨꯡꯐꯝ ꯑꯁꯤ ꯑꯗꯣꯝꯒꯤ ꯏꯆꯥꯅꯨꯄꯥꯒ ꯋꯥꯔꯤ ꯁꯥꯟꯅꯕꯕꯨꯗꯤ ꯐꯣꯟꯗ ꯃꯈꯣꯏ ꯑꯅꯤ ꯑꯦꯛꯇꯤꯚ ꯑꯣꯏꯕꯁꯤ ꯁꯃꯤꯔ ꯑꯃꯗꯤ ꯁꯨꯖꯥꯇꯥ ꯑꯗꯨꯛꯀꯤ ꯃꯇꯤꯛ ꯑꯦꯛꯇꯤꯚ ꯑꯣꯏ꯫ ꯃꯈꯣꯏꯁꯤ ꯑꯩꯈꯣꯏꯅ ꯃꯈꯣꯏꯒꯤ ꯀꯣꯜ ꯗꯤꯇꯦꯜꯁ ꯔꯦꯀꯣꯔꯠ ꯊꯥ 6ꯀꯤ ꯄꯨꯟꯅ ꯆꯤꯡꯊꯣꯛꯄ ꯃꯇꯝꯗ ꯃꯈꯣꯏꯅ ꯐꯥꯎꯅꯔꯤꯕꯁꯤ ꯄꯥꯈꯪ ꯑꯃꯒ ꯂꯩꯁꯥꯕꯤ ꯑꯃꯒ ꯋꯥꯔꯤ ꯋꯥꯇꯥꯏ ꯁꯥꯟꯅꯕ ꯃꯗꯨꯗꯒꯤ ꯍꯦꯜꯂꯤ꯫ ꯀꯔꯤꯅꯣ ꯍꯥꯏꯔꯤꯁꯤꯕꯣ? ꯑꯩꯅ ꯇꯥꯔꯤꯕꯁꯤꯕꯣ? ꯁꯨꯖꯥꯇꯥ, ꯀꯔꯤꯅꯣꯅꯦ ꯅꯪꯅ ꯇꯧꯔꯤꯁꯤꯕꯣ, ꯍꯥ? ꯏꯃꯧ ꯏꯕꯦꯝꯃ, ꯅꯠꯇꯦ, ꯀꯔꯤꯅꯣꯅꯦ ꯅꯪꯅ ꯇꯧꯔꯤꯁꯤꯕꯣ? ꯁꯣꯝꯗꯅ ꯅꯄꯨꯔꯣꯏꯕ ꯊꯤꯕ ꯈꯪꯗꯗꯅ ꯂꯩꯔꯤ꯫ ꯅꯠꯇꯦ, ꯀꯔꯤꯅꯣ ꯍꯥꯏꯕ ꯅꯪꯅ ꯇꯧꯔꯤꯁꯤꯕꯣ? ꯅꯄꯨꯔꯣꯏꯕꯅ ꯆꯠꯊꯣꯛꯈ꯭ꯔꯤꯉꯩꯗ ꯅꯪꯅ ꯊꯥ 5-6ꯁꯤꯕꯨ, ꯅꯠꯇꯦ, ꯑꯩꯈꯣꯏꯗꯤ ꯏꯆꯝ ꯆꯝꯅ ꯀꯩꯔꯣꯜ ꯂꯩꯀꯥꯏꯒꯤ ꯂꯣꯏꯅꯔꯤꯕꯣꯏ ꯅꯤꯡꯉꯤ꯫ ꯍꯥ, ꯅꯈꯣꯏ ꯍꯥꯟꯅꯁꯨ ꯈꯪꯅꯩ ꯇꯤꯟꯅꯩ ꯍꯥꯏ, ꯀꯣꯂꯦꯖꯇꯁꯨ ꯅꯈꯣꯏ ꯄꯨꯜꯂꯦ ꯍꯥꯏ꯫ ꯑꯗꯨꯅꯗꯤ ꯀꯩꯔꯣꯜ ꯂꯩꯀꯥꯏꯁꯨ ꯑꯣꯏꯕꯅꯤꯅ ꯑꯩꯈꯣꯏꯅꯗꯤ ꯂꯨꯅ ꯃꯁꯤꯗꯩꯗ, ꯍꯥ, ꯃꯔꯨꯞ ꯃꯄꯥꯡꯗꯧꯅ ꯑꯩꯈꯣꯏꯅ ꯈꯜꯂꯤ꯫ ꯑꯗꯨꯒ ꯀꯔꯤ? ꯑꯩ ꯁꯃꯤꯔ, ꯅꯌꯥꯝꯕꯅ ꯂꯧꯕ ꯅꯨꯄꯤ ꯅꯠꯇ꯭ꯔꯅꯦ ꯁꯦ? ꯍꯥ? ꯀꯩꯔꯣꯜ ꯂꯩꯀꯥꯏꯒꯤ ꯅꯌꯥꯝꯕꯅ ꯂꯧꯕ ꯅꯨꯄꯤ ꯅꯠꯇ꯭ꯔꯣ? ꯀꯔꯤꯒꯤꯅꯣꯅꯦ ꯅꯪꯅ? ꯍꯥ? ꯀꯔꯤꯒꯤꯅꯣ ꯅꯪꯅ? ꯄꯥꯕꯨꯡ, ꯑꯃꯨꯛꯇ ꯉꯥꯏꯕꯤꯈꯣ꯫ ꯑꯁ, ꯀꯔꯤꯅꯣ ꯁꯥꯔ, ꯉꯥꯏꯍꯥꯛꯇ ꯈꯔ ꯐꯨꯍꯟꯕ ꯐꯩꯗ ꯁꯥꯔ꯫ ꯀꯔꯤꯅꯣ, ꯋꯥꯈꯜ ꯇꯥꯖꯅꯕ ꯀꯔꯤꯅꯣ? ꯑꯁ, ꯃꯁꯤꯒꯤ ꯃꯤꯒꯤ ꯃꯧꯒꯨꯝꯕ ꯀꯔꯤꯒꯨꯝꯕ ꯀꯣꯏꯔꯝꯕ ꯈꯣꯠꯂꯝꯕ ꯑꯗꯨ ꯃꯔꯤ ꯂꯩꯅꯔꯝꯕꯒꯤ ꯑꯦꯛꯀꯨꯝꯕꯁꯦ ꯂꯩꯇꯕꯅꯤꯅ ꯁꯥꯔ, ꯑꯩꯈꯣꯏꯅ ꯐꯨꯐꯝ ꯂꯥꯛꯐꯝꯁꯨ ꯈꯪꯉꯣꯏ꯫ ꯍꯌꯦꯡ ꯅꯣꯡꯉꯥꯜꯂꯒ ꯑꯗꯨꯝ ꯕꯦꯜꯗ ꯀꯔꯤ ꯑꯗꯨꯝ ꯊꯥꯗꯣꯛꯈꯤꯅꯤ ꯑꯗꯨꯝ꯫ ꯀꯔꯤ ꯇꯧꯔꯨꯅꯤ ꯁꯥꯔ? ꯆꯩꯗꯨ ꯈꯔ ꯌꯥꯝꯅ ꯆꯥꯖꯍꯧꯕꯅ ꯐꯩꯗ ꯁꯥꯔ꯫ ꯀꯔꯤꯅꯣ, ꯁꯨꯄ꯭ꯔꯤꯝ ꯀꯣꯔꯠꯅꯁꯨ ꯃꯧꯅꯁꯨ ꯑꯇꯣꯞꯄ ꯅꯨꯄꯥꯒ ꯃꯔꯤ ꯂꯩꯅꯕ ꯌꯥꯏ ꯍꯥꯏꯕꯒꯤ ꯑꯦꯛ ꯀꯥꯏꯁꯨ ꯂꯩꯔꯦ ꯍꯥꯏꯕꯅꯤꯅ, ꯁꯥꯔ꯫ ꯃꯥꯒꯤ ꯃꯥꯒꯤ ꯑꯄꯥꯝꯕꯗꯣ ꯑꯗꯨꯝ ꯇꯧꯖꯒꯗꯧꯕ ꯂꯩꯔꯦ, ꯁꯥꯔ꯫ ꯑꯗꯨꯕꯨ, ꯁꯥꯔ, ꯀꯔꯤꯁꯨ ꯀꯥꯏꯕ ꯂꯩꯇꯦꯀꯣ, ꯃꯁꯥ ꯃꯁꯥ ꯌꯥꯅꯔꯒꯗꯤ꯫ ꯑꯌꯦꯠ ꯑꯄꯟ ꯂꯩꯇ꯭ꯔꯒꯕꯨꯗꯤ ꯌꯥꯏ ꯍꯥꯏꯕꯕꯨ, ꯂꯨꯍꯣꯡꯕꯗꯁꯨ ꯉꯥꯏꯔꯤꯕ ꯀꯔꯤꯅꯣ ꯑꯁꯤꯕꯨ? ꯑꯁ, ꯁꯥꯔ, ꯁꯨꯄ꯭ꯔꯤꯝ ꯀꯣꯔꯠꯅꯁꯨ ꯑꯌꯥꯕꯁꯨ ꯂꯣꯏꯅ ꯄꯤ ꯂꯩꯔꯕꯅꯤꯅ, ꯁꯥꯔ꯫ ꯀꯔꯤꯅꯣ, ꯈꯔ ꯐꯥꯔꯤꯉꯩ ꯈꯣꯠꯂꯤꯉꯩꯗ ꯐꯨꯍꯧꯕ ꯌꯩꯍꯧꯕꯅ ꯐꯒꯗꯕ ꯃꯥꯜꯂꯤ꯫ ꯄꯥꯕꯨꯡ, ꯀꯔꯤꯅꯣ, ꯈꯨꯠꯅ ꯊꯥꯒꯗꯕ ꯂꯩꯔꯗꯤ ꯈꯔ ꯊꯥꯕꯤꯔꯁꯨ ꯌꯥꯅꯤꯗ꯫ ꯒꯥꯡꯃꯩ, ꯁꯣꯔꯤ, ꯁꯥꯔ꯫ ꯄꯥꯕꯨꯡ ꯋꯥꯔꯧꯕꯤꯕ ꯌꯥꯗꯦꯀꯣ꯫ ꯃꯈꯥꯗꯤ ꯀꯔꯤꯅꯣ, ꯑꯩꯈꯣꯏ ꯑꯗꯨꯝ ꯑꯥꯗ ꯑꯗꯨꯝ ꯋꯥꯇꯤꯟ ꯄꯤꯖꯕ꯭ꯔꯥ ꯀꯔꯤꯅꯣ ꯑꯗꯨꯝ ꯇꯧꯖꯔꯒꯦ꯫ ꯄꯥꯕꯨꯡ, ꯑꯗꯣꯝꯅ ꯋꯥꯕꯤꯔꯤꯕ ꯑꯗꯣꯝꯒꯤ ꯏꯆꯥꯅꯨꯄꯥ, ꯃꯍꯥꯛ ꯀꯔꯤꯁꯨ ꯇꯦꯛꯇ ꯀꯥꯏꯗꯅ ꯂꯩ꯫ ꯀꯔꯤ ꯍꯥꯏꯕ? ꯍꯥ? ꯃꯥ ꯀꯗꯥꯏꯗ ꯂꯩꯕ? ꯊꯣꯡꯉꯝꯕ, ꯑꯝꯇ ꯆꯪꯁꯟꯕꯤꯔꯣ꯫ ꯔꯥꯍꯨꯜ, ꯁꯥꯔ, ꯊꯣꯡꯉꯝꯕꯗꯣ ꯄꯨꯁꯟꯕꯤꯔꯣ꯫ ꯐꯅꯤ, ꯁꯥꯔ꯫ ꯁꯣꯝꯗ ꯑꯝꯇ ꯂꯥꯛꯄꯤꯌꯨ꯫ ꯍꯥ? ꯀꯗꯥꯏ? ꯏꯆꯥꯅꯨꯄꯥ꯫ ꯊꯣꯡꯉꯝꯕ, ꯊꯣꯡꯉꯝꯕ꯫ ꯄꯥꯕꯨꯡ, ꯀꯔꯤꯅꯣ? ꯍꯥ? ꯀꯔꯤꯅꯣ ꯅꯪꯅ ꯇꯧꯔꯤꯁꯤꯕꯣ? ꯀꯔꯤꯅꯣ? ꯍꯥꯏꯌꯨ, ꯅꯪꯅ ꯇꯧꯔꯤꯁꯤꯕꯨ ꯀꯔꯤꯅꯣ? ꯅꯪꯅ ꯃꯁꯤ ꯄꯨꯝꯅꯃꯛꯁꯤꯕꯨ ꯑꯩꯈꯣꯏꯗ ꯅꯪꯅ ꯀꯔꯤ ꯎꯠꯅꯤꯡꯂꯤꯕꯅꯣ? ꯍꯥ? ꯀꯔꯤꯅꯣ ꯅꯪꯅ ꯎꯠꯅꯤꯡꯂꯤꯕꯁꯤꯕꯣ? ꯄꯥꯕꯨꯡ, ꯑꯩꯗꯤ ꯈ꯭ꯋꯥꯏꯗꯒꯤ ꯃꯇꯤꯛ ꯆꯥꯗꯕꯅꯤ꯫ ꯑꯩꯅ ꯅꯨꯡꯁꯤꯗꯨꯅ, ꯑꯩꯅ ꯄꯥꯝꯖꯗꯨꯅ ꯑꯩꯅ ꯏꯃꯨꯡ ꯑꯁꯤꯗ ꯄꯨꯔꯛꯈꯤꯕ ꯃꯍꯥꯛꯅꯗꯤ ꯑꯩꯕꯨ ꯅꯨꯡꯁꯤꯕꯤꯔꯝꯗ꯭ꯔꯦ, ꯄꯥꯕꯨꯡ꯫ ꯀꯔꯤ? ꯍꯥ? ꯀꯔꯤ? ꯏꯃꯧꯅ ꯅꯪꯕꯨ ꯅꯨꯡꯁꯤꯗ꯭ꯔꯕꯁꯨ, ꯅꯪꯕꯨ ꯄꯣꯛꯄ ꯅꯪꯒꯤ ꯅꯃꯥ, ꯅꯪꯒꯤ ꯅꯄꯥ ꯑꯩ ꯂꯩꯔꯤꯗꯅ꯫ ꯍꯥ? ꯅꯪꯅ ꯊꯧꯗꯣꯛ ꯄꯨꯝꯅꯃꯛ ꯑꯩꯈꯣꯏꯗ ꯍꯥꯏꯒꯗꯕ ꯅꯠꯇ꯭ꯔꯅꯦ? ꯍꯥ? ꯑꯩꯈꯣꯏ ꯁꯤꯈꯤ ꯅꯥꯈꯤꯕ ꯅꯠꯇ꯭ꯔꯤꯅ? ꯑꯩꯈꯣꯏꯗ ꯍꯥꯏꯐꯝ ꯊꯣꯛꯇꯕ꯭ꯔꯣ? ꯅꯪꯅ ꯀꯔꯤꯒꯤ ꯂꯣꯠꯂꯤꯕꯒꯦ? ꯍꯥ? ꯀꯔꯤꯒꯤ ꯅꯪꯅ ꯂꯣꯠꯂꯤꯕꯒꯦ? ꯄꯥꯕꯨꯡ, ꯃꯤꯑꯣꯏꯕꯒꯤ ꯊꯃꯣꯏꯕꯨ ꯖꯣꯏ ꯇꯧꯕ ꯉꯝꯕꯗꯤ ꯂꯟ ꯊꯨꯝ ꯅꯠꯇꯦ꯫ ꯊꯃꯣꯏ ꯑꯃꯅ ꯊꯃꯣꯏ ꯑꯃꯕꯨ ꯃꯁꯛ ꯈꯪꯕꯅꯤ꯫ ꯑꯩꯒꯤ ꯊꯃꯣꯏꯕꯨꯗꯤ ꯅꯃꯧ ꯅꯨꯄꯤꯒꯤ ꯊꯃꯣꯏꯅ ꯑꯩꯕꯨ ꯃꯁꯛ ꯈꯪꯂꯝꯗ꯭ꯔꯦ꯫ ꯏꯃꯨꯡ ꯑꯁꯤꯗ ꯑꯩꯅ ꯂꯥꯛꯄꯗ ꯑꯩꯉꯣꯟꯗꯒꯤ ꯍꯦꯟꯅ ꯃꯍꯥꯛꯅ ꯀꯅꯥꯕꯨ ꯍꯦꯟꯅ ꯅꯤꯡꯖꯕꯒꯦ ꯍꯥꯏꯕ ꯑꯩꯅ ꯃꯌꯦꯛ ꯁꯦꯡꯅ ꯈꯪꯈꯤ꯫ ꯃꯁꯤꯒꯤ ꯑꯁꯦꯡꯕꯁꯤꯡ ꯑꯁꯤ ꯈꯪꯅꯅꯕ ꯃꯍꯥꯛꯀꯤ ꯃꯐꯝꯗ ꯑꯩꯅ ꯃꯍꯥꯛꯅ ꯑꯔꯥꯟꯕ ꯇꯧꯔꯦ ꯈꯪꯂꯕ ꯐꯥꯎꯕꯗ ꯑꯩꯅ ꯃꯉꯣꯟꯗ ꯋꯥꯍꯩ ꯑꯃꯠꯇ ꯍꯥꯏꯈꯤꯗꯦ꯫ ꯑꯩꯅ ꯑꯩꯈꯣꯏꯅ ꯑꯗꯨꯝ ꯃꯥꯒꯤ ꯊꯧꯑꯣꯡꯁꯤꯡ ꯑꯗꯨ ꯇꯨꯃꯤꯟꯅ ꯈꯪꯖꯤꯟ ꯎꯁꯤꯟꯅꯗꯗꯨꯅ ꯑꯩꯅ ꯌꯦꯡꯗꯨꯅ ꯂꯩꯈꯤ꯫ ꯀꯔꯤ ꯍꯥꯏꯕ? ꯍꯥ? ꯅꯪꯅ ꯑꯩꯈꯣꯏꯗ ꯍꯥꯏꯐꯝ ꯊꯣꯛꯏꯅ꯫ ꯃꯁꯥꯒꯤ ꯑꯅꯤꯡꯕ ꯑꯄꯥꯝꯕꯗꯨꯗꯤ ꯆꯠꯆꯈꯤꯁꯅꯨ꯫ ꯇꯧꯖꯈꯤꯁꯅꯨ꯫ ꯑꯩ, ꯅꯪ ꯑꯩꯒꯤ ꯏꯆꯥꯅꯤꯅꯦ꯫ ꯏꯆꯥꯅ ꯑꯁꯦꯡꯕ ꯈꯪꯂꯛꯄ ꯃꯤꯀꯨꯞꯇ ꯀꯔꯤꯒꯤ ꯊꯃꯣꯏ ꯀꯥꯏꯔꯤꯕꯒꯦ? ꯏꯆꯥꯒꯤꯁꯨ ꯊꯃꯣꯏ ꯑꯃ ꯄꯥꯜꯂꯤ꯫ ꯏꯆꯥꯕꯨ ꯅꯨꯡꯁꯤꯕ ꯁꯣꯏꯗꯅ ꯂꯩꯒꯅꯤ꯫ ꯄꯥꯕꯨꯡ, ꯑꯩ ꯀꯅꯥꯕꯨꯁꯨ ꯊꯥꯖꯕ ꯊꯝꯗ꯭ꯔꯦ꯫ ꯑꯩꯅ ꯀꯅꯥꯕꯨꯁꯨ ꯑꯩꯒꯤ ꯊꯃꯣꯏꯗ ꯅꯨꯡꯁꯤ ꯍꯥꯏꯅ ꯑꯃꯨꯛ ꯍꯟꯅ, ꯄꯥꯕꯨꯡ, ꯑꯩ ꯑꯃꯨꯛ ꯍꯟꯅ ꯍꯥꯏꯔꯔꯣꯏ꯫ ꯀꯔꯤ ꯍꯥꯏꯕ? ꯑꯁꯦꯡꯕꯅꯤ, ꯄꯥꯕꯨꯡ꯫ ꯏꯃꯥ ꯏꯄꯥꯗꯒꯤ ꯍꯦꯟꯕ ꯅꯨꯡꯁꯤꯕ ꯃꯥꯂꯦꯝ ꯑꯁꯤꯗ ꯀꯅꯥꯁꯨ ꯂꯩꯇꯦ꯫ ꯄꯥꯕꯨꯡ, ꯉꯁꯤ ꯐꯥꯎꯕ ꯑꯩꯅ ꯀꯅꯥꯒꯨꯝꯕ ꯑꯃꯒꯤ ꯃꯐꯝꯗ ꯑꯩꯅ ꯃꯤꯂꯝꯂꯛꯇ꯭ꯔꯤ꯫ ꯄꯥꯕꯨꯡ, ꯑꯩꯅ ꯃꯥꯕꯨ ꯊꯃꯣꯏ ꯁꯦꯡꯅ ꯅꯨꯡꯁꯤꯈꯤ꯫ ꯑꯗꯨꯕꯨ ꯄꯥꯕꯨꯡ, ꯑꯩꯉꯣꯟꯗꯒꯤ ꯍꯦꯟꯅ ꯅꯨꯡꯁꯤꯕ ꯃꯍꯥꯛꯅ ꯂꯩꯔꯝꯃꯤ꯫ ꯄꯥꯕꯨꯡ, ꯃꯉꯣꯟꯗ ꯀꯔꯤꯒꯨꯝꯕ ꯑꯌꯦꯠꯄ ꯑꯄꯟꯕ ꯑꯃꯠꯇ ꯄꯤꯕꯤꯒꯅꯨ꯫ ꯃꯉꯣꯟꯗꯁꯨ ꯈꯨꯠ ꯊꯥꯕꯤꯒꯅꯨ꯫ ꯇꯧꯕꯗꯗꯤ ꯄꯥꯕꯨꯡ, ꯃꯥꯒꯤ ꯑꯅꯤꯡꯕ ꯑꯄꯥꯝꯕꯁꯦ ꯃꯍꯥꯛꯀꯤ ꯏꯃꯨꯡ ꯃꯅꯨꯡꯗ ꯍꯥꯏꯔꯒ ꯃꯥꯒꯤ ꯑꯄꯥꯝꯕ ꯂꯝꯕꯤꯗꯨꯗ ꯆꯠꯆꯈꯤꯅꯕ ꯄꯥꯕꯨꯡ, ꯄꯥꯕꯨꯡꯅꯁꯨ ꯑꯌꯥꯕ ꯄꯤꯕꯤꯌꯨ, ꯏꯃꯥꯅꯁꯨ ꯑꯌꯥꯕ ꯄꯤꯕꯤꯌꯨ꯫ ꯄꯥꯕꯨꯡ, ꯃꯍꯥꯛꯀꯤ ꯑꯅꯤꯡꯕ ꯑꯄꯥꯝꯕꯁꯦ ꯑꯩꯈꯣꯏꯅ ꯌꯦꯠꯂꯒꯨꯝꯁꯤ ꯄꯥꯕꯨꯡ꯫ ꯀꯔꯤ ꯍꯥꯏꯕ? ꯏꯆꯥꯅ ꯑꯗꯨꯝꯅ ꯂꯦꯞꯂꯕ? ꯍꯥ? ꯃꯣꯏ ꯇꯥꯃꯣ, ꯑꯩꯕꯨ ꯉꯥꯛꯄꯤꯌꯨ꯫ ꯑꯩ ꯀꯔꯤꯁꯨ ꯑꯔꯥꯟꯕ ꯆꯠꯇꯤꯌꯦ ꯃꯣꯏ ꯇꯥꯃꯣ꯫ ꯑꯩꯒꯤ ꯈꯨꯗꯣꯡꯆꯥꯗꯕ ꯈꯔ ꯂꯩꯕꯒꯤꯅꯤ꯫ ꯀꯔꯤ? ꯅꯪꯒꯤ ꯀꯔꯤ ꯈꯨꯗꯣꯡꯆꯥꯗꯕ? ꯍꯥ? ꯅꯪꯅ ꯏꯃꯨꯡ ꯑꯁꯤꯗ ꯅꯪꯅ ꯐꯠꯇꯕ ꯂꯝꯆꯠ ꯆꯠꯂꯒ ꯅꯪꯒꯤ ꯈꯨꯗꯣꯡꯆꯥꯗꯕ ꯀꯔꯤ ꯂꯩꯕ? ꯍꯥ? ꯀꯔꯤ ꯂꯩꯕ? ꯄꯥꯕꯨꯡ, ꯑꯩꯒꯤ ꯋꯥꯐꯝ ꯑꯁꯦ, ꯑꯩꯒ ꯁꯃꯤꯔꯒ ꯑꯩꯅ ꯂꯨꯍꯣꯡꯗ꯭ꯔꯤꯉꯩꯗ ꯀꯣꯂꯦꯖꯀꯤ ꯃꯇꯝꯗ ꯈꯪꯅꯔꯛꯄꯅꯤ꯫ ꯀꯔꯤ? ꯅꯪꯅ ꯍꯥꯟꯅ ꯃꯥꯒ ꯈꯪꯅꯩ ꯍꯥꯏꯕ? ꯑꯗꯨꯗꯤ ꯅꯪꯕꯨ ꯍꯥꯏꯅ ꯁꯤꯡꯅꯗꯅ ꯑꯩꯈꯣꯏꯅ ꯂꯨꯍꯣꯡꯂꯕꯁꯦ ꯑꯩꯈꯣꯏꯒꯤ ꯑꯔꯥꯟꯕ ꯑꯣꯏꯕ ꯇꯥꯔꯦꯅꯦ꯫ ꯍꯥ? ꯑꯩꯈꯣꯏꯅ ꯑꯔꯥꯟꯕ ꯑꯣꯏꯕ ꯇꯥꯔꯦꯅꯦ꯫ ꯃꯇꯝ ꯑꯗꯨꯗ ꯅꯪꯒꯤ ꯅꯨꯡꯁꯤꯅꯕ ꯂꯩ ꯍꯥꯏꯕꯗꯤ ꯀꯔꯤ ꯀꯥꯏ? ꯄꯥꯕꯨꯡ, ꯏꯃꯨꯡ ꯃꯅꯨꯡꯒꯤ ꯄ꯭ꯔꯦꯁꯔꯅ ꯌꯥꯝꯅ ꯀꯟꯅ ꯄꯤꯁꯜꯂꯛꯈꯤ꯫ ꯑꯗꯨꯕꯨ ꯑꯩꯁꯨ ꯂꯨꯍꯣꯡꯕꯗꯨꯗ ꯀꯔꯤꯁꯨ ꯌꯥꯗꯕ ꯂꯩꯇꯦ, ꯄꯥꯕꯨꯡ꯫ ꯑꯩ ꯗꯥ ꯊꯣꯡꯉꯝꯕꯕꯨ ꯌꯥꯝꯅ ꯅꯨꯡꯁꯤꯌꯦ꯫ ꯀꯔꯤ? ꯊꯣꯡꯉꯝꯕꯕꯨ ꯅꯨꯡꯁꯤꯔꯒ, ꯍꯥ? ꯅꯪꯅ ꯀꯔꯤꯒꯤ ꯃꯤꯅꯝꯂꯤꯕ? ꯍꯥ? ꯀꯔꯤꯒꯤ ꯅꯪꯅ ꯃꯥꯕꯨ ꯃꯤꯅꯝꯂꯤꯕ? ꯄꯥꯕꯨꯡ, ꯑꯩꯅ ꯍꯥꯏꯗꯣꯛꯄ ꯇꯝꯊꯣꯛꯄ ꯌꯥꯗꯕ ꯋꯥꯔꯤ ꯀꯌꯥ ꯂꯩꯔꯤꯌꯦ, ꯄꯥꯕꯨꯡ꯫ ꯀꯔꯤ? ꯅꯪꯒꯤ ꯍꯥꯏꯗꯣꯛꯄ ꯇꯝꯊꯣꯛꯄ ꯌꯥꯗꯕ ꯋꯥꯐꯝꯁꯤꯡꯗꯨ ꯅꯪꯒꯤ ꯅꯄꯨꯔꯣꯏꯕꯗ ꯇꯝꯐꯝ ꯊꯣꯛꯇꯕ꯭ꯔꯣ? ꯍꯥ? ꯅꯪꯅ ꯇꯝꯐꯝ ꯊꯣꯛꯇꯕ꯭ꯔꯣ? ꯅꯪꯅ ꯀꯔꯤꯒꯤ ꯂꯣꯠꯂꯤꯕꯒꯦ? ꯃꯈꯥ ꯍꯌꯦꯡꯒꯤ ꯇꯥꯡꯀꯛꯇ ꯑꯃꯨꯛ ꯇꯥꯕꯤꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯩꯒꯤ ꯂꯥꯏꯔ ꯂꯩꯀꯣꯜꯒꯤ ꯏꯆꯜꯕꯣ, ꯅꯨꯡꯁꯤꯗ ꯀꯣꯅꯨꯡꯁꯤ ꯊꯣꯏꯔꯕꯤ ꯅꯪꯁꯦ꯫ ꯑꯩꯒꯤ ꯂꯥꯏꯔ ꯂꯩꯀꯣꯜꯒꯤ ꯏꯆꯜꯕꯣ, ꯅꯨꯡꯁꯤꯗ ꯀꯣꯅꯨꯡꯁꯤ ꯊꯣꯏꯔꯕꯤ ꯅꯪꯁꯦ, ꯅꯨꯡꯁꯤꯖꯩꯗꯀꯣ ꯅꯪꯁꯦ ꯄꯨꯝꯅꯃꯛꯇꯒꯤ, ꯑꯣ ꯅꯨꯡꯁꯤꯖꯩꯗꯀꯣ ꯅꯪꯁꯦ ꯄꯨꯝꯅꯃꯛꯇꯒꯤ꯫ ꯊꯋꯥꯏꯅꯤꯅꯦ ꯂꯥꯏꯔ ꯂꯩꯀꯣꯜꯒꯤ ꯏꯆꯜꯂꯣ꯫ ꯅꯨꯡꯁꯤꯗꯀꯣ ꯅꯨꯡꯁꯤ ꯊꯣꯏꯔꯕꯤ ꯅꯪꯁꯦ꯫ ꯄꯟꯊꯧ ꯂꯩꯇ꯭ꯔꯕꯁꯨ, ꯄꯂꯦꯝ ꯂꯩꯇ꯭ꯔꯕꯁꯨ, ꯑꯋꯥꯠꯄ ꯂꯩꯍꯜꯂꯣꯏ꯫ ꯅꯪꯒꯤ ꯅꯕꯨꯡ ꯂꯩꯔꯤ ꯇꯥꯏꯕꯪ ꯑꯁꯤꯗ꯫ ꯄꯟꯊꯧ ꯂꯩꯇ꯭ꯔꯕꯁꯨ, ꯄꯂꯦꯝ ꯂꯩꯇ꯭ꯔꯕꯁꯨ, ꯑꯋꯥꯠꯄ ꯂꯩꯍꯜꯂꯣꯏ꯫ ꯅꯪꯒꯤ ꯅꯕꯨꯡ ꯂꯩꯔꯤ ꯇꯥꯏꯕꯪ ꯑꯁꯤꯗ꯫ ꯅꯣꯡꯖꯨ ꯅꯨꯡꯁꯥ ꯑꯋꯥ ꯅꯪ, ꯅꯣꯡꯖꯨ ꯅꯨꯡꯁꯥ ꯑꯋꯥ ꯅꯪ꯫ ꯀꯔꯤꯒꯤ ꯁꯤꯟꯊꯥꯔꯤ ꯃꯤꯠꯂꯨꯗ ꯄꯤꯔꯥꯡ? ꯀꯔꯤꯒꯤ ꯁꯤꯟꯊꯥꯔꯤ ꯃꯤꯠꯂꯨꯗ ꯄꯤꯔꯥꯡ? ꯀꯞꯂꯒꯅꯨ ꯑꯃꯨꯛ ꯍꯟꯅ, ꯀꯞꯂꯒꯅꯨ ꯑꯃꯨꯛ ꯍꯟꯅ꯫ ꯑꯩꯒꯤ ꯂꯥꯏꯔ ꯂꯩꯀꯣꯜꯒꯤ ꯏꯆꯜꯂꯣ, ꯅꯨꯡꯁꯤꯗꯀꯣ ꯅꯨꯡꯁꯤ ꯊꯣꯏꯔꯕꯤ ꯅꯪꯁꯦ꯫ ꯑꯩꯒꯤ ꯂꯥꯏꯔ ꯂꯩꯀꯣꯜꯒꯤ ꯏꯆꯜꯂꯣ, ꯅꯨꯡꯁꯤꯗꯀꯣ ꯅꯨꯡꯁꯤ ꯊꯣꯏꯔꯕꯤ ꯅꯪꯁꯦ꯫ ꯅꯨꯡꯁꯤꯖꯩꯗꯀꯣ ꯅꯪꯁꯦ ꯄꯨꯝꯅꯃꯛꯇꯒꯤ, ꯑꯣ ꯅꯨꯡꯁꯤꯖꯩꯗꯀꯣ ꯅꯪꯁꯦ ꯄꯨꯝꯅꯃꯛꯇꯒꯤ꯫ ꯊꯋꯥꯏꯅꯤꯅꯦ ꯅꯪꯁꯦ ꯑꯩꯒꯤ ꯊꯋꯥꯏꯅꯤ ꯊꯋꯥꯏ꯫ ꯑꯩꯒꯤ ꯂꯥꯏꯔ ꯂꯩꯀꯣꯜꯒꯤ ꯏꯆꯜꯂꯣ, ꯅꯨꯡꯁꯤꯗꯀꯣ ꯅꯨꯡꯁꯤ ꯊꯣꯏꯔꯕꯤ ꯅꯪꯁꯦ꯫ ꯅꯤꯉꯣꯜꯁꯤꯡꯒꯤ ꯆꯥꯛꯀꯧꯊꯥ ꯂꯥꯛꯂꯦ, ꯂꯥꯛꯂꯦ, ꯍꯤꯌꯥꯡꯒꯩꯒꯤ ꯅꯤꯉꯣꯜ ꯆꯥꯛꯀꯧꯊꯥ꯫ ꯅꯤꯉꯣꯜꯁꯤꯡꯒꯤ ꯆꯥꯛꯀꯧꯊꯥ ꯂꯥꯛꯂꯦ, ꯂꯥꯛꯂꯦ, ꯍꯤꯌꯥꯡꯒꯩꯒꯤ ꯅꯤꯉꯣꯜ ꯆꯥꯛꯀꯧꯊꯥ꯫ ꯍꯔꯥꯎꯃꯤꯅꯣ ꯅꯣꯛꯇꯨꯅ ꯃꯄꯥꯝ ꯃꯥꯏꯀꯩ ꯄꯥꯡꯅ ꯊꯥ꯫ ꯅꯤꯉꯣꯜꯁꯤꯡꯒꯤ ꯆꯥꯛꯀꯧꯊꯥ, ꯅꯤꯉꯣꯜꯁꯤꯡꯒꯤ ꯆꯥꯛꯀꯧꯊꯥ꯫ ꯂꯩꯖꯕ ꯈꯔꯗꯪ ꯁꯦꯠꯂ ꯆꯥꯔꯒ ꯌꯧꯖꯅꯤꯡ ꯅꯤꯉꯣꯜꯁꯤꯡꯅ ꯃꯄꯥꯝ ꯂꯝꯗꯝ, ꯅꯤꯉꯣꯜꯁꯤꯡꯅ꯫ ꯂꯩꯖꯕ ꯈꯔꯗ ꯁꯦꯠꯂ ꯆꯥꯔꯒ ꯌꯧꯖꯅꯤꯡꯅ ꯃꯄꯥꯝ ꯂꯝꯗꯝ, ꯅꯤꯉꯣꯜꯁꯤꯡꯅ꯫ ꯊꯦꯡꯅꯔꯅꯤ ꯃꯕꯨꯡ ꯃꯧꯄ꯭ꯋꯥ ꯃꯁꯨꯡ ꯃꯃꯥꯟꯅꯕꯤꯁꯤꯡ, ꯊꯦꯡꯅꯔꯅꯤ ꯃꯕꯨꯡ ꯃꯧꯄ꯭ꯋꯥ ꯃꯁꯨꯡ ꯃꯃꯥꯟꯅꯕꯤꯁꯤꯡ, ꯄꯨꯛꯃꯦꯟ ꯄꯥꯎꯃꯦꯟꯅꯔꯒ ꯍꯧꯈꯤꯕ ꯋꯥꯔꯤ ꯀꯌꯥ ꯅꯤꯡꯁꯤꯡꯗꯨꯅ ꯇꯦꯡꯊꯔꯅꯤ ꯆꯠꯈ꯭ꯔꯕ ꯊꯋꯥꯏꯒꯤ ꯃꯤꯠꯂꯨ ꯄꯤꯔꯥꯡꯅ꯫ ꯅꯤꯉꯣꯜꯁꯤꯡꯒꯤ ꯆꯥꯛꯀꯧꯊꯥ ꯂꯥꯛꯂꯦ, ꯂꯥꯛꯂꯦ, ꯍꯤꯌꯥꯡꯒꯩꯒꯤ ꯅꯤꯉꯣꯜ ꯆꯥꯛꯀꯧꯊꯥ꯫ ꯀꯅꯥ ꯂꯩꯖꯗ꯭ꯔꯕ ꯅꯤꯉꯣꯜꯁꯤꯡꯒꯤꯗꯤ ꯃꯤꯠꯂꯨ ꯄꯤꯔꯥꯡ ꯁꯤꯟꯊꯕ ꯅꯨꯃꯤꯠꯅꯤ꯫ ꯀꯅꯥ ꯂꯩꯖꯗ꯭ꯔꯕ ꯅꯤꯉꯣꯜꯁꯤꯡꯒꯤꯗꯤ ꯃꯤꯠꯂꯨ ꯄꯤꯔꯥꯡ ꯁꯤꯟꯊꯕ ꯅꯨꯃꯤꯠꯅꯤ꯫ ꯆꯦꯞꯊ ꯆꯦꯞꯊ ꯌꯦꯡꯖꯔꯤ ꯃꯄꯥ ꯃꯥꯏꯀꯩ ꯌꯦꯡꯗꯨꯅ, ꯂꯥꯛꯈꯤꯗꯔ ꯍꯥꯏꯗꯨꯅ ꯌꯦꯡꯖꯔꯤ ꯃꯄꯥ ꯃꯥꯏꯀꯩ ꯌꯦꯡꯗꯨꯅ ꯃꯤꯠꯂꯨ ꯄꯤꯔꯥꯡ ꯀꯪꯗꯅ꯫ ꯅꯤꯉꯣꯜꯁꯤꯡꯒꯤ ꯆꯥꯛꯀꯧꯊꯥ ꯂꯥꯛꯂꯦ, ꯂꯥꯛꯂꯦ, ꯍꯤꯌꯥꯡꯒꯩꯒꯤ ꯅꯤꯉꯣꯜ ꯆꯥꯛꯀꯧꯊꯥ꯫ ꯍꯔꯥꯎꯃꯤꯅ ꯅꯣꯛꯇꯨꯅ ꯃꯄꯥ ꯃꯥꯏꯀꯩ ꯄꯥꯡꯅ ꯊꯥ꯫ ꯅꯤꯉꯣꯜꯁꯤꯡꯒꯤ ꯆꯥꯛꯀꯧ ꯊꯥ, ꯅꯤꯉꯣꯜꯁꯤꯡꯒꯤ ꯆꯥꯛꯀꯧ ꯊꯥ, ꯅꯤꯉꯣꯜꯁꯤꯡꯒꯤ ꯆꯥꯛꯀꯧ ꯊꯥ ꯂꯥꯛꯂꯦ, ꯂꯥꯛꯂꯦ, ꯍꯤꯌꯥꯡꯒꯩꯒꯤ ꯅꯤꯉꯣꯜ ꯆꯥꯛꯀꯧ ꯊꯥ, ꯍꯤꯌꯥꯡꯒꯩꯒꯤ ꯅꯤꯉꯣꯜ ꯆꯥꯛꯀꯧ ꯊꯥ꯫ ꯆꯤꯡꯒꯤ ꯂꯩꯔꯥꯡ ꯂꯩꯅꯨꯡꯁꯤ, ꯃꯥꯂꯪꯒꯤ ꯁꯥꯍꯨꯝ ꯀꯜꯂꯛꯂꯦ꯫ ꯆꯤꯡꯒꯤ ꯂꯩꯔꯥꯡ ꯂꯩꯅꯨꯡꯁꯤ, ꯃꯥꯂꯪꯒꯤ ꯁꯥꯍꯨꯝ ꯀꯜꯂꯛꯂꯦ꯫ ꯂꯣꯠꯂꯔꯣꯏ ꯊꯃꯣꯏꯗ ꯂꯣꯟꯅ ꯆꯤꯛꯅ ꯇꯨꯝꯃꯤ꯫ ꯂꯣꯠꯂꯔꯣꯏ ꯊꯃꯣꯏꯗ ꯂꯣꯟꯅ ꯆꯤꯛꯅ ꯇꯨꯝꯃꯤ꯫ ꯆꯤꯡꯒꯤ ꯂꯩꯔꯥꯡ ꯂꯩꯅꯨꯡꯁꯤ꯫ ꯊꯤꯛꯂꯒꯦ꯫ ꯆꯤꯡꯅ ꯄꯔꯩ ꯄꯨꯝꯕ ꯊꯥꯗꯣꯛꯂꯣ, ꯁꯦꯡꯂ ꯂꯥꯏꯖ ꯈꯤꯛꯂꯒꯦ꯫ ꯆꯤꯡꯅ ꯄꯔꯩ ꯄꯨꯝꯕ ꯊꯥꯗꯣꯛꯂꯣ, ꯆꯤꯡꯒꯤ ꯂꯩꯔꯥꯡ ꯂꯩꯅꯨꯡꯁꯤ ꯇꯝꯗ ꯂꯩꯁꯥ ꯇꯝꯂꯔꯣ꯫ ꯆꯤꯡꯒꯤ ꯂꯩꯔꯥꯡ ꯂꯩꯅꯨꯡꯁꯤ ꯇꯝꯗ ꯂꯩꯁꯥ ꯇꯝꯂꯔꯣ꯫ ꯆꯥꯟꯇ ꯀꯥꯐꯨꯡ ꯃꯁꯤꯅ ꯈꯥꯃꯅ ꯍꯤꯡꯅꯂꯤ ꯀꯟꯀꯔꯤ꯫ ꯔꯨꯏꯒ ꯅꯧꯅ ꯊꯥꯗ ꯎꯛꯂꯨꯡꯅꯤ꯫ ꯆꯤꯡꯔꯤ ꯃꯁꯤꯡ ꯑꯁꯥ꯫ ꯆꯥꯟꯇ ꯀꯥꯐꯨꯡ ꯃꯁꯤꯅ꯫ ꯍꯟꯅ ꯍꯟꯅ ꯊꯥꯒꯠꯆꯔꯤ꯫ ꯉꯁꯤꯒꯤ ꯂꯥꯟꯊꯣꯛꯆꯔꯤꯕ ꯏꯟꯁꯄꯦꯛꯇꯔ ꯇꯌꯥꯏꯒꯤ ꯍꯟꯖꯤꯟꯕ ꯏꯄꯤꯁꯣꯗ 1096 ꯇꯥꯡꯀꯛ ꯑꯁꯤꯕꯨ ꯇꯥꯕꯤꯔꯤꯕ, ꯃꯤꯠꯌꯦꯡ ꯇꯥꯕꯤꯔꯤꯕ ꯈꯨꯗꯤꯡꯃꯛꯄꯨ ꯍꯟꯅ ꯍꯟꯅ ꯊꯥꯒꯠꯆꯔꯤ꯫ ꯉꯁꯤꯒꯤ ꯂꯥꯟꯊꯣꯛꯆꯈꯤꯕ ꯇꯥꯡꯀꯛꯇ ꯑꯔꯣꯟꯕ ꯂꯝꯕꯤ ꯇꯥꯡꯀꯛ ꯑꯁꯤꯒꯤ ꯑꯅꯤꯁꯨꯕ ꯁꯔꯨꯛꯅꯤ ꯃꯌꯥꯝꯅ ꯇꯥꯕꯤꯈꯤꯕ꯫ ꯉꯁꯤꯒꯤ ꯇꯥꯡꯀꯛ ꯑꯁꯤꯗ ꯄꯤꯕꯤꯔꯛꯄ ꯐꯤꯗꯕꯦꯛ ꯑꯃꯗꯤ ꯀꯃꯦꯟꯠꯁꯤꯡ ꯇꯦꯟꯇꯛꯅ ꯄꯥꯖꯒꯦ꯫ ꯁꯔ ꯖꯤꯕꯟ ꯂꯥꯏꯁ꯭ꯔꯝ ꯊꯥꯒꯠꯆꯔꯤ꯫ ꯃꯦꯗꯥꯝ ꯈꯨꯔꯥꯏꯖꯝ ꯃꯦꯃꯤ ꯗꯦꯕꯤ ꯊꯥꯒꯠꯆꯔꯤ, ꯄꯥꯕꯨꯡ ꯖꯌꯟꯇ ꯀꯨꯃꯥꯔ, ꯏꯃꯥ ꯍꯦꯃꯥ ꯅꯥꯎꯔꯦꯝꯅꯁꯨ ꯍꯥꯟꯅ ꯇꯔꯥꯝꯅ ꯑꯣꯛꯆꯔꯤ꯫ ꯈꯨꯗꯤꯡꯃꯛꯄꯨ ꯍꯟꯅ ꯍꯟꯅ ꯊꯥꯒꯠꯆꯔꯤ꯫ ꯃꯦꯗꯥꯝ ꯔꯣꯃꯤꯇꯥ ꯁꯅꯥꯁꯝ, ꯏꯃꯥ ꯀꯨꯟꯖꯦꯁꯣꯔꯤ ꯗꯦꯕꯤ ꯊꯥꯒꯠꯆꯔꯤ, ꯊꯧꯔꯝ ꯁꯔꯨꯛ ꯌꯥꯕꯤꯔꯛꯄ꯫ ꯄꯥꯕꯨꯡ ꯖꯌꯟꯇ ꯀꯨꯃꯥꯔ ꯊꯥꯒꯠꯆꯔꯤ꯫ ꯊꯤꯌꯥꯝ ꯕꯦꯗꯅꯥ ꯊꯧꯔꯝ ꯁꯔꯨꯛ ꯌꯥꯕꯤꯔꯛꯄ ꯍꯟꯅ ꯍꯟꯅ ꯊꯥꯒꯠꯆꯔꯤ꯫ ꯋꯥꯔꯤ ꯅꯨꯡꯉꯥꯏ, ꯏꯁꯩꯁꯨ ꯐꯖꯩ ꯁꯥꯔ ꯍꯥꯏꯅ ꯇꯥꯛꯄꯤꯔꯦ꯫ ꯃꯦꯗꯥꯝ ꯃꯟꯗꯥ ꯑꯦꯂꯥꯡꯕꯝ ꯊꯥꯒꯠꯆꯔꯤ, ꯏꯃꯥ ꯀꯨꯟꯖꯦꯁꯣꯔꯤ ꯊꯥꯒꯠꯆꯔꯤ, ꯄꯥꯕꯨꯡ ꯖꯌꯟꯇ ꯀꯨꯃꯥꯔ, ꯃꯦꯗꯥꯝ ꯈꯨꯔꯥꯏꯖꯝ ꯃꯦꯃꯤ ꯗꯦꯕꯤ ꯊꯥꯒꯠꯆꯔꯤ, ꯀꯃꯂꯥ ꯃꯣꯏꯔꯥꯡꯊꯦꯝ, ꯀꯃꯂꯥ ꯃꯌꯦꯡꯕꯝ ꯍꯟꯅ ꯍꯟꯅ ꯊꯥꯒꯠꯆꯔꯤ, ꯊꯧꯔꯝ ꯁꯔꯨꯛ ꯌꯥꯕꯤꯔꯛꯄ꯫ ꯃꯦꯗꯥꯝ ꯕꯨꯙꯤꯄꯇꯤ ꯍꯤꯗꯥꯝ ꯊꯥꯒꯠꯆꯔꯤ, ꯋꯥꯔꯤ ꯃꯈꯥ ꯈꯧꯔꯥꯡꯅ ꯉꯥꯏꯖꯔꯤ ꯍꯥꯏꯅ ꯇꯥꯛꯄꯤꯔꯛꯏ꯫ ꯃꯦꯗꯥꯝ ꯔꯣꯕꯤꯇꯥ ꯂꯥꯡꯄꯣꯛ ꯊꯥꯒꯠꯆꯔꯤ, ꯊꯧꯔꯝ ꯁꯔꯨꯛ ꯌꯥꯕꯤꯔꯛꯄ꯫ ꯕꯝꯆꯥ ꯁꯤꯡꯍ ꯊꯥꯒꯠꯆꯔꯤ, ꯊꯧꯔꯝ ꯑꯁꯤꯗ ꯁꯔꯨꯛ ꯌꯥꯕꯤꯔꯛꯄ꯫ ꯁꯔꯨꯕꯝ ꯇꯦꯖꯃꯂꯥ ꯊꯥꯒꯠꯆꯔꯤ, ꯁꯔ ꯔꯅꯕꯤꯔ ꯋꯥꯡꯈꯦꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯔꯣꯕꯤꯇꯥ ꯂꯥꯡꯄꯣꯛ ꯏꯁꯩ ꯃꯇꯦꯛ ꯑꯃ ꯏꯕꯤꯔꯦ, ꯂꯣꯏꯕꯤ ꯆꯤꯡꯁꯥꯡ ꯅꯥꯄꯣꯝꯗ ꯐꯧꯅꯥ ꯖꯒꯣꯏ ꯁꯥꯔꯤꯕ꯫ ꯏꯁꯩ ꯃꯇꯦꯛ, ꯌꯥꯝ ꯐꯖꯕ ꯏꯁꯩ ꯃꯇꯦꯛꯅꯤ꯫ ꯏꯃꯥ ꯏꯕꯦꯝꯍꯜ ꯅꯤꯡꯊꯧꯈꯣꯡ ꯊꯥꯒꯠꯆꯔꯤ, ꯊꯧꯔꯝ ꯑꯁꯤꯗ ꯁꯔꯨꯛ ꯌꯥꯕꯤꯔꯛꯄ꯫ ꯑꯔꯣꯟꯕ ꯋꯥꯔꯤ ꯁꯨꯃꯥꯡ ꯂꯤꯂꯥꯒꯤ ꯁꯔ ꯖꯦꯝꯁꯀꯤ ꯁꯨꯁꯤꯜ, ꯁꯔ ꯖꯦꯝꯁ ꯁꯨꯁꯤꯜ ꯑꯅꯤ ꯄꯨꯟꯅ ꯁꯛꯂꯤꯕ ꯏꯁꯩ ꯌꯥꯝ ꯐꯖꯈ꯭ꯔꯦ ꯍꯥꯏꯅ ꯇꯥꯛꯄꯤꯔꯛꯏ꯫ ꯍꯟꯅ ꯍꯟꯅ ꯊꯥꯒꯠꯆꯔꯤ꯫ ꯄꯥꯕꯨꯡ ꯖꯌꯟꯇ ꯀꯨꯃꯥꯔ, ꯃꯦꯗꯥꯝ ꯈꯨꯔꯥꯏꯖꯝ ꯃꯦꯃꯤ ꯗꯦꯕꯤ ꯊꯥꯒꯠꯆꯔꯤ꯫ ꯁꯔꯨꯕꯝ ꯇꯦꯖꯃꯂꯥ, ꯈꯨꯗꯤꯡꯃꯛꯄꯨ ꯍꯟꯅ ꯍꯟꯅ ꯊꯥꯒꯠꯆꯔꯤ, ꯇꯔꯥꯝꯅ ꯑꯣꯛꯆꯔꯤ꯫ ꯏꯌꯥꯝꯕ ꯍꯦꯟꯗꯤ ꯍꯦꯟꯗꯤ ꯂꯥꯏꯁ꯭ꯔꯝ ꯊꯥꯒꯠꯆꯔꯤ꯫ ꯁꯔ ꯖꯤꯕꯟ ꯂꯥꯏꯁ꯭ꯔꯝ ꯁꯔꯕꯨꯁꯨ ꯊꯥꯒꯠꯆꯔꯤ꯫ ꯁꯟꯖꯦꯟꯕꯝ ꯑꯅꯟꯗꯤ ꯗꯦꯕꯤ ꯊꯥꯒꯠꯆꯔꯤ, ꯊꯧꯔꯝ ꯁꯔꯨꯛ ꯌꯥꯕꯤꯔꯛꯄ꯫ ꯉꯁꯤꯒꯤ ꯇꯌꯥꯏ ꯏꯄꯤꯁꯣꯗ 1016 ꯌꯥꯝꯅ ꯅꯨꯡꯉꯥꯏ ꯍꯥꯏꯅ ꯇꯥꯛꯄꯤꯔꯛꯄ ꯊꯥꯒꯠꯆꯔꯤ꯫ ꯃꯦꯗꯥꯝ ꯃꯅꯤꯇꯣꯝꯕꯤ ꯑꯁꯦꯝ, ꯃꯦꯗꯥꯝ ꯔꯣꯃꯤꯇꯥ ꯁꯅꯥꯁꯝ ꯊꯥꯒꯠꯆꯔꯤ꯫ ꯂꯣꯏꯅꯅ ꯐꯦꯁꯕꯨꯛꯇ ꯄꯤꯕꯤꯔꯛꯄ ꯐꯤꯗꯕꯦꯛ ꯑꯃꯗꯤ ꯀꯃꯦꯟꯠꯁꯤꯡ ꯇꯦꯟꯇꯛꯅ ꯄꯥꯖꯔꯤ꯫ ꯃꯦꯗꯥꯝ ꯕꯤꯅꯥ ꯁꯈꯤ ꯗꯦꯕꯤ ꯑꯊꯣꯛꯄꯝ ꯊꯥꯒꯠꯆꯔꯤ꯫ ꯊꯧꯔꯝ ꯁꯔꯨꯛ ꯌꯥꯕꯤꯔꯛꯄ ꯑꯔꯤꯕꯝ ꯔꯥꯙꯥ ꯄ꯭ꯌꯥꯔꯤ ꯊꯥꯒꯠꯆꯔꯤ꯫ ꯁꯔꯒꯤ ꯏꯁꯩ ꯂꯣꯏꯅꯃꯛ ꯅꯨꯡꯁꯤꯌꯦ, ꯄꯥꯝꯖꯩ, ꯉꯥꯎꯔꯦ ꯄꯨꯝꯅꯃꯛ ꯇꯥꯕꯗ꯫ ꯍꯥꯏꯅ ꯇꯥꯛꯄꯤꯔꯛꯏ ꯃꯦꯗꯥꯝ ꯑꯔꯤꯕꯝ ꯔꯥꯙꯥꯄ꯭ꯌꯥꯔꯤ, ꯊꯥꯒꯠꯆꯔꯤ꯫ ꯃꯦꯗꯥꯝ ꯊꯧꯅꯥꯎꯖꯝ ꯄꯥꯛꯄꯤ, ꯊꯥꯒꯠꯆꯔꯤ꯫ ꯏꯁꯩ ꯐꯖꯩ ꯍꯥꯏꯅ ꯇꯥꯛꯄꯤꯔꯛꯄ ꯈꯨꯗꯤꯡꯃꯛꯄꯨ ꯊꯥꯒꯠꯆꯔꯤ꯫ ꯃꯈꯥ ꯆꯠꯊꯖꯔꯛꯄ ꯊꯧꯔꯝꯗ ꯃꯌꯥꯝꯒꯤꯗꯃꯛ 90.0 ꯋꯥꯍꯣꯡ ꯔꯦꯗꯤꯑꯣꯅ ꯄꯨꯗꯨꯅ ꯂꯥꯛꯆꯔꯤ ꯏꯁꯩ ꯁꯛꯅꯁꯤ꯫ 7005707808 ꯅꯝꯕꯔꯁꯤꯗ ꯀꯣꯜ ꯇꯧꯕꯤꯗꯨꯅ ꯊꯧꯔꯝ ꯁꯔꯨꯛ ꯌꯥꯕꯤꯅꯕ ꯃꯌꯥꯝꯗ ꯅꯣꯜꯂꯨꯛꯆꯔꯤ꯫ ꯉꯥꯏꯍꯥꯛꯇꯪꯒꯤ ꯑꯣꯏꯅ ꯑꯇꯦꯟꯕ ꯕ꯭ꯔꯦꯛ ꯑꯃꯇꯪ ꯂꯧꯖꯔꯤ꯫ ꯃꯌꯥꯝ ꯄꯨꯟꯅ ꯁꯔꯨꯛ ꯌꯥꯃꯤꯟꯅꯁꯤ꯫ ꯉꯁꯤꯒꯤ ꯂꯥꯟꯊꯣꯛꯆꯒꯗꯧꯔꯤꯕ ꯏꯁꯩ ꯁꯛꯅꯁꯤ꯫ ꯉꯁꯤꯒꯤ ꯏꯁꯩ ꯁꯛꯅꯁꯤꯒꯤ ꯗꯣꯅꯔꯁ ꯑꯅꯤ ꯊꯣꯛꯄꯤꯔꯛꯏ, ꯄꯥꯕꯨꯡ ꯖꯌꯟꯇ ꯀꯨꯃꯥꯔ ꯑꯃꯗꯤ ꯃꯦꯗꯥꯝ ꯁꯨꯄ꯭ꯔꯤꯌꯥ ꯈꯥꯉꯦꯝꯕꯝ꯫ ꯑꯅꯤꯁꯤꯅ ꯗꯣꯅꯔꯁ ꯑꯣꯏꯕꯤꯗꯨꯅ ꯉꯁꯤꯒꯤ ꯏꯁꯩ ꯁꯛꯅꯁꯤ ꯃꯄꯨꯡ ꯐꯥꯍꯟꯕꯤꯒꯗꯧꯔꯤ꯫ ꯃꯌꯥꯝ ꯄꯨꯟꯅ ꯁꯔꯨꯛ ꯌꯥꯃꯤꯟꯅꯁꯤ꯫ ꯉꯥꯏꯍꯥꯛꯇꯪꯒꯤꯗꯤ ꯑꯇꯦꯟꯕ ꯕ꯭ꯔꯦꯛ ꯑꯃꯇꯪ ꯂꯧꯖꯔꯤ꯫ ꯑꯃꯨꯛꯀ ꯍꯟꯅ ꯄꯨꯝꯅꯃꯛꯄꯨ ꯈꯨꯔꯨꯝꯖꯔꯤ꯫ PM Kisan ꯚꯦꯔꯤꯐꯤꯀꯦꯁꯟꯒꯤꯗꯃꯛ ꯈꯪꯍꯟꯖꯕ꯫ PM Kisan verification enrol ꯇꯧꯅꯅꯕꯒꯤꯗꯃꯛ 2019ꯗ ꯏꯟꯁꯇꯣꯜꯃꯦꯟꯠ ꯊꯥ ꯈꯔ ꯐꯪꯂꯝꯂꯕ ꯃꯇꯨꯡꯗ ꯂꯦꯞꯈ꯭ꯔꯕ ꯁ꯭ꯀꯤꯝ